ꯂꯥꯛꯎꯀꯣ꯫ ꯑꯩ ꯄꯥꯔꯛꯁꯤꯗ ꯑꯗꯨꯝ ꯂꯦꯡꯗꯅ ꯂꯩꯒꯅꯤ꯫ ꯌꯧꯔꯛꯑꯝꯗꯥꯏꯗ ꯐꯣꯟ ꯇꯧꯔꯛꯄ ꯀꯥꯎꯅꯨ꯫ ꯁꯤꯡꯒꯥꯔꯩ, ꯁꯤꯡꯒꯥꯔꯩ, ꯍꯜꯂꯣ, ꯁꯤꯡꯒꯥꯔꯩ꯫ ꯇꯥꯏꯕꯪ ꯃꯄꯨꯅ ꯏꯕꯥꯅꯤ ꯑꯃꯨꯛ ꯍꯟꯅ ꯄꯨꯟꯁꯤ ꯂꯩꯄꯨꯟ ꯁꯦꯝꯅꯅꯕ ꯁꯤꯟꯕꯤꯔꯝꯂꯕꯅꯤ꯫ ꯃꯗꯣ ꯑꯆꯨꯝꯕ ꯂꯝꯕꯤ ꯅꯠꯇꯦ꯫ ꯅꯪꯒꯤ ꯃꯤꯡꯆꯠ ꯊꯤꯅꯕꯅꯦ꯫ ꯑꯩꯗꯤ ꯂꯩꯃꯟ ꯆꯜꯂꯕꯤ, ꯈꯣꯡꯒꯨꯜꯂꯛꯇ ꯇꯥꯔꯕꯤ ꯂꯩꯔꯥꯡꯅꯤ꯫ ꯑꯗꯨꯒ ꯅꯪꯅ ꯑꯇꯤꯌꯥꯗ ꯊꯣꯛꯄ, ꯈꯨꯠꯅ ꯁꯣꯛꯄ ꯉꯝꯗ꯭ꯔꯕ ꯁꯦꯡꯂꯕ ꯊꯋꯥꯟꯃꯤꯆꯥꯛ꯫ ꯃꯗꯣ ꯁꯥꯍꯤꯇ꯭ꯌꯒꯤ ꯋꯥꯅꯤ, ꯑꯁꯦꯡꯕ ꯄꯨꯟꯁꯤꯗꯗꯤ ꯆꯥꯟꯅꯗꯦ꯫ ꯑꯩ ꯈꯪꯏ꯫ ꯏꯁꯤꯡꯗ ꯏꯔꯥꯛꯅꯔꯕ ꯃꯤꯅ ꯂꯩꯔꯥꯏꯗ ꯏꯀꯥ ꯑꯃꯠꯇ ꯑꯣꯏꯔꯕꯁꯨ ꯄꯥꯏꯅꯕ ꯍꯣꯠꯅꯩ꯫ ꯑꯗꯨꯕꯨ ꯅꯪꯗꯤ ꯏꯀꯥꯗꯨ ꯅꯠꯇꯦ, ꯃꯅꯥ ꯄꯨꯡꯂꯕ, ꯎꯍꯩ ꯄꯥꯟꯃꯟꯗꯨꯅ ꯃꯔꯨ ꯂꯨꯛꯊꯔꯕ ꯆꯥꯎꯔꯕ ꯎꯄꯥꯜꯅꯦ꯫ ꯆꯨꯝꯃꯤ, ꯑꯩ ꯅꯪꯕꯨ ꯅꯨꯡꯁꯤ, ꯄꯥꯝꯃꯤ, ꯀꯜꯂꯛꯏ꯫ ꯅꯨꯡꯁꯤꯕꯗ ꯆꯪꯕ ꯄꯣꯠꯂꯝ ꯈꯨꯗꯤꯡꯃꯛ ꯅꯉꯣꯟꯗ ꯂꯩ꯫ ꯑꯗꯨꯕꯨ ꯑꯗꯨꯛ ꯅꯨꯡꯁꯤꯈ꯭ꯔꯕ ꯅꯪꯕꯨ ꯂꯨꯈꯥꯛ ꯀꯣꯝꯗ ꯆꯤꯡꯊꯒꯗꯕꯤ ꯅꯨꯄꯤ ꯑꯗꯣ ꯑꯩꯗꯤ ꯅꯠꯆꯗꯦ꯫ ꯁꯤꯡꯒꯥꯔꯩ, ꯅꯨꯡꯁꯤꯕꯅ ꯌꯦꯡꯕꯗ ꯁꯦꯡꯗꯕ ꯑꯃꯠꯇ ꯂꯩꯇꯦ꯫ ꯀꯩꯊꯦꯜꯗ ꯌꯣꯟꯕ ꯂꯩ ꯈꯨꯗꯤꯡꯃꯛ ꯑꯁꯦꯡꯕ ꯅꯠꯇꯦ꯫ ꯊꯃꯣꯏ ꯁꯦꯡꯅ ꯏꯁꯤꯡ ꯈꯔ ꯈꯤꯛꯇꯣꯛꯂꯒ ꯂꯥꯏꯗ ꯀꯠꯄꯗ ꯆꯟꯅꯗꯕ ꯂꯩꯇꯦ꯫ ꯑꯣꯏꯊꯣꯛꯄ ꯌꯥꯔꯔꯣꯏꯗꯕ ꯅꯪ ꯑꯩꯒꯤ ꯋꯥꯔꯤꯒꯤ ꯄꯔꯤꯡ ꯑꯁꯦ ꯇꯥꯡꯀꯛꯁꯤꯗ ꯆꯩꯈꯩ ꯆꯤꯡꯂꯒꯦ ꯈꯜꯂꯦ꯫ ꯑꯗꯨꯕꯨ ꯅꯪꯅ ꯄꯥꯝꯖꯈꯤꯕ MPSC ꯄꯔꯤꯈ꯭ꯌꯥꯗꯨꯗꯤ ꯑꯩ ꯁꯣꯏꯗꯅ ꯊꯥꯒꯅꯤꯌꯦ꯫ ꯂꯩꯔꯣꯜ ꯎꯁꯥꯗꯅ ꯈꯣꯡꯒꯨꯟ ꯃꯦꯂꯩ꯫ ꯂꯩꯀꯪꯂꯥꯗꯕꯨ ꯀꯔꯝꯕ ꯂꯩꯔꯥꯡꯅꯣ? ꯂꯩꯀꯪꯂꯥꯗꯕꯨ ꯀꯔꯝꯕ ꯂꯩꯔꯥꯡꯅꯣ? ꯌꯥꯔꯜ ꯄꯥꯠꯇꯅ ꯀꯣꯝꯕꯤꯔꯩ ꯌꯥꯏꯊꯛꯀꯤꯅ ꯊꯝꯕꯥꯜ꯫ ꯁꯖꯤꯕꯨ ꯊꯥꯒꯤꯗꯤ ꯀꯨꯁꯨꯝ ꯂꯩ, ꯃꯦꯔꯥ ꯊꯥꯒꯤꯅ ꯁꯅꯥꯔꯩ꯫ ꯁꯖꯤꯕꯨ ꯊꯥꯒꯤꯗꯤ ꯀꯨꯁꯨꯝ ꯂꯩ, ꯃꯦꯔꯥ ꯊꯥꯒꯤꯅ ꯁꯅꯥꯔꯩ꯫ ꯄꯨꯈ꯭ꯔꯤ ꯃꯄꯥꯜꯒꯤ ꯇꯈꯦꯜꯂꯩ, ꯊꯥꯏꯔꯦꯜ ꯊꯥꯗꯕꯨ ꯁꯥꯠꯄꯔꯥ, ꯊꯥꯏꯔꯦꯜ ꯊꯥꯗꯕꯨ ꯁꯥꯠꯄꯔꯥ? ꯌꯥꯔꯜ ꯄꯥꯠꯇꯅ ꯀꯣꯝꯕꯤꯔꯩ ꯌꯥꯏꯊꯛꯀꯤꯅ ꯊꯝꯕꯥꯜ꯫ ꯑꯉꯟꯕ ꯕꯁꯟꯇ ꯑꯌꯨꯛꯇ ꯇꯥꯟꯊ ꯀꯥꯏꯔꯕ ꯈꯣꯡꯆꯠꯅꯤ꯫ ꯑꯉꯟꯕ ꯕꯁꯟꯇ ꯑꯌꯨꯛꯇ ꯇꯥꯟꯊ ꯀꯥꯏꯔꯕ ꯈꯣꯡꯆꯠꯅꯤ꯫ ꯂꯥꯏꯕꯛꯅ ꯇꯥꯊꯤꯔ ꯃꯄꯣꯛꯇ ꯍꯤꯡꯂꯤꯕ ꯄꯨꯟꯁꯤꯁꯤꯅ ꯀꯩꯗꯧꯔꯨꯅꯤ? ꯃꯐꯝ ꯑꯁꯤꯗ ꯀꯝꯗꯧꯅ? ꯁꯤꯡꯒꯥꯔꯩ, ꯑꯩ ꯅꯪꯕꯨ ꯎꯅꯅꯕꯒꯤꯗꯃꯛꯇ ꯅꯪꯒꯤ ꯌꯨꯝꯗ ꯑꯩ ꯃꯤ ꯀꯌꯥꯔꯛ ꯍꯟꯅ ꯊꯥꯅ ꯆꯠꯍꯟꯈꯤ꯫ ꯍꯧꯈꯤꯕ ꯄꯨꯟꯁꯤꯁꯨ ꯂꯥꯡꯗ ꯊꯨꯈꯤ꯫ ꯏꯄꯥꯒꯤ ꯌꯨꯝꯗꯁꯨ ꯑꯃꯨꯛ ꯍꯟꯅ ꯂꯥꯡ ꯊꯥꯛꯂꯝꯃꯤ꯫ ꯑꯗꯨꯕꯨ ꯉꯁꯤꯗꯤ ꯂꯥꯡ ꯑꯗꯨꯗꯒꯤ ꯅꯥꯟꯊꯣꯔꯛꯇꯨꯅ ꯏꯅꯤꯡꯇꯝꯕ ꯄꯨꯟꯁꯤ ꯃꯔꯦꯜ ꯑꯃꯗ ꯍꯤꯡꯕ ꯉꯝꯖꯔꯦ꯫ ꯅꯪꯒꯤ ꯅꯅꯤꯡꯇꯝꯕ ꯄꯨꯟꯁꯤ ꯃꯔꯦꯜ ꯑꯗꯨꯅꯦ ꯑꯩꯅ ꯌꯦꯡꯒꯦ ꯍꯥꯏꯗꯨꯅ ꯂꯥꯛꯂꯤꯕ꯫ ꯍꯥꯏꯌꯨ ꯁꯤꯡꯒꯥꯔꯩ, ꯄꯥꯔꯛ ꯑꯁꯤꯗ ꯒꯥꯔꯤ ꯀꯥꯔ ꯑꯉꯥꯡꯕ ꯑꯃꯅ ꯅꯪꯕꯨ ꯊꯤꯟꯗꯣꯛ ꯊꯤꯟꯖꯤꯟ, ꯂꯧꯊꯣꯛ ꯂꯧꯁꯤꯟ ꯇꯧꯔꯤꯕ ꯃꯍꯥꯛ ꯑꯗꯨ ꯀꯅꯥꯅꯣ? ꯍꯥꯏꯌꯨ, ꯑꯩꯒꯤ ꯋꯥꯍꯪ ꯑꯁꯤꯅ ꯅꯪꯒꯤ ꯈꯨꯔꯧ ꯊꯥꯡꯕ ꯑꯣꯏꯅ ꯊꯣꯛꯂꯕ꯭ꯔꯥ? ꯍꯥꯏꯌꯨ ꯁꯤꯡꯒꯥꯔꯩ꯫ ꯑꯩꯅ ꯏꯪꯅ ꯆꯤꯛꯅ ꯍꯤꯡꯖꯕ ꯄꯨꯟꯁꯤ ꯃꯔꯦꯜ ꯑꯁꯤꯕꯨ ꯅꯍꯥꯛ ꯄꯥꯝꯗꯕ꯭ꯔꯣ? ꯑꯗꯨꯗꯤ ꯍꯥꯏꯌꯨ, ꯅꯪꯒꯤ ꯊꯃꯣꯏ ꯂꯥꯏꯌꯨꯝꯗ ꯑꯩꯒꯤ ꯁꯛꯇꯝꯒꯤ ꯃꯃꯤ ꯇꯥꯔꯔꯣꯏ꯫ ꯑꯩ ꯁꯤꯈ꯭ꯔꯦ ꯍꯥꯏꯅ ꯅꯪ ꯈꯟꯕ ꯉꯝꯒꯗ꯭ꯔꯥ ꯁꯤꯡꯒꯥꯔꯩ? ꯍꯥꯏꯌꯨ꯫ ꯆꯤꯡꯈꯩ, ꯅꯪ ꯑꯗꯨꯝꯅ ꯍꯥꯏꯕꯤꯒꯅꯣ꯫ ꯑꯩ ꯅꯪꯕꯨ ꯀꯥꯎꯕ ꯉꯝꯂꯣꯏꯌꯦ꯫ ꯅꯪꯅꯁꯨ ꯑꯩꯕꯨ ꯀꯥꯎꯕꯤꯗꯅ ꯅꯪꯒꯤ ꯑꯅꯧꯕ ꯄꯨꯟꯁꯤ ꯑꯃ ꯍꯧꯅꯕ ꯇꯧꯕꯤꯌꯨ꯫ ꯑꯩꯅ ꯉꯁꯤ ꯑꯅꯧꯕ ꯈꯣꯡꯊꯥꯡ ꯑꯃ ꯂꯧꯔꯛꯂꯤꯕꯁꯦ ꯅꯪꯅ ꯏꯐꯝꯗ ꯊꯝꯈꯤꯕ ꯊꯥꯖꯕꯒꯤ ꯋꯥꯁꯛ ꯑꯗꯨ ꯉꯥꯛꯂꯤꯕꯅꯤ, ꯆꯤꯡꯈꯩ꯫ ꯀꯔꯝꯕ ꯊꯥꯖꯕꯒꯤ ꯋꯥꯁꯛ? ꯅꯪꯅ ꯄꯥꯝꯖꯈꯤꯕ, ꯅꯪꯅ ꯈꯟꯖꯈꯤꯕ MPSC ꯄꯔꯤꯈ꯭ꯌꯥꯗꯣ ꯑꯩ ꯁꯣꯏꯗꯅ ꯊꯥꯒꯅꯤꯌꯦ꯫ ꯃꯔꯝ ꯑꯗꯨꯅꯅꯦ ꯑꯩꯅ ꯄꯥꯔꯛ ꯑꯁꯤꯗ ꯏꯪꯅ ꯂꯥꯏꯔꯤꯛ ꯄꯥꯔꯝꯂꯤꯕ꯫ ꯆꯤꯡꯈꯩ꯫ ꯀꯩꯗꯧꯔꯦ? ꯑꯩ ꯆꯠꯂꯒꯦ꯫ ꯀꯔꯤ? ꯑꯩ ꯂꯧꯕ ꯂꯥꯛꯑꯅꯤꯌꯦ꯫ ꯀꯔꯤ? ꯑꯩ ꯆꯠꯂꯒꯦ, ꯑꯩ ꯂꯧꯕ ꯂꯥꯛꯑꯅꯤ? ꯁꯤꯡꯒꯥꯔꯩ, ꯉꯁꯤꯗꯤ ꯑꯩ ꯅꯉꯣꯟꯗ ꯋꯥ ꯑꯃ ꯍꯥꯏꯒꯦ꯫ ꯅꯪ ꯌꯥꯗꯕ ꯌꯥꯔꯣꯏ꯫ ꯑꯀꯥꯏꯕ ꯋꯥ ꯅꯠꯇꯦ ꯑꯩꯅ ꯍꯥꯏꯒꯗꯧꯔꯤꯕꯁꯤ꯫ ꯉꯁꯤꯗꯤ ꯑꯩꯒꯤ ꯒꯥꯔꯤ ꯀꯥꯔ ꯌꯥꯎꯔꯤ꯫ ꯅꯪꯕꯨ ꯑꯃꯨꯛꯇꯪ ꯊꯤꯜꯂꯝꯒꯦ꯫ ꯅꯪꯒꯤ ꯂꯩꯐꯝꯗꯨꯁꯨ ꯑꯩ ꯈꯪꯒꯦ꯫ ꯂꯥꯛꯑꯣ, ꯑꯩ ꯊꯤꯟꯒꯦ, ꯂꯥꯛꯑꯣ꯫ ꯅꯠꯇꯦ ꯆꯤꯡꯈꯩ, ꯑꯩ ꯅꯪꯒ ꯆꯠꯃꯤꯟꯅꯕ ꯌꯥꯔꯣꯏ꯫ ꯎꯅꯔꯕꯁꯨ ꯃꯇꯥꯡ ꯃꯇꯝ ꯆꯥꯗ꯭ꯔꯕꯗꯤ ꯑꯩ ꯅꯪꯒ ꯎꯅꯕ ꯌꯥꯗꯤꯌꯦ ꯆꯤꯡꯈꯩ꯫ ꯀꯔꯤ? ꯃꯇꯥꯡ ꯃꯇꯝ ꯆꯥꯗ꯭ꯔꯕꯗꯤ ꯑꯩꯒ ꯎꯅꯕ ꯌꯥꯗꯦ, ꯆꯠꯃꯤꯟꯅꯕ ꯌꯥꯗꯦ? ꯀꯩꯗꯧꯕꯩ ꯎꯅꯕ ꯌꯥꯔꯣꯏꯗꯣꯏꯕ? ꯀꯩꯗꯧꯕꯩ ꯆꯠꯃꯤꯟꯅꯕ ꯌꯥꯔꯣꯏꯗꯣꯏꯕ? ꯁꯤꯡꯒꯥꯔꯩ, ꯑꯩ ꯅꯉꯣꯟꯗ ꯀꯔꯤ ꯂꯥꯟꯈ꯭ꯔꯦ? ꯍꯥ? ꯑꯩꯅ ꯉꯁꯤ ꯐꯥꯎꯕ ꯅꯪꯒꯤ ꯅꯐꯝꯗ ꯐꯠꯇꯕ ꯀꯔꯤ ꯇꯧꯈ꯭ꯔꯦ ꯍꯥꯏꯌꯨ? ꯑꯩꯅ ꯍꯥꯏꯕꯁꯤ ꯅꯪ ꯌꯥꯐꯝ ꯊꯣꯛꯇ꯭ꯔꯣ? ꯅꯪ ꯆꯠꯂꯨ, ꯀꯣꯏꯌꯨ, ꯂꯥꯡꯉꯨ, ꯀꯩꯁꯨ ꯀꯥꯏꯗꯦ꯫ ꯉꯁꯤꯗꯤ ꯑꯩꯒꯤ ꯒꯥꯔꯤ ꯀꯥꯔ ꯌꯥꯎꯔꯤ, ꯅꯪꯕꯨ ꯑꯃꯨꯛꯇꯪ ꯊꯤꯜꯂꯝꯒꯦ, ꯅꯪꯒꯤ ꯂꯩꯐꯝ ꯑꯃꯨꯛꯇꯪ ꯈꯪꯒꯦ ꯍꯥꯏꯕꯁꯤꯗ ꯅꯪꯅ ꯑꯁꯨꯛ ꯌꯥꯝꯅ ꯑꯩꯉꯣꯟꯗ ꯂꯥꯜꯂꯤꯁꯤ ꯀꯩꯅꯣ? ꯍꯥ? ꯂꯥꯟꯅ ꯈꯜꯂꯤꯕꯁꯤ ꯀꯩꯅꯣꯕ? ꯂꯥꯛꯑꯣ, ꯑꯩ ꯊꯤꯟꯒꯦ, ꯂꯥꯛꯑꯣ꯫ ꯆꯤꯡꯈꯩ, ꯅꯪ ꯑꯗꯨꯝꯅ ꯍꯥꯏꯒꯅꯨ꯫ ꯑꯩ ꯅꯪꯒ ꯆꯠꯃꯤꯟꯅꯕ ꯌꯥꯔꯣꯏꯌꯦ꯫ ꯀꯔꯤꯗꯧꯕꯩ ꯆꯠꯃꯤꯟꯅꯕ ꯌꯥꯔꯣꯏꯗꯣꯏꯅꯣ? ꯍꯥ? ꯃꯤꯒꯤ ꯀꯥꯔ ꯑꯅꯧ ꯑꯅꯧꯕꯗ ꯆꯠꯊꯣꯛ ꯆꯠꯁꯤꯟ, ꯊꯤꯟꯗꯣꯛ ꯊꯤꯟꯖꯤꯟ ꯇꯣꯡꯕꯗꯤ ꯌꯥꯔꯒ ꯑꯩꯒꯤ ꯒꯥꯔꯤ ꯀꯥꯔꯗ ꯊꯤꯜꯂꯝꯒꯦ ꯍꯥꯏꯕꯗ ꯅꯪꯅ ꯌꯥꯔꯣꯏꯗꯣꯏꯁꯤ ꯀꯔꯤꯅꯣ? ꯍꯥ? ꯁꯤꯡꯒꯥꯔꯩ, ꯂꯥꯛꯑꯣ, ꯑꯩ ꯊꯤꯜꯂꯝꯒꯦ ꯂꯥꯛꯑꯣ, ꯑꯩ ꯊꯤꯜꯂꯝꯒꯦ ꯂꯥꯛꯑꯣ, ꯑꯩ ꯊꯤꯜꯂꯝꯒꯦ ꯂꯥꯛꯑꯣ꯫ ꯑꯩꯁꯦ ꯂꯨꯈ꯭ꯔꯥꯕꯤꯅꯦ, ꯂꯨꯈ꯭ꯔꯥꯕꯤ! ꯍꯜꯂꯣ꯫ ꯊꯣꯛꯂꯛꯑꯒꯦ꯫ ꯈꯨꯝꯒꯅꯤ ꯈꯨꯠꯅ ꯆꯣꯏꯈ꯭ꯔꯕꯁꯨ ꯂꯩꯃꯥꯏꯗ, ꯁꯦꯝꯒꯅꯤ ꯅꯆꯨꯝ ꯁꯤꯡꯒꯅꯤ꯫ ꯅꯣꯡꯄꯣꯛ, ꯅꯪ ꯂꯩꯔꯝ ꯌꯥꯝ ꯐꯔꯦ꯫ ꯍꯟꯗꯛꯀꯤ ꯃꯇꯥꯡꯁꯤꯗ ꯅꯪ ꯍꯤꯡꯍꯧꯕ ꯍꯥꯏꯕꯁꯦ ꯏꯟꯇꯔꯅꯦꯁꯅꯦꯜ ꯁꯦꯀ꯭ꯌꯨꯔꯤꯇꯤ ꯇ꯭ꯔꯦꯅꯤꯡ ꯐꯪꯂꯕ ꯁꯤ ꯀꯪꯐꯥꯜ ꯑꯃꯗꯤ ꯂꯣꯇꯁꯀꯤ ꯆꯥꯎꯔꯕ ꯀ꯭ꯔꯦꯗꯤꯠꯅꯤꯅꯦ꯫ ꯑꯁꯦꯡꯕꯅꯤ, ꯁꯥꯔ꯫ ꯀꯔꯤꯒꯨꯝꯕ ꯃꯈꯣꯏ ꯑꯅꯤ ꯂꯥꯛꯂꯝꯗ꯭ꯔꯕꯗꯤ ꯑꯩꯈꯣꯏꯒꯤ ꯄꯥꯟꯗꯝ ꯐꯪꯗꯅ ꯑꯔꯦꯝꯕꯗ ꯃꯥꯡꯂꯝꯒꯅꯤ, ꯁꯥꯔ꯫ ꯌꯥꯝ ꯐꯔꯝꯅꯤ, ꯌꯥꯝ ꯐꯔꯝꯅꯤꯀꯣ꯫ ꯑꯩ ꯅꯍꯥꯟꯋꯥꯏ ꯍꯥꯏꯗ꯭ꯔꯣ? ꯑꯩꯗꯤ ꯅꯆꯦꯗꯁꯨ ꯍꯥꯏꯕꯤꯕꯅꯤ, ꯅꯁꯥꯗꯁꯨ ꯍꯥꯏꯕꯅꯤ, ꯁꯥꯔꯗꯁꯨ ꯍꯥꯏꯖꯕꯅꯤ, ꯀꯩꯒꯨꯝꯕ ꯑꯀꯥꯏ ꯑꯇꯣꯏ ꯈꯔ ꯂꯥꯛꯀꯗꯣꯔꯤ, ꯌꯥꯗꯦꯅ, ꯃꯌꯤꯅ ꯌꯥꯗꯦꯅ ꯑꯗꯨꯝ ꯍꯥꯏꯖꯕꯅꯤ꯫ ꯑꯩ ꯋꯥꯁꯦ ꯀꯩꯝ ꯂꯧꯕꯤꯗꯕ ꯅꯠꯇ꯭ꯔꯣ? ꯍꯧꯖꯤꯛ ꯁꯨꯝ ꯈꯨꯗꯣꯡꯊꯤꯕ ꯃꯌꯥꯝ ꯊꯣꯛꯂꯀꯥꯟꯗ ꯑꯩ ꯍꯥꯏꯕꯗꯨ ꯄꯣꯞ ꯄꯣꯞ ꯇꯥꯔꯣꯏꯗ꯭ꯔꯣ? ꯐꯔꯦ꯫ ꯍꯧꯖꯤꯛꯁꯨ ꯍꯥꯏꯕꯤꯒꯦ, ꯅꯣꯏꯅ ꯊꯧꯅꯥ ꯌꯥꯝꯅ ꯋꯥꯖꯕꯩ ꯋꯥꯅꯤ, ꯅꯣꯏꯅ ꯌꯥꯝꯅ ꯊꯋꯥꯏ ꯋꯥꯖꯕꯩ ꯋꯥꯅꯤ, ꯚꯣꯠꯇꯤ ꯁꯣꯏ ꯀꯥꯅꯤ꯫ ꯍꯣꯏꯅꯦ, ꯑꯗꯨ ꯅꯪ ꯀꯃꯥꯏꯅ ꯍꯥꯏꯔꯤꯅꯣ, ꯅꯪꯅ ꯍꯦꯛꯇ ꯍꯥꯏꯔꯤꯁꯤꯕꯣ? ꯑꯩꯅ ꯍꯦꯛꯇ ꯍꯥꯏꯕ ꯅꯠꯇꯦ, ꯄꯣꯠꯐꯝ ꯑꯃꯅ ꯍꯥꯏꯔꯤꯃꯤ꯫ ꯅꯣꯏ ꯏꯔꯥꯡ ꯊꯣꯛꯂꯛꯏꯁꯤ ꯎꯗ꯭ꯔꯣ? ꯏꯔꯥꯡ ꯊꯣꯛꯂꯛꯄꯗꯨꯅꯦ ꯑꯩꯈꯣꯏ ꯚꯣꯠ ꯍꯦꯟꯒꯠꯂꯤꯁꯦ꯫ ꯃꯥ ꯍꯥꯠꯅꯦ ꯇꯧꯔ ꯍꯥꯠꯈꯤꯗ꯭ꯔꯦ꯫ ꯁꯤꯝꯄꯦꯊꯤꯗꯣ ꯑꯩꯈꯣꯏꯗ ꯂꯣꯏ ꯂꯥꯛꯑꯣꯏꯗ꯭ꯔꯣ? ꯑꯗꯨꯋꯥꯏꯗ ꯅꯈꯣꯏꯅ ꯀꯥꯔꯛꯀꯗꯣꯏꯁꯦ꯫ ꯀꯥꯕꯇ ꯅꯠꯇꯦ, ꯃꯟꯇ꯭ꯔꯤꯁꯨ ꯑꯣꯏꯅꯤ꯫ ꯀꯩꯅꯣ? ꯚꯣꯠ ꯐꯥꯎ ꯊꯥꯗꯕꯤ꯫ ꯇꯥ ꯇꯥꯃꯣꯅ ꯍꯥꯏꯔꯤꯁꯤꯕꯨ ꯑꯁꯦꯡꯕꯒꯤ ꯑꯣꯏꯒꯗ꯭ꯔꯅꯦ ꯍꯥꯏꯁꯤꯕꯣ? ꯑꯩ ꯍꯥꯏꯕ ꯌꯥꯝ ꯊꯥꯖꯕꯤꯗ꯭ꯔꯕ? ꯀꯥꯔꯣꯅꯨ ꯑꯗꯨꯗꯤ꯫ ꯏꯃꯥ꯫ ꯍꯩ, ꯑꯝꯇ ꯑꯩꯈꯣꯏ ꯊꯋꯥꯏ ꯌꯥꯎꯅ ꯑꯝꯇ ꯍꯣꯠꯅꯈꯤꯁꯤꯅ ꯍꯦꯛꯇ ꯍꯥꯏ꯫ ꯑꯩꯅ ꯀꯥꯅꯤ ꯍꯥꯏꯕꯗ ꯀꯩꯗꯧꯕ ꯍꯔꯥꯎꯕꯤꯗ꯭ꯔꯤꯅꯣ? ꯍꯩꯃꯥ, ꯍꯥꯕꯨꯗꯤ ꯑꯩ ꯍꯥꯏꯕ ꯋꯥꯁꯦ ꯐꯥꯒꯤ ꯑꯣꯏꯅ ꯂꯧꯕꯤꯕ꯭ꯔꯣ? ꯑꯗꯨꯕꯨꯗꯤ ꯍꯔꯥꯎꯋꯦꯕ꯫ ꯑꯗꯨ ꯃꯁꯤꯅꯦ ꯉꯥꯡꯊꯣꯛ ꯁꯣꯏ ꯀꯥꯅꯤ, ꯚꯣꯠ ꯁꯣꯏ ꯀꯥꯅꯤ, ꯃꯟꯇ꯭ꯔꯤꯁꯨ ꯑꯣꯏꯅꯤ, ꯃꯟꯇ꯭ꯔꯤ ꯄꯣꯔꯠꯐꯣꯂꯤꯌꯣꯕꯨ ꯑꯩ ꯈꯪꯉꯤ꯫ ꯀꯩꯅꯣ ꯍꯥꯏꯁꯤꯕꯨ, ꯇꯥ ꯇꯥꯃꯣ ꯀꯃꯥꯏꯅ ꯈꯪꯉꯤꯅꯣ ꯍꯥꯏꯁꯤꯕꯣ? ꯑꯣꯖꯥ ꯑꯣꯏꯔꯝꯃꯤ꯫ ꯂꯥꯏꯔꯤꯛ ꯂꯥꯏꯁꯨ ꯌꯥꯝ ꯍꯩ꯫ ꯍꯣꯏ꯫ ꯑꯗꯨꯅ ꯀꯥꯕꯨ ꯀꯥꯔꯗꯤ ꯃꯌꯥꯝ ꯈꯟꯅꯔꯛꯄ ꯃꯇꯝꯗ ꯃꯉꯣꯟꯗ ꯏꯖꯨꯀꯦꯁꯟ ꯄꯥꯏꯍꯜꯂꯁꯤ, ꯑꯗꯨꯝ ꯄꯥꯏꯍꯜꯂꯛꯑꯅꯤ꯫ ꯍꯣꯏꯅꯦ, ꯑꯗꯨꯕꯨꯗꯤ ꯌꯥꯅꯤꯡꯕ ꯋꯥꯅꯤꯅꯦ꯫ ꯌꯥꯝ ꯈꯟꯅꯕ ꯌꯥꯕ ꯋꯥꯐꯝ ꯑꯃꯅꯤ꯫ ꯁꯥꯔ ꯅꯣꯛꯐꯦꯠ ꯅꯣꯛꯐꯦꯠ ꯇꯧꯕꯤꯔꯤꯁꯤꯅ ꯀꯔꯤꯒꯤ ꯑꯗꯨꯒ? ꯏꯃꯥ, ꯅꯪꯅ ꯏꯖꯨꯀꯦꯁꯟ ꯄꯥꯏꯅꯤ ꯍꯥꯏꯕꯗꯨ ꯅꯠꯇꯦ, ꯑꯩꯒꯤ ꯋꯥꯁꯦ ꯐꯥꯒꯤ ꯑꯣꯏꯅ ꯂꯧꯕꯤꯔꯤꯔꯕ? ꯏꯍꯦ, ꯃꯗꯨ ꯑꯣꯏꯊꯣꯛꯄ ꯌꯥꯕ ꯋꯥ ꯑꯃꯅꯦ ꯍꯥꯏꯕꯒꯤ ꯋꯥꯅꯤꯅꯦ꯫ ꯀꯩꯗꯧꯕꯩ ꯑꯣꯏꯊꯣꯛꯑꯣꯏꯗꯣꯏꯅꯣ? ꯑꯩ ꯍꯥꯏꯁꯦ ꯑꯆꯨꯝꯕꯅꯦ, ꯂꯧꯕꯤꯌꯨ꯫ ꯑꯗꯨꯗ ꯅꯠꯇꯦ, ꯏꯖꯨꯀꯦꯁꯟꯗ ꯅꯠꯇꯅ ꯄꯣꯔꯠꯐꯣꯂꯤꯌꯣ ꯃꯆꯥ ꯃꯆꯥ ꯌꯥꯝ ꯄꯤꯔꯛꯀꯗꯣꯔꯤ꯫ ꯍꯧꯖꯤꯛ ꯈꯪꯗꯣꯛꯁꯤꯔꯥ? ꯃꯁꯤ ꯀꯤꯊꯨꯝ ꯄꯨꯕ ꯑꯣꯏꯅ ꯇꯧꯔꯔꯦ꯫ ꯇꯥ ꯇꯥꯃꯣ, ꯑꯗꯨꯁꯨ ꯈꯪꯗꯣꯛꯄ ꯌꯥꯒꯗ꯭ꯔꯣ ꯍꯥꯏꯁꯤꯕꯣ? ꯀꯩꯗꯧꯕ ꯌꯥꯔꯣꯏꯗꯣꯏꯅꯣ? ꯌꯥꯗꯕ ꯂꯩꯕ꯭ꯔꯥ? ꯍꯥꯏꯗꯤ ꯑꯗꯨꯗꯤ ꯇꯥ ꯇꯥꯃꯣ ꯈꯪꯗꯣꯛꯅꯕ ꯇꯧꯁꯤꯅꯦ꯫ ꯃꯩꯗ ꯂꯣꯏ ꯌꯥꯎ ꯂꯩꯔꯕꯅꯦ꯫ ꯈꯨꯠ ꯇꯤꯡꯊꯣꯛꯄꯤꯔꯣ꯫ ꯃꯩꯗ ꯉꯥꯎꯕ ꯇꯧꯔꯕ꯫ ꯍꯦꯔꯥ! ꯄꯣꯔꯠꯐꯣꯂꯤꯌꯣꯕꯨ ꯈꯨꯕꯥꯛ ꯑꯃ ꯌꯦꯡꯉꯒ ꯈꯪꯕ ꯌꯥꯕ ꯍꯧꯅꯗꯦꯗ, ꯊꯝꯕꯧ꯫ ꯊꯥꯖꯕꯤꯗ꯭ꯔꯕ? ꯍꯩꯃꯥ, ꯃꯩꯅ ꯆꯠꯅꯕ ꯌꯥꯕ ꯍꯧꯅꯗꯦ ꯃꯤ꯫ ꯃꯥꯏꯊꯤꯗꯣꯏ ꯁꯔꯨꯛꯇ ꯑꯩ ꯆꯣꯞꯄꯤꯉꯩꯗ ꯇꯣꯛꯍꯧꯔꯒꯦ꯫ ꯍꯦ, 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 ꯍꯦ꯫ ꯇꯥ ꯇꯥꯃꯣ, ꯉꯥꯏꯈꯣ꯫ ꯍꯥꯏꯅꯕꯁꯤ ꯌꯥꯅꯔꯛꯇ꯭ꯔ ꯇꯥꯔꯗꯤ ꯀꯩꯗꯧꯗꯣꯏꯅꯣ? ꯑꯩꯅ ꯍꯥꯏꯕꯗꯤ ꯊꯥꯖꯔꯗꯤ ꯌꯦꯡꯉꯣ ꯍꯥꯏꯔꯣꯏꯗ꯭ꯔꯣ? ꯑꯩꯅ ꯍꯥꯏꯕꯗꯤ ꯊꯥꯖꯗ꯭ꯔꯗꯤ ꯌꯦꯡꯉꯣ ꯍꯥꯏ꯫ ꯑꯩ ꯆꯠꯂꯒꯦ ꯍꯥꯏꯕꯗꯤ ꯊꯥꯖ-, ꯁꯥꯔ, ꯌꯥꯔꯒꯗꯤ ꯑꯝꯇ꯫ ꯅꯠꯇꯦ, ꯑꯩ ꯁꯤꯕꯨ ꯀꯌꯥꯝ ꯋꯥꯕ ꯄꯣꯠꯅꯣ? ꯁꯤ ꯌꯦꯡꯊꯣꯛꯄꯁꯤ ꯀꯌꯥꯝ ꯋꯥꯕ ꯄꯣꯠꯅꯣ? ꯑꯩ ꯇꯣꯛꯑꯦ꯫ ꯍꯦ, ꯀꯤꯊꯨꯝ ꯄꯨꯕ ꯂꯥꯛꯈꯣ, ꯍꯦ! ꯑꯩ ꯇꯣꯛꯑꯦ꯫ ꯌꯥꯔꯒꯗꯤ ꯁꯥꯔ, ꯇꯥ ꯇꯥꯃꯣꯒꯤ ꯑꯄꯥꯝꯕꯁꯤ ꯑꯝꯇ꯫ ꯃꯥꯅ ꯍꯥꯏꯕꯁꯤ ꯈꯔ ꯈꯔꯁꯨ ꯑꯗꯨꯝ ꯆꯨꯝꯒꯨꯝ ꯂꯥꯛꯀꯨꯝꯁꯨ ꯇꯧꯕ ꯃꯥ꯫ ꯍꯦ, ꯂꯥꯛꯑꯣ, ꯂꯥꯛꯑꯣ, ꯌꯦꯡꯉꯣ, ꯂꯥꯛꯑꯣ, ꯌꯦꯡꯉꯣ, ꯂꯥꯛꯑꯣ, ꯌꯦꯡꯉꯣ, ꯆꯨꯝꯕ꯭ꯔꯥ ꯌꯦꯡꯒꯦ, ꯆꯨꯝꯕ꯭ꯔꯥ ꯌꯦꯡꯒꯦ꯫ ꯇꯥ ꯇꯥꯃꯣ ꯑꯝꯇ꯫ ꯍꯌꯦꯡ ꯆꯨꯝꯕ꯭ꯔꯥ ꯌꯦꯡ ꯇꯥꯔꯦ꯫ ꯂꯥꯛꯑꯣ, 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 ꯌꯦꯡꯉꯣ, ꯂꯥꯛꯑꯣ, ꯌꯦꯡꯉꯣ, ꯂꯥꯛꯑꯣ꯫ ꯅꯠꯇꯦꯅꯦ, ꯃꯩ ꯌꯦꯡꯕ ꯅꯨꯄꯥ ꯑꯝꯗ ꯑꯗꯨꯃꯥꯏꯅ ꯍꯥꯏꯔꯗꯤ ꯀꯅꯥꯅ ꯌꯦꯡꯅꯤꯡꯗꯣꯏꯅꯣ? ꯑꯣ, ꯌꯦꯡꯕꯤꯔꯣ ꯂꯥꯛꯑꯣ꯫ ꯑꯩ ꯃꯥꯏꯁꯧ ꯊꯝꯕꯧ, ꯂꯥꯛꯑꯣ꯫ ꯑꯃꯨꯛꯇ ꯌꯦꯡꯕꯤꯔꯣ, ꯈꯣꯠꯄꯤꯔꯣ꯫ ꯂꯥꯛꯑꯣꯅꯦ ꯍꯦ, ꯃꯩꯇꯩ ꯃꯌꯦꯛ ꯑꯣꯖꯥ꯫ ꯂꯥꯛꯑꯣ, ꯂꯥꯛꯑꯣ, ꯌꯦꯡꯉꯣ, ꯂꯥꯛꯑꯣ꯫ ꯑꯩꯈꯣꯏ ꯃꯌꯥꯝ ꯈꯪꯗꯣꯛꯑꯁꯤ꯫ ꯈꯨꯠꯇꯨ ꯊꯋꯥꯏ ꯌꯥꯎꯅ ꯑꯃ ꯊꯥꯡꯒꯠꯄꯤꯌꯨ꯫ ꯑꯣ, ꯊꯥꯡꯒꯠꯂꯦ, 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 ꯊꯥꯡꯒꯠꯂꯦ꯫ ꯑꯗꯣꯝꯗ ꯌꯥꯗꯦ, ꯑꯩꯉꯣꯟꯗ ꯑꯣꯟꯁꯤꯟꯕꯤꯔꯣ꯫ ꯑꯣ, ꯑꯣ꯫ ꯂꯥꯛꯑꯣ꯫ ꯂꯥꯛꯑꯣ, ꯏꯕꯥꯅꯤ ꯌꯦꯡꯁꯤ ꯂꯥꯛꯑꯣ, ꯑꯩ ꯏꯊꯟꯇ ꯈꯪꯕ ꯌꯥꯔꯣꯏ꯫ ꯆꯞ ꯇꯤꯡꯕꯤꯌꯣ꯫ ꯍꯣꯏꯅꯦ, ꯇꯤꯡꯉꯤꯅꯦ꯫ ꯁꯦ, ꯄꯥꯏꯖꯔꯣꯏꯕ ꯑꯩꯈꯣꯏ, ꯑꯣꯖꯥꯒꯤ ꯈꯨꯠꯅꯦꯕ꯫ ꯃꯩ ꯁꯥꯡ ꯁꯥꯡ ꯆꯠꯂꯤꯁꯤ ꯎꯕ꯭ꯔꯥ, ꯁꯥꯔ? ꯁꯤ ꯁꯥꯡ ꯁꯥꯡ ꯆꯠꯇ꯭ꯔꯥ? ꯑꯃ ꯊꯕꯠ ꯊꯕꯠ ꯀꯛꯇ꯭ꯔꯥ? ꯑꯗꯨꯒ ꯁꯨꯃꯥꯏ ꯄꯤꯛ ꯄꯤꯛ ꯉꯥꯟꯕꯒꯨꯝꯕ ꯑꯃ ꯅꯪ ꯎꯕ꯭ꯔꯥ? ꯎꯗꯦ ꯍꯥꯏꯔꯛꯀꯅꯨ꯫ ꯎꯔꯕꯅꯤ꯫ ꯎꯔꯦꯗꯅ? ꯁꯥꯡ ꯁꯥꯡ ꯆꯠꯂꯒ ꯁꯦ ꯃꯐꯠ ꯐꯠ ꯂꯩꯔꯤꯁꯤꯅꯅꯦ, ꯁꯦ, ꯁꯤ ꯏꯂꯦꯛꯇ꯭ꯔꯤꯛ ꯋꯥꯌꯔꯅꯦꯕ, ꯑꯃꯅ ꯄꯣꯁꯅꯦꯕ, ꯕꯂꯞꯅꯦꯕ ꯉꯥꯜꯂꯤꯁꯦ꯫ ꯏꯂꯦꯛꯇ꯭ꯔꯤꯁꯤꯇꯤ ꯄꯥꯏꯗꯣꯔꯤꯕꯅꯤ꯫ ꯑꯣ, ꯑꯩꯅ ꯉꯥꯡꯉꯤ ꯋꯥꯁꯦ ꯀꯔꯤꯝꯇ, ꯀꯔꯤꯒꯤꯅꯣ ꯁꯥꯔꯅ ꯅꯣꯛꯄꯤꯔꯤꯁꯦ? ꯌꯥꯝꯅ ꯆꯥꯟꯅꯔꯛꯄꯗꯨ ꯍꯥꯏꯇꯥꯔꯦꯅꯦ꯫ ꯇꯧꯔꯛꯀꯗꯕ ꯊꯕꯛꯁꯦ ꯌꯥꯝꯅ ꯃꯨꯟꯅ ꯈꯟꯊꯕꯤꯈꯤꯗꯦ, ꯑꯗꯨꯒ ꯍꯥ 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 ꯍꯥꯏꯗꯤ ꯀꯩꯅꯣ? ꯑꯋꯣꯏꯕ ꯑꯣꯏꯅ ꯂꯧꯗꯦ꯫ ꯍꯣꯏꯅꯦ, ꯂꯥꯛꯑꯣꯅꯦ, ꯂꯥꯛꯑꯣꯅꯦ, ꯃꯈꯥ ꯇꯥꯅ ꯌꯦꯡꯉꯨ ꯂꯥꯛꯑꯣꯅꯦ꯫ ꯃꯈꯥ ꯇꯥꯕ ꯌꯥꯝ ꯂꯩꯔꯦ, ꯑꯝꯇ ꯌꯦꯡꯊꯣꯛꯆꯒꯦ, ꯂꯣꯏꯅꯃꯛ ꯌꯦꯡꯊꯣꯛ꯫ ꯍꯣ, ꯍꯣ, ꯌꯦꯡꯉꯣ, ꯌꯦꯡꯉꯣ꯫ ꯁꯦ, ꯁꯤꯗ ꯁ꯭ꯋꯥꯏꯗ ꯁꯨꯔꯨ ꯃꯨꯔꯨ, ꯁꯨꯔꯨ ꯃꯨꯔꯨ ꯇꯧꯔꯒ ꯕꯨꯔꯨ ꯕꯨꯔꯨ ꯂꯩꯇ꯭ꯔꯣ? ꯁꯤ ꯂꯩꯔꯤꯁꯦ ꯀꯩꯅꯣ ꯍꯥꯏꯗꯗꯤ, ꯁꯨꯔꯨ ꯃꯨꯔꯨ, ꯁꯨꯔꯨ ꯃꯨꯔꯨ ꯇꯧꯗꯅ ꯃꯥꯡꯍꯟꯕꯤꯔꯕ ꯈꯨꯡꯒꯪꯒꯤ ꯂꯝꯁꯤꯡꯁꯦ ꯑꯅꯧꯕ ꯂꯩꯉꯥꯛꯀꯤ ꯃꯉꯥꯜ ꯄꯤꯔꯀꯥꯟꯗ ꯃꯁꯤꯗ ꯂꯩꯔꯤꯁꯦ ꯋꯥꯈꯜ ꯂꯧꯁꯤꯡ ꯂꯥꯛꯍꯟꯗꯅ ꯑꯃꯨꯛꯇꯪꯗꯤ ꯀꯣꯛꯄ ꯌꯥꯏꯌꯦꯅ ꯃꯁꯦ, ꯁꯤ ꯔꯣꯌꯦꯜ ꯄꯟꯆꯥꯌꯇꯤ ꯔꯥꯖ ꯄꯥꯏꯔꯛꯀꯗꯣꯔꯤꯕꯅꯤ꯫ ꯑꯦ, ꯅꯣꯏ ꯂꯥꯛꯑꯦ꯫ ꯅꯣꯏꯕꯨꯗꯤ ꯑꯩ ꯈꯨꯔꯨꯝꯒꯦ, ꯅꯣꯏꯕꯨꯗꯤ ꯑꯁ ꯂꯣꯏ꯫ ꯂꯣꯏ꯫ ꯂꯥꯛꯑꯣ, ꯂꯥꯛꯑꯣ, ꯂꯥꯛꯑꯣ꯫ ꯌꯥꯔꯦꯅꯦ, ꯌꯥꯔꯦꯅꯦ, ꯌꯥꯔꯦꯅꯦ꯫ ꯌꯥꯔꯦ, ꯌꯥꯔꯦ, ꯌꯥꯔꯦ꯫ ꯑꯗꯨꯒꯤ ꯃꯇꯥꯡꯗ ꯅꯈꯣꯏ ꯂꯩꯔꯝꯗꯕ ꯏꯆꯥꯒꯤ ꯄꯨꯟꯁꯤꯁꯦ ꯃꯥꯡꯉꯝꯃꯕꯅꯤ꯫ ꯑꯗꯨꯒꯤ ꯃꯇꯥꯡꯗꯅꯦ ꯑꯩꯒꯤ ꯏꯆꯥ ꯅꯨꯄꯥꯒꯤ ꯅꯣꯡꯄꯣꯛꯀꯤ ꯊꯋꯥꯏ ꯍꯤꯡꯍꯧꯕ ꯍꯥꯏꯕꯁꯦ ꯅꯈꯣꯏ ꯑꯅꯤ ꯆꯥꯎꯔꯕ ꯀ꯭ꯔꯦꯗꯤꯠꯅꯤ ꯍꯦ꯫ Thank you, ꯑꯣꯖꯥ꯫ Highly appreciate you. Thank you. ꯑꯗꯨꯒ ꯑꯣꯖꯥꯅ ꯅꯆꯥꯕꯨ ꯄꯤꯛꯂꯤꯉꯩ ꯃꯇꯝꯗꯒꯤ ꯃꯍꯩ ꯇꯝꯕꯤꯕꯇ ꯅꯠꯇꯅ ꯅꯆꯥꯒꯤ ꯃꯍꯩ ꯇꯝꯕꯗ ꯆꯪꯒꯗꯕ ꯂꯥꯏꯔꯤꯛ, ꯐꯤꯔꯣꯜ ꯐꯥꯎꯕ ꯂꯩꯗꯨꯅ ꯄꯤꯕꯤꯈꯤꯕꯗꯣ ꯅꯆꯥꯒꯤ ꯄꯨꯟꯁꯤꯅ ꯂꯩꯔꯤ ꯃꯈꯩ ꯀꯥꯎꯕ ꯉꯝꯖꯔꯣꯏ, ꯑꯣꯖꯥ꯫ ꯑꯣꯖꯥ, ꯑꯩꯒꯤ ꯃꯔꯨꯞ ꯀꯪꯐꯥꯅ ꯑꯣꯖꯥꯒꯤ ꯅꯨꯡꯁꯤꯕ ꯋꯥꯔꯤ ꯂꯤꯕꯤꯕꯗ ꯑꯩ ꯌꯥꯝꯅ ꯄꯦꯟꯖꯈꯤ꯫ ꯃꯔꯝ ꯑꯗꯨꯅ ꯁꯥꯔꯒꯤ ꯊꯕꯛꯇ ꯃꯥꯏ ꯄꯥꯛꯅꯕ ꯑꯩ ꯊꯋꯥꯏ ꯈꯨꯕꯥꯛꯇ ꯍꯥꯞꯇꯨꯅ ꯀꯟꯅ ꯍꯣꯠꯅꯖꯒꯦ꯫ ꯃꯩꯇꯩꯂꯣꯟ ꯊꯣꯛꯏꯅꯦꯍꯦ ꯁꯤꯗꯤ꯫ ꯑꯩꯁꯨ ꯑꯣꯖꯥꯒꯤ ꯁꯥꯇ꯭ꯔ ꯑꯃꯅꯤ꯫ ꯃꯔꯝ ꯑꯗꯨꯅ ꯑꯣꯖꯥꯒꯤ ꯃꯤꯈꯜ ꯑꯁꯤ ꯃꯥꯏ ꯄꯥꯛꯅꯕꯒꯤꯗꯃꯛꯇ ꯑꯩꯈꯣꯏ ꯄꯨꯝꯅꯃꯛ ꯊꯋꯥꯏ ꯈꯨꯕꯥꯛꯇ ꯍꯥꯞꯇꯨꯅ ꯀꯟꯅ ꯍꯣꯠꯅꯃꯤꯟꯅꯁꯤ꯫ ꯍꯣꯠꯅꯁꯤ, ꯃꯔꯨꯞ꯫ ꯅꯣꯏ ꯈꯨꯗꯤꯡꯃꯛꯁꯤ ꯑꯣꯖꯥꯒꯤ ꯁꯥꯇ꯭ꯔꯔꯥ? ꯃꯥꯅꯦ, ꯇꯥ ꯊꯝꯕꯧ꯫ ꯍꯣꯏ, ꯇꯥ ꯊꯝꯕꯧ꯫ ꯑꯩꯗꯤ ꯅꯠꯇꯕ꯭ꯔꯥ? ꯍꯥ? ꯑꯩꯗꯤ ꯑꯣꯖꯥꯒꯤ ꯁꯥꯇ꯭ꯔ ꯅꯠꯇꯕꯗꯧꯅ꯫ ꯅꯠꯇꯦ, ꯇꯥ ꯊꯝꯕꯧꯁꯨ ꯑꯣꯖꯥꯒꯤ ꯁꯥꯇ꯭ꯔꯔꯣ? ꯏꯁ, ꯉꯥꯈꯥ ꯅꯪ ꯀꯩ ꯈꯪꯉꯤꯅꯣ? ꯑꯩꯈꯣꯏꯁꯦ ꯑꯣꯖꯥꯒꯤ ꯁꯥꯇ꯭ꯔ ꯄꯤꯁꯛ ꯄꯤꯛꯉꯩꯗꯤ ꯑꯣꯏꯔꯛꯏꯅꯦ꯫ ꯑꯩ ꯑꯣꯖꯥꯗ ꯂꯥꯏꯔꯤꯛ ꯇꯝꯗ꯭ꯔꯤꯉꯩꯗꯤ ꯑꯣꯖꯥꯒꯤ ꯁꯥꯇ꯭ꯔ ꯑꯗꯨꯝ ꯑꯣꯏꯔꯦ꯫ ꯍꯥ? ꯑꯩꯅ ꯅꯣꯡꯃ ꯆꯠꯄ ꯃꯇꯝꯗ ꯂꯝꯕꯤꯗ ꯊꯛ ꯊꯦꯡꯅꯕ ꯃꯇꯝꯗ ꯑꯣꯖꯥꯅ ꯑꯩꯉꯣꯟꯗ ꯍꯥꯏ, "ꯅꯪ ꯅꯃꯤꯡ ꯀꯔꯤ ꯀꯧꯏ?" ꯑꯩꯅ, "ꯑꯩ ꯃꯤꯡꯁꯦ ꯅꯣꯏ ꯀꯔꯤ ꯀꯧꯔꯝꯃꯤ ꯈꯪꯕ꯭ꯔꯥ?" ꯀꯩ ꯀꯧꯔꯝꯒꯦ? ꯀꯔꯤ ꯀꯧꯔꯝꯒꯦ, ꯇꯥ ꯊꯝꯕꯧ? ꯀꯤꯡꯕꯣꯟ꯫ ꯍꯥ? ꯑꯣꯖꯥꯅ ꯍꯥꯏꯌꯦꯕ, "ꯑꯗꯨꯗꯤ ꯃꯤꯔꯝꯒꯤ ꯑꯆꯥꯄꯣꯠꯅꯤ, ꯏꯔꯝꯗꯝꯒꯤ ꯑꯆꯥꯄꯣꯠ ꯑꯃꯒꯤ ꯃꯃꯤꯡ ꯀꯧꯕ ꯌꯥꯗ꯭ꯔꯥ ꯅꯪꯕꯣ?" ꯍꯥꯏꯕꯗꯒꯤ ꯑꯩꯁꯨ ꯃꯪꯈꯤꯕꯅꯦꯕ ꯑꯗꯨꯏꯗꯤꯀꯣ꯫ ꯑꯩꯅ ꯈꯜꯂꯦꯕ, ꯏꯔꯝꯗꯝꯒꯤ ꯑꯆꯥꯄꯣꯠꯁꯦ ꯀꯩ ꯀꯩ ꯂꯩꯒꯦꯅ ꯑꯩꯅ ꯃꯃꯤꯡꯁꯦ ꯊꯣꯟꯒꯦꯅ ꯍꯣꯠꯅꯕꯁꯦꯀꯣ, ꯈꯣꯏꯗꯨꯡ ꯀꯧꯒꯦ ꯇꯧꯔꯀꯥꯟꯗ ꯑꯩꯈꯣꯏ ꯂꯩꯀꯥꯏꯗ ꯈꯣꯏꯗꯨꯡꯒꯤ ꯈꯣꯏꯗꯨꯡ ꯉꯥꯛ ꯉꯥꯏꯔꯝꯕꯅꯦ꯫ ꯆꯤꯅꯤ ꯆꯐꯨ ꯑꯃ ꯀꯧꯒꯦ ꯇꯧꯔꯦ, ꯑꯋꯥꯡ ꯂꯩꯀꯥꯏꯗ ꯑꯃꯃꯨꯛ ꯂꯩꯔꯝꯃꯦ꯫ ꯀꯔꯤ ꯀꯧꯒꯗꯒꯦꯅ ꯈꯜꯂꯤꯉꯩꯗ ꯏꯃꯥꯅ ꯀꯩꯊꯦꯜꯗꯒꯤ ꯀꯨꯝꯃꯛꯄꯅꯦ꯫ ꯊꯝꯕꯧ ꯍꯩꯉꯥꯟꯁꯤ ꯂꯩꯔꯛꯄꯅꯦꯕꯅꯤ꯫ ꯑꯩꯉꯣꯟꯗ ꯆꯥꯎꯅ ꯊꯛ ꯄꯤꯖꯔꯛꯄꯗ ꯑꯩꯅ ꯃꯩꯇꯩꯒꯤ ꯑꯆꯥꯄꯣꯠꯅꯤꯅ ꯁꯤꯗꯤꯅ ꯈꯜꯂꯕ, ꯁꯤꯒꯤ ꯃꯃꯤꯡ ꯊꯣꯜꯂꯒꯦꯅ ꯑꯩꯅ ꯊꯝꯕꯧ ꯍꯩꯉꯥꯟ ꯃꯩꯇꯩ ꯍꯥꯏꯅ ꯊꯣꯟꯕꯅꯦ ꯑꯩꯁꯦ꯫ ꯃꯌꯥꯝꯅ ꯁꯨꯝ ꯀꯛꯁꯟꯕꯤꯔꯒ ꯊꯝꯕꯧ ꯊꯝꯕꯧ ꯇꯧꯔꯤ꯫ ꯑꯗꯒꯤꯗꯤ ꯅꯪ ꯏꯪꯂꯤꯁꯁꯨ ꯇꯝꯃꯨ, ꯍꯤꯟꯗꯤꯁꯨ ꯇꯝꯃꯨ, ꯃꯔꯨ ꯑꯣꯏꯅ ꯅꯪ ꯇꯧꯒꯗꯕꯗꯤ ꯃꯩꯇꯩ ꯃꯌꯦꯛꯁꯦ ꯑꯧꯔꯥꯏ ꯆꯜꯂꯨꯀꯣ, ꯃꯁꯤ ꯅꯣꯡꯃꯇ ꯅꯣꯡꯃꯗꯤ ꯊꯕꯛ ꯐꯪꯅꯤꯅ ꯇꯥꯛꯄꯤꯕꯅꯦ ꯑꯣꯖꯥꯅ꯫ ꯑꯗꯨꯗꯒꯤꯅꯦ ꯑꯩꯅ ꯃꯩꯇꯩ ꯃꯌꯦꯛꯀꯤ ꯑꯣꯖꯥ ꯑꯣꯏꯔꯤꯁꯦ꯫ ꯁꯤꯗꯕꯨ ꯅꯣꯏꯅ ꯑꯩꯉꯣꯟꯗꯒꯤ ꯍꯦꯟꯅ ꯁꯥꯇ꯭ꯔꯒꯤ ꯃꯔꯤ ꯂꯩꯕ꯭ꯔꯣ ꯅꯣꯏꯕꯣ? ꯅꯠꯇꯦ, ꯅꯠꯇꯦ꯫ ꯑꯐꯥꯎ ꯁꯥꯕꯖꯥ, ꯅꯣꯏ ꯍꯦꯛꯇ ꯁꯥꯗꯦ, ꯁꯥꯗꯦ, ꯇꯥ ꯊꯝꯕꯧ꯫ ꯃꯔꯨꯞ ꯈꯨꯗꯤꯡꯃꯛ, ꯇꯥ ꯊꯝꯕꯧꯅ ꯍꯥꯏꯕ ꯋꯥꯍꯩꯁꯤꯡꯁꯦ ꯑꯩꯈꯣꯏ ꯃꯈꯥ ꯊꯥꯕ ꯑꯩꯈꯣꯏꯅꯅꯦ ꯆꯞ ꯆꯥꯅ ꯏꯜꯂꯒ ꯆꯠꯀꯗꯕꯅꯤꯀꯣ꯫ ꯃꯌꯥꯝ ꯄꯨꯝꯅꯃꯛ ꯇꯥꯕꯤꯌꯨ꯫ ꯂꯥꯛꯂꯤꯕ ꯃꯤꯌꯥꯝ ꯄꯨꯟꯅ ꯑꯩꯈꯣꯏꯒꯤ ꯂꯤꯗꯔ ꯉꯥꯛꯃꯤꯟꯅꯅꯕ ꯑꯩ ꯍꯤꯔꯝ ꯑꯃ ꯄꯨꯊꯣꯛꯆꯒꯦ꯫ ꯍꯌꯦꯡꯗꯒꯤ ꯊꯕꯛ ꯑꯣꯏꯅ ꯄꯥꯏꯈꯠꯆꯒꯦ꯫ ꯁꯥꯔ, ꯀꯪꯐꯥꯟꯒ ꯑꯩꯈꯣꯏꯅ ꯁꯦꯀꯨꯔꯤꯇꯤꯅꯤ ꯍꯥꯏꯗꯨꯅ ꯑꯁꯤꯒꯨꯝꯕ ꯗ꯭ꯔꯦꯁ ꯁꯦꯠꯂꯒ ꯂꯩꯕꯒꯤ ꯃꯍꯨꯠ, ꯚꯣꯠꯀꯤꯗꯃꯛ ꯂꯥꯛꯂꯤꯕ ꯃꯤꯌꯥꯝ ꯑꯁꯤꯒꯨꯝꯅ ꯑꯆꯝꯕ ꯃꯤꯑꯣꯏ ꯁꯥꯗꯨꯅ ꯂꯩꯔꯒꯅꯤ꯫ ꯃꯌꯥꯝꯒꯤ ꯃꯔꯛꯇ ꯀꯔꯤ ꯀꯔꯝꯕ ꯐꯠꯇꯕ ꯂꯥꯡꯂꯣꯡ ꯁꯤꯜꯂꯤꯒꯦ ꯍꯥꯏꯕꯗꯣ ꯀꯪꯐꯥꯟꯒ ꯑꯩꯈꯣꯏꯅ ꯀꯨꯞꯅ ꯌꯦꯡꯁꯤꯟꯖꯒꯦ꯫ Very good, very good idea. ꯑꯗꯨꯗꯤ ꯑꯣꯖꯥ, ꯇꯥ ꯊꯝꯕꯧ, ꯑꯩꯈꯣꯏꯅꯤꯁꯨ ꯃꯤꯁꯟ ꯑꯁꯤ ꯃꯥꯏ ꯄꯥꯛꯅꯕꯒꯤꯗꯃꯛ ꯀꯔꯤꯒꯨꯝꯕ ꯈꯔ ꯈꯟꯅꯒꯗꯕ ꯂꯩ꯫ ꯑꯝꯇꯪ ꯈꯟꯅꯖꯔꯨꯈꯤꯒꯦ꯫ ꯌꯥꯔꯦ, ꯌꯥꯔꯦ, ꯌꯥꯔꯦ꯫ ꯅꯣꯏ ꯆꯦꯛꯁꯤꯜꯂꯨꯀꯣ꯫ ꯇꯥ ꯊꯝꯕꯧ, ꯃꯈꯣꯏ ꯑꯅꯤꯁꯤ ꯌꯥꯝ ꯁ꯭ꯃꯥꯔꯠ ꯑꯣꯏ꯫ ꯃꯣꯏ ꯑꯅꯤꯕꯣ? ꯍꯣꯏ, ꯇꯥ ꯊꯝꯕꯧ꯫ ꯀꯔꯝꯕꯅ ꯍꯦꯜꯂꯤ? ꯑꯩꯒꯤ ꯋꯥꯈꯜꯗꯗꯤ ꯃꯈꯣꯏ ꯑꯅꯤꯃꯛꯁꯤ ꯆꯞ ꯃꯥꯟꯅꯩꯅ ꯈꯜꯂꯤ, ꯇꯥ ꯊꯝꯕꯧ꯫ ꯅꯋꯥ ꯂꯧꯗꯦ꯫ ꯑꯣꯏꯗꯕ ꯉꯥꯡꯉꯤ꯫ ꯀꯩꯅꯣ ꯍꯥꯏꯁꯤꯕꯣ, ꯇꯥ ꯊꯝꯕꯧ? ꯑꯩꯒꯤ ꯋꯥꯈꯜꯗꯗꯤ ꯅꯨꯄꯤꯁꯤꯅ ꯈꯔ ꯍꯦꯟꯕ ꯃꯥꯜꯂꯤ꯫ ꯇꯥ ꯊꯝꯕꯧ, ꯑꯩꯒꯤ ꯋꯥꯈꯜꯗꯗꯤ ꯆꯞ ꯃꯥꯟꯅꯩꯅ ꯈꯜꯂꯤꯀꯣ꯫ ꯅꯋꯥ ꯂꯧꯗꯦꯅꯦ꯫ ꯍꯣꯏ, ꯑꯩꯈꯣꯏꯁꯦ ꯅꯪꯅ ꯌꯥꯝꯅ ꯂꯥꯏꯅ ꯈꯟꯕ ꯋꯥꯅꯤꯅꯦ꯫ ꯉꯥꯅꯝꯅ ꯇꯣꯏꯂꯦꯠ ꯇꯧ ꯎꯔꯤꯕ ꯅꯨꯄꯥ꯫ ꯑꯁ, ꯇꯥ ꯊꯝꯕꯧꯅ ꯍꯥꯏꯗꯣꯔꯛꯄꯁꯤꯗꯤꯕ꯫ ꯑꯗꯨꯗꯤ ꯁꯥꯔ, ꯃꯅꯨꯡꯗꯁꯨ ꯃꯤꯑꯣꯏ ꯈꯔ ꯂꯥꯛꯄ ꯃꯥꯜꯂꯦ꯫ ꯑꯩꯈꯣꯏ ꯑꯀꯨꯞꯄ ꯃꯔꯣꯟꯗꯣ ꯑꯝꯇ ꯈꯟꯅꯖꯔꯨꯈꯤꯒꯦ꯫ ꯇꯥ ꯊꯝꯕꯧ, ꯑꯩ ꯑꯃ ꯆꯪꯖꯔꯨꯈꯤꯒꯦ꯫ ꯆꯪꯉꯣ, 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 ꯆꯪꯉꯣ꯫ ꯊꯥꯕꯂꯤ ꯅꯠꯇ꯭ꯔꯅꯦ? ꯃꯥꯅꯦ, ꯑꯣꯖꯥ꯫ ꯀꯩꯗꯧꯔꯦ ꯅꯪ ꯉꯁꯤ ꯅꯤꯅꯤꯁꯤ ꯂꯥꯛꯄꯗꯤ ꯀꯩꯗꯧꯔꯦ? ꯑꯩ ꯍꯟꯗꯛꯁꯦ ꯍꯛꯆꯥꯡ ꯈꯛꯇꯪ ꯅꯨꯡꯉꯥꯏꯇꯕ꯫ ꯑꯗꯣ ꯑꯣꯖꯥ, ꯑꯩ ꯉꯁꯤꯗꯒꯤꯕꯨꯗꯤ ꯅꯨꯡꯇꯤꯒꯤ ꯑꯗꯨꯝ ꯂꯥꯛꯑꯗꯕꯅꯤ꯫ ꯍꯣꯏꯅꯦ, ꯈꯔ ꯈꯔ ꯆꯥꯡ ꯅꯥꯏꯅ ꯂꯥꯛꯎꯅꯦ, ꯈꯔ ꯈꯔ ꯆꯥꯡ ꯅꯥꯏꯅ ꯂꯥꯛꯎ, ꯈꯔ ꯈꯔ ꯆꯥꯡ꯫ ꯍꯩꯃꯥ! ꯇꯥ ꯊꯝꯕꯧ, ꯑꯩꯅ ꯂꯥꯛꯏꯁꯤ ꯅꯪꯒꯤ ꯅꯅꯥꯛꯇ ꯂꯥꯛꯏꯅꯦ꯫ ꯉꯁꯤ ꯅꯨꯃꯤꯠ 20ꯅꯤ ꯍꯧꯖꯤꯟꯈ꯭ꯔꯦ, ꯀꯃꯥꯏꯅ ꯇꯧꯁꯦ ꯍꯥꯏꯅꯣꯕ? ꯑꯩꯁꯨ ꯈꯜꯂꯤꯅꯦ, 20ꯅꯤꯅꯦ ꯁꯨꯔꯤꯁꯦ꯫ ꯀꯔꯤꯅꯣꯅꯦꯍꯦ, ꯅꯨꯃꯤꯠ 20ꯅꯤ ꯍꯧꯖꯤꯟꯈꯤꯕ ꯀꯩꯅꯣꯅꯦꯍꯦ? ꯁꯥꯔ, ꯑꯩꯈꯣꯏ ꯅꯍꯥꯟꯒꯤ ꯚꯣꯠ ꯈꯨꯈꯣꯝꯗꯣ ꯈꯔ ꯀꯣꯝ ꯀꯣꯝ ꯑꯗꯨꯝ ꯈꯣꯝꯃꯝꯃꯦꯕ꯫ ꯀꯟꯅ ꯑꯩꯈꯣꯏꯅ ꯇꯥꯁꯟꯅ ꯈꯣꯝꯃꯛꯏꯁꯦ 20ꯅꯤ ꯁꯨꯔꯦ꯫ ꯑꯗꯨ ꯑꯗꯨꯝ ꯇꯥꯟꯅꯒꯦꯅ ꯇꯧꯕ꯫ ꯑꯣ, ꯐꯩꯅꯦ, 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 ꯐꯩꯅꯦ꯫ ꯈꯔ ꯀꯟꯅ ꯈꯣꯝꯒꯗꯕꯅꯤ꯫ ꯅꯪ ꯅꯨꯄꯥ ꯅꯠꯇ꯭ꯔꯣ? ꯅꯨꯄꯥ ꯊꯣꯛꯑꯃꯤ ꯅꯪꯕꯣ꯫ ꯅꯪꯗꯤ ꯅꯨꯄꯤ ꯅꯠꯇ꯭ꯔꯣ? ꯅꯨꯄꯤ ꯊꯣꯛꯑꯣ꯫ ꯑꯁ꯫ ꯀꯔꯤꯅꯣꯅꯦ ꯅꯨꯄꯥ ꯊꯣꯛꯎ, ꯅꯨꯄꯤ ꯊꯣꯛꯎꯅ ꯑꯃꯨꯛ ꯇꯧꯈꯠꯂꯛꯏꯗꯨꯅ? ꯍꯥ? ꯅꯨꯄꯤ ꯊꯣꯛꯅꯦ꯫ ꯍꯩꯃꯥ꯫ ꯍꯣꯏꯅꯦ, ꯊꯣꯛꯇꯣꯔꯤꯗꯣ ꯀꯔꯤꯅꯣ ꯏꯃꯤ? ꯅꯨꯄꯤ꯫ ꯅꯨꯄꯤ ꯊꯣꯛꯇꯣꯏꯕ? ꯀꯔꯤꯅꯣ ꯃꯣꯏꯅ ꯉꯥꯡꯅꯔꯤꯕ ꯂꯣꯟꯁꯤꯕꯣ? ꯁꯤ ꯚꯥꯞ ꯇꯥꯔꯣꯏ꯫ ꯂꯥꯎ꯫ ꯑꯩꯅ ꯆꯤꯡꯅ ꯂꯩꯔꯝꯕꯒ ꯅꯣꯏ ꯇꯧꯊꯣꯔꯛꯁꯤꯒ ꯑꯩ ꯋꯥꯈꯜ ꯇꯥꯔꯦ꯫ ꯑꯣꯖꯥ, ꯀꯩꯅꯣꯅꯦꯕ, ꯑꯩꯈꯣꯏ ꯇꯣꯉꯥꯟ ꯇꯣꯉꯥꯟꯅ ꯚꯣꯠ ꯈꯣꯝꯅꯕꯁꯦ ꯚꯣꯠ ꯈꯔ ꯃꯥꯡꯉꯦꯕ꯫ ꯑꯗꯣ ꯑꯩꯈꯣꯏꯅ ꯄꯨꯟꯁꯤꯜꯂꯒ ꯈꯣꯝꯅꯁꯦꯅ ꯈꯟꯅꯕ꯫ ꯑꯗꯨꯒꯤꯅꯤ ꯑꯃꯨꯛꯁꯨ ꯈꯣꯏꯔꯝꯈꯣ꯫ ꯄꯨꯟꯁꯤꯜꯂꯒꯦ ꯍꯥꯏꯕ꯫ ꯑꯧ꯫ ꯑꯩ ꯋꯥꯈꯜ ꯂꯥꯛꯑꯦ ꯅꯣꯏꯁꯦ꯫ ꯅꯣꯏꯁꯦ ꯆꯍꯤꯕꯨꯗꯤ ꯂꯣꯏ ꯀꯥꯞꯄ ꯉꯥꯛꯇꯅꯤꯀꯣ꯫ ꯑꯗꯨꯕꯨ ꯅꯣꯏꯁꯤꯕꯨ ꯁꯦ ꯃꯤꯈꯜꯒ ꯁꯤ ꯂꯣꯏꯔꯒ ꯄꯥꯡꯊꯣꯛꯄ ꯌꯥꯗ꯭ꯔꯣ? ꯂꯣꯏꯔꯒ ꯚꯣꯠꯁꯦ ꯈꯣꯝꯕ ꯌꯥꯒꯗ꯭ꯔꯥ? ꯑꯁ, ꯋꯥꯈꯜꯁꯦ ꯇꯥꯟꯅꯗ꯭ꯔꯕ ꯀꯩꯅꯣꯝ ꯇꯧꯔꯦꯗ꯫ ꯍꯧꯖꯤꯛꯀꯤꯗꯣ ꯈꯣꯏꯔꯝꯕ ꯈꯤꯇꯪ ꯑꯃꯨꯛꯀ ꯈꯣꯏꯔꯝꯕ꯫ ꯌꯥꯔꯦꯅꯦ, ꯑꯩ ꯋꯥꯈꯜ ꯇꯥꯔꯦꯅꯦ, ꯋꯥꯈꯜ ꯇꯥꯔꯦꯅꯦ, ꯋꯥꯈꯜ ꯇꯥꯔꯦꯅꯦ, ꯋꯥꯈꯜ ꯇꯥꯔꯦ꯫ ꯀꯣ꯫ ꯑꯗꯣ, ꯉꯥꯏꯈꯣ, ꯊꯝꯕꯣ꯫ ꯑꯣꯖꯥ꯫ ꯅꯪꯒꯤ, ꯅꯣꯏꯒꯤ ꯏꯃꯨꯡ, ꯅꯣꯏꯁꯤ ꯅꯆꯤꯟ ꯅꯅꯥꯎꯁꯤ ꯌꯥꯝꯃꯦ ꯍꯥꯏ, ꯅꯨꯄꯥ ꯄꯤꯕ ꯃꯔꯤꯔ ꯃꯉꯥꯔ ꯁꯨꯏꯗꯥꯏꯅꯦ? ꯃꯉꯥ꯫ ꯃꯉꯥ, ꯅꯪꯒ ꯃꯉꯥ꯫ ꯌꯨꯝꯗꯤ ꯏꯄꯥꯅ ꯀꯥ ꯃꯔꯤ ꯈꯛꯇ ꯁꯥꯕꯤꯔꯝꯕ꯫ ꯏꯆꯤꯟ ꯏꯅꯥꯎꯗꯤ ꯃꯉꯥ ꯁꯨꯕ, ꯑꯗꯣ ꯑꯩ ꯂꯩꯇ ꯌꯥꯅꯦꯅ ꯑꯩ ꯑꯗꯨꯝ ꯂꯩꯇꯦ꯫ ꯑꯣ, ꯅꯪꯒꯤ ꯀꯥ ꯂꯩꯇꯦꯕ? ꯑꯗꯣ ꯃꯣꯏꯗꯤ ꯀꯥ ꯌꯥꯝ ꯂꯩ ꯃꯥꯜꯂꯦ꯫ ꯑꯣ꯫ ꯑꯗꯣ ꯑꯩꯁꯦ ꯃꯣꯏꯔꯣꯝꯗ ꯑꯗꯨꯝ ꯆꯠꯂꯒꯦꯅ꯫ ꯑꯗꯣ ꯍꯥꯏꯗꯣꯛꯄꯗꯣ ꯑꯣꯖꯥꯅ ꯑꯩꯈꯣꯏꯔꯣꯝꯗ ꯑꯝꯇ ꯆꯠꯄꯤꯌꯣꯅ꯫ ꯑꯣ꯫ ꯂꯩꯕꯥꯛꯀꯤ ꯊꯕꯛ ꯇꯧꯕ ꯍꯧꯔꯕꯅꯤꯅ ꯍꯧꯕꯤꯔꯣ, ꯀꯩꯗꯧꯔꯒꯦ? ꯑꯣ, ꯍꯥꯏꯗꯣꯛꯄꯁꯦ ꯅꯣꯏꯔꯣꯝꯗ ꯍꯥꯏꯗꯣꯛꯁꯤ꯫ ꯑꯗꯨꯅꯦ ꯄꯣꯂꯤꯇꯤꯛꯁꯤꯌꯥꯟ ꯍꯥꯏꯁꯦ꯫ ꯌꯥꯏ, ꯌꯥꯏ꯫ ꯐꯔꯦ, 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 ꯐꯔꯦ꯫ ꯅꯣꯏ ꯅꯁꯥ ꯅꯁꯥꯕꯨ ꯌꯥꯅꯔꯗꯤ ꯀꯩꯁꯨ ꯀꯥꯏꯗꯦ꯫ ꯑꯗꯨ ꯁꯨꯃꯥꯏꯅ ꯇꯧꯔꯣ꯫ ꯑꯩ ꯑꯍꯜ ꯂꯃꯟ ꯑꯃꯅꯤꯗꯪꯗꯤ ꯑꯩ ꯍꯥꯏꯖꯔꯨꯒꯦꯀꯣ꯫ ꯌꯥꯏ, ꯌꯥꯏ꯫ ꯅꯣꯏꯒꯤꯗꯃꯛꯇ꯫ ꯐꯔꯦ, ꯐꯔꯦ, ꯐꯔꯦ꯫ ꯒ꯭ꯌꯥꯟ ꯇꯥꯔꯦ, ꯒ꯭ꯌꯥꯟ ꯇꯥꯔꯦ꯫ ꯍꯣꯏ, ꯍꯣꯏ, ꯑꯣꯖꯥ, ꯑꯣꯖꯥ꯫ ꯑꯩ ꯑꯗꯨꯒꯅꯦ, ꯑꯩ ꯋꯥ ꯍꯥꯏꯒꯦ꯫ ꯑꯣꯖꯥ꯫ ꯍꯥꯏꯗꯣꯛ ꯈꯣꯠꯇꯣꯛꯄꯁꯦ ꯉꯁꯤ ꯀꯔꯤ ꯀꯔꯥ ꯄꯥꯡꯊꯣꯛ ꯇꯥꯔꯒꯁꯨ, ꯂꯨꯍꯣꯡ ꯈꯣꯡꯗꯣꯡꯕꯗꯤ ꯃꯤꯈꯜ ꯍꯛꯁꯦ ꯂꯣꯏꯔꯀꯥꯟꯗ ꯍꯥꯏꯗꯣꯛꯁꯤꯀꯣ꯫ ꯂꯨꯍꯣꯡꯕꯗꯨ ꯀꯣꯟꯅ ꯍꯣꯡꯉꯁꯨ ꯀꯩꯅꯥ ꯍꯥꯟꯅ ꯀꯠꯄꯤꯔꯣ꯫ ꯇꯥ ꯊꯝꯕꯧ꯫ ꯍꯥꯎꯅꯦ꯫ ꯅꯪ ꯇꯥ ꯇꯣꯝꯕ ꯀꯧꯔꯛꯀꯅꯨꯍꯦ꯫ ꯑꯗꯨꯗꯤ ꯀꯔꯤ ꯀꯧꯗꯣꯏꯕ? ꯆꯦꯟꯖ ꯇꯧꯔꯛꯏꯕ ꯂꯥꯏꯐꯁꯦ ꯅꯪ ꯃꯁꯛ ꯈꯪꯗꯦꯅꯦ꯫ ꯑꯗꯨꯕꯨ ꯀꯔꯤ ꯀꯧꯗꯣꯏꯅꯣ ꯍꯥꯏꯕ? ꯇꯥꯔꯤꯕꯣ ꯍꯥꯏꯔꯣ꯫ ꯇꯥꯕ꯭ꯔꯥ ꯇꯥꯗꯕ꯭ꯔꯥ? ꯊꯦꯡꯉꯦ, ꯂꯥꯛꯑꯣ, ꯆꯦꯜꯂꯣ꯫ ꯀꯩꯅꯣꯅꯦ ꯍꯟꯗꯛꯀꯤ ꯃꯑꯣꯡꯁꯤꯕꯣ? ꯀꯩꯅꯣꯝ ꯇꯧꯔꯦ ꯍꯟꯗꯛꯀꯤ ꯃꯑꯣꯡꯁꯤ, ꯀꯩꯅꯣꯝ ꯇꯧꯔꯦ꯫ ꯌꯨ ꯊꯛꯀꯦ, ꯌꯨ ꯊꯛꯀꯦ ꯍꯥꯏꯕ ꯃꯤꯁꯤꯡ ꯌꯨ ꯊꯛꯑꯣ ꯍꯥꯏꯕꯨ ꯌꯨ ꯊꯛꯑꯔꯣꯏ ꯁꯤꯅꯤ꯫ ꯆꯥꯛ ꯆꯥꯅꯒꯦꯅ ꯍꯥꯏꯕ ꯃꯤꯁꯤꯡꯁꯦ ꯆꯥꯛ ꯆꯥꯅꯔꯣ ꯍꯥꯏꯅ ꯄꯩꯁꯥ ꯄꯤꯊꯔꯕꯨ ꯆꯥꯛ ꯆꯥꯅꯔꯣꯏ ꯁꯤꯅꯤ ꯇꯧꯔꯤꯁꯦ꯫ ꯀꯩꯅꯣꯝ ꯇꯧꯔꯦ ꯍꯟꯗꯛꯀꯤ ꯚꯣꯠꯁꯦ꯫ ꯂꯝꯄꯥꯛ ꯊꯣꯟꯕꯤꯒꯦ, ꯅꯂꯥ ꯀꯣꯠꯄꯤꯒꯦ ꯍꯥꯏꯕꯁꯨ ꯑꯝꯇ ꯌꯥꯗꯦ꯫ ꯏꯕꯨꯡꯉꯣ ꯂꯦꯝꯕꯒꯤ JCB ꯄ꯭ꯔꯣꯀ꯭ꯂꯦꯟ ꯃꯌꯥꯝꯅ ꯁꯤꯖꯤꯟꯅꯔꯣ ꯍꯥꯏꯕꯨ ꯁꯤꯖꯤꯟꯅꯐꯝ ꯂꯩꯇꯦ꯫ ꯃꯁꯤ ꯄꯨꯝꯅꯃꯛꯁꯦ ꯅꯆꯥꯅꯨꯄꯤ ꯍꯩꯁꯤꯡꯕꯤ, ꯂꯥꯏꯔꯤꯛ ꯍꯩꯕꯤꯗꯨꯅ ꯌꯨꯝ ꯑꯁꯦ ꯊꯥꯗꯣꯛꯑ ꯆꯠꯈꯤꯕ, ꯃꯃꯥ ꯃꯄꯥ ꯑꯣꯏꯕ ꯑꯩꯈꯣꯏꯁꯦ ꯃꯤꯃꯥꯡꯗ ꯌꯣꯜꯂꯝꯕ, ꯁꯦꯟ ꯆꯣꯞꯄ ꯇꯥꯍꯟꯈꯤꯕꯗꯒꯤ ꯈꯪꯕꯤꯔꯦꯗꯅ? ꯃꯃꯥ, ꯌꯥꯔꯦ, ꯇꯣꯛꯄꯤꯔꯣ꯫ ꯅꯆꯥꯅꯨꯄꯤꯗꯣ ꯄꯔꯤꯈꯥ ꯂꯣꯏꯔꯦ, ꯍꯜꯂꯛꯑꯅꯤ ꯍꯥꯏꯕꯅꯤꯀꯣ꯫ ꯄꯥꯎꯒꯁꯤ ꯌꯥꯝꯅ ꯐꯥꯎꯅꯕꯤꯔꯤꯕ ꯖꯥꯠꯅꯦ ꯇꯥꯟꯖꯥꯁꯤꯗ꯫ ꯄꯥꯎ ꯐꯥꯎꯅꯕ ꯅꯠꯇꯦꯅꯦ ꯃꯃꯥ, MPSCꯒꯤ ꯑꯦꯛꯖꯥꯝ ꯊꯥꯏ, ꯆꯤꯡꯈꯩꯗꯒ ꯃꯇꯦꯡ ꯄꯥꯡꯉꯤ ꯍꯥꯏꯗꯅ ꯏꯕꯨꯡꯉꯣ ꯂꯦꯝꯕꯅ ꯍꯥꯏꯕꯗꯤ ꯈꯪꯕꯅꯤ ꯃꯃꯥ ꯅꯪꯕꯣ꯫ ꯑꯁꯦꯡꯕꯅꯤ ꯏꯇꯩꯃ꯫ ꯀꯔꯤ? ꯁꯤꯡꯒꯥꯔꯩ ꯂꯦꯝꯕ ꯂꯩꯇꯦ꯫ ꯀꯔꯤ? ꯂꯩꯁꯦꯝꯕꯒꯤ ꯀꯥꯡꯕꯨꯒ ꯄꯥꯎ ꯇꯣꯏꯅ ꯐꯥꯎꯅꯩ꯫ ꯂꯩꯁꯦꯝꯕꯒꯤ ꯃꯆꯥꯅꯨꯄꯥ ꯆꯤꯡꯈꯩꯒ ꯁꯤꯡꯒꯥꯔꯩꯒ ꯑꯆꯦꯠꯄ ꯊꯃꯣꯏꯒꯤ ꯃꯔꯤ ꯂꯩꯅꯩ ꯍꯥꯏꯕꯁꯤ ꯏꯇꯩꯃꯒ ꯇꯥꯃꯣꯒ ꯍꯥꯟꯅꯗꯒꯤ ꯈꯪꯂꯤꯕꯗꯨꯅꯤ꯫ ꯉꯁꯤꯁꯨ ꯃꯈꯣꯏꯒꯤ ꯃꯔꯤ ꯇꯠꯄ ꯂꯩꯇ꯭ꯔꯤ꯫ ꯀꯔꯤ? ꯃꯔꯤ ꯑꯗꯨꯅꯅꯤ ꯑꯩꯈꯣꯏꯕꯨ ꯃꯥꯏꯊꯤꯍꯟꯒꯗꯧꯔꯤꯕ꯫ ꯑꯩꯗꯤ ꯇꯥꯃꯣꯗ ꯍꯥꯟꯅ ꯍꯥꯏꯖꯈꯤꯕꯗꯨꯅꯤ꯫ ꯇꯥꯃꯣꯅ ꯚꯣꯠ ꯆꯦꯟꯕꯤꯅꯕ ꯃꯤꯑꯣꯏ 500ꯗ ꯂꯨꯄꯥ 10,000 10,000 ꯄꯤꯈꯤꯕꯗꯨꯁꯨ ꯂꯩꯁꯦꯝꯕꯒꯤ ꯂꯥꯏꯔꯕ ꯀꯣꯛꯅꯅꯕꯒꯤ ꯂꯩꯆꯠꯇ ꯄꯦꯟꯈ꯭ꯔꯗꯨꯅ ꯃꯤꯑꯣꯏ 450ꯗꯤ ꯂꯩꯁꯦꯝꯕꯒꯤ ꯃꯌꯨꯝꯗ ꯂꯥꯛꯇꯨꯅ ꯏꯂꯦꯛꯁꯟꯒ ꯃꯔꯤ ꯂꯩꯅꯅ 10,000 10,000ꯒ ꯂꯣꯏꯅꯅ ꯐꯟꯗ ꯍꯥꯞꯆꯤꯜꯂꯝꯂꯦ ꯍꯥꯏꯔꯤꯅꯦ꯫ ꯍꯥꯏ, ꯍꯥꯏ, ꯍꯥꯏ꯫ ꯄꯩꯁꯥꯗꯒꯤ ꯋꯥꯍꯩꯅ ꯍꯦꯟꯈ꯭ꯔꯕꯀꯣ꯫ ꯇꯥꯃꯣ, ꯍꯦꯜꯂꯦ꯫ ꯁꯨꯞꯅꯒꯤ ꯇꯥꯃꯣꯒꯤ ꯃꯤ 50 ꯈꯛꯇ ꯉꯥꯏꯔꯦ꯫ 50 ꯈꯛꯇ ꯉꯥꯏꯔꯕ? ꯍꯣꯏꯅꯦ, ꯇꯥꯃꯣ꯫ ꯂꯣꯏꯔꯦ, ꯑꯗꯨꯗꯤ ꯂꯣꯏꯔꯦ, ꯂꯣꯏꯔꯦ, ꯂꯣꯏꯔꯦ꯫ ꯌꯦꯡꯉꯣ, ꯃꯃꯥꯡꯉꯩꯗꯗꯤ ꯃꯥꯏꯆꯧ ꯊꯝꯕꯧꯅ ꯐꯖ ꯐꯖꯅ ꯏꯕꯤꯗꯅ ꯏꯌꯥꯝꯕꯁꯨ ꯐꯖ ꯐꯖꯅ ꯉꯥꯡꯉꯝꯃꯅꯤꯀꯣ꯫ ꯍꯧꯖꯤꯛꯇꯤ ꯊꯥꯡ ꯂꯩꯔ ꯍꯩ ꯂꯩꯇ, ꯍꯩ ꯂꯩꯔ ꯊꯥꯡ ꯂꯩꯇ ꯍꯦꯛ ꯇꯥꯗꯦꯀꯣ ꯇꯧꯔꯤꯁꯦ꯫ ꯇꯣꯛꯈꯤꯁꯅꯨ꯫ ꯃꯤ ꯄꯨꯝꯅꯃꯛꯅꯦ ꯂꯣꯏꯅꯃꯛ ꯇꯣꯛꯈꯤꯁꯅꯨ꯫ ꯑꯩꯈꯣꯏꯒꯤꯗꯤꯅꯦ ꯏꯕꯨꯡꯉꯣ ꯂꯦꯝꯕ ꯂꯩꯔꯒ ꯂꯣꯏꯔꯦ, ꯀꯩꯗꯧꯔꯒꯦ? ꯏꯕꯨꯡꯉꯣ ꯂꯦꯝꯕ, ꯇꯥꯃꯣ꯫ ꯅꯇꯩꯃ ꯌꯦꯡꯒ ꯏꯌꯥꯝꯕꯗꯤ ꯚꯣꯠ ꯑꯝꯇ ꯀꯥꯅꯤꯡꯈ꯭ꯔꯦꯗꯀꯣ꯫ ꯇꯥꯃꯣ, ꯀꯥꯅꯤꯗ꯫ ꯑꯩ, ꯏꯌꯥꯝꯕ, ꯃꯄꯥꯟꯗ ꯀꯧꯊꯣꯔꯛꯑꯦ꯫ ꯑꯩ ꯇꯣ꯫ ꯃꯤ ꯊꯣꯔꯛꯑꯦ꯫ ꯂꯥꯛꯑꯦ꯫ ꯆꯦꯜꯂꯨꯈꯤꯒꯦ꯫ ꯅꯥꯇꯩꯃꯒ ꯅꯪ ꯕꯣꯠ ꯀꯥꯅꯕ ꯂꯥꯂꯣꯡ ꯁꯤꯜꯂꯝꯃꯨꯀꯣ꯫ ꯑꯣ, ꯁꯤꯟꯒꯦ, ꯁꯤꯟꯒꯦ, ꯁꯤꯟꯒꯦ꯫ ꯇꯨ, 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 ꯇꯨ꯫ ꯆꯠꯄꯤꯔꯣ, ꯆꯠꯄꯤꯔꯣ, ꯆꯠꯄꯤꯔꯣ꯫ ꯌꯥꯕ ꯊꯣꯔꯛꯑꯦ ꯍꯦ꯫ ꯀꯣꯐꯤ ꯁꯦꯝꯖꯔꯛꯀꯦ꯫ ꯅꯠꯇ꯭ꯔꯒ ꯆꯥꯛ ꯑꯣꯏ ꯆꯥꯁꯤꯔꯣ? ꯏꯇꯩꯃꯒꯤ ꯑꯦꯛꯇꯤꯡ ꯑꯃꯗꯤ ꯌꯥꯎꯔꯤ꯫ ꯊꯃꯣꯏꯁꯦ ꯀꯩꯅꯣꯝ ꯍꯦꯛꯇ ꯇꯧꯍꯟꯕ꯫ ꯍꯦ, ꯃꯤ ꯇꯥꯅꯤꯅꯦ ꯅꯪꯕꯣ꯫ ꯀꯩꯅꯣꯍꯦ? ꯇꯥꯃꯣꯅ ꯑꯩꯒ ꯋꯥ ꯇꯥꯟꯅꯔꯗꯤ ꯚꯣꯠ ꯀꯥꯅꯤ ꯈꯪꯗ ꯊꯥꯗꯣꯛꯂꯝꯁꯤꯕꯣ ꯀꯔꯤꯝꯇ ꯈꯟꯅꯔꯣꯏꯗ꯭ꯔꯣ? ꯀꯩꯗꯧꯕꯩ ꯈꯟꯅꯔꯣꯏꯗꯣꯏꯅꯣ? ꯈꯟꯅꯔꯒꯗꯕꯅꯤ꯫ ꯀꯩꯗꯧꯔꯒꯦ? ꯏꯇꯩꯃ꯫ ꯀꯩꯗꯧꯔꯒꯦ? ꯑꯩꯗꯤ ꯑꯩꯅ ꯊꯥꯗꯔꯤꯕ ꯁꯦꯜ ꯃꯌꯥꯝꯁꯤ ꯚꯣꯠ ꯀꯥꯔꯕꯁꯨ ꯀꯥꯗ꯭ꯔꯕꯁꯨ ꯏꯇꯩꯃꯗ ꯂꯣꯏꯅ ꯇꯥꯏꯅꯗꯣꯏꯅꯤ꯫ ꯏꯁ, ꯀꯤꯖꯔꯦꯗ꯫ ꯀꯤꯕꯤꯅꯨ ꯏꯇꯩꯃ꯫ ꯚꯣꯠ ꯀꯥꯅꯅꯕ ꯄ꯭ꯂꯥꯟ꯫ ꯃꯤꯑꯣꯏ ꯑꯍꯨꯝ ꯂꯣꯏꯁꯤꯟꯒꯗꯕꯅꯤ꯫ ꯀꯅꯥ ꯀꯅꯥ? ꯇꯥꯃꯣꯗꯤ ꯀꯤꯒꯜꯂꯦ, ꯈꯪꯍꯟꯕ ꯌꯥꯗꯦ꯫ ꯃꯤꯑꯣꯏꯁꯤꯡ ꯑꯗꯨꯗꯤ ꯑꯍꯥꯟꯕꯗ ꯁꯣꯏꯈ꯭ꯔꯕ ꯄ꯭ꯔꯣꯐꯦꯁꯔ ꯅꯣꯡꯄꯣꯛ, ꯑꯅꯤꯁꯨꯕꯗ ꯀꯦꯟꯗꯤꯗꯦꯠ ꯗꯥꯛꯇꯔ ꯂꯩꯁꯦꯝꯕ, ꯑꯍꯨꯝꯁꯨꯕꯗ ꯀꯦꯟꯗꯤꯗꯦꯠ ꯗꯥꯛꯇꯔ ꯂꯩꯁꯦꯝꯕꯒꯤ ꯃꯆꯥꯅꯨꯄꯥ ꯆꯤꯡꯈꯩ꯫ ꯅꯍꯥꯟꯃꯨꯛꯀꯤꯗꯨꯁꯨ ꯖꯦꯜꯗ ꯊꯝꯈ꯭ꯔꯦ ꯍꯥꯏꯕꯗꯥꯏꯅꯦ ꯅꯪꯕꯣ? ꯑꯣ! ꯃꯍꯥꯛ ꯖꯦꯜꯗ ꯂꯩꯇꯦ꯫ ꯕꯦꯜꯗ ꯂꯧꯊꯣꯛꯈ꯭ꯔꯕꯅꯤ꯫ ꯃꯍꯥꯛꯅ ꯍꯤꯡꯗꯨꯅ ꯂꯩꯔꯕꯗꯤ ꯑꯩꯒꯤ ꯑꯔꯣꯟ ꯑꯊꯨꯞ ꯄꯨꯝꯅꯃꯛ ꯈꯪꯂꯛꯀꯅꯤ ꯈꯟꯕꯒꯤꯗꯃꯛ ꯑꯩꯅ ꯃꯥꯕꯨ ꯏꯈꯨꯠꯁꯤꯃꯛꯅ ꯀꯥꯞꯇꯨꯅ ꯂꯣꯏꯁꯤꯟꯈ꯭ꯔꯕꯅꯤ꯫ ꯏꯇꯩꯃ, ꯑꯩ ꯀꯅꯥꯅꯣ ꯍꯥꯏꯕꯁꯤ ꯏꯇꯩꯃꯅ ꯈꯪꯈꯤꯗ꯭ꯔꯦ꯫ ꯍꯟꯗꯛꯇꯤ ꯑꯩ ꯏꯁꯥꯃꯛꯅ ꯄꯥꯡꯊꯣꯛꯀꯅꯤ꯫ ꯁꯤꯡꯒꯥꯔꯩꯒꯤ ꯅꯥꯄꯜꯒ ꯂꯣꯏꯅꯕ ꯀꯝꯖꯥꯎ ꯋꯥꯍꯩꯅ ꯊꯃꯣꯏꯕꯨ ꯃꯊꯨꯝ ꯃꯔꯥꯡ ꯉꯥꯎꯍꯜꯂꯦ꯫ ꯑꯩ ꯈꯥꯡꯕ ꯌꯥꯝꯅ ꯋꯥꯏꯅꯦ, ꯏꯇꯩꯃ꯫ ꯂꯦꯝꯕ꯫ ꯍꯥꯠꯀꯅꯤ, ꯍꯥꯠꯀꯅꯤ! ꯁꯤꯡꯒꯥꯔꯩꯒꯤ ꯅꯥꯄꯜꯒꯤ ꯍꯧꯔꯛꯐꯝ ꯑꯣꯏꯔꯤꯕ ꯃꯤꯑꯣꯏꯁꯤꯡꯕꯨ ꯑꯩꯅ ꯇꯥꯏꯕꯪꯄꯥꯟ ꯑꯁꯤꯗ ꯊꯝꯂꯣꯏ! ꯂꯦꯝꯕ, ꯁꯤ ꯁꯥꯎꯒꯅꯨ, ꯁꯤ ꯁꯥꯎꯔꯅꯨꯕ꯫ ꯊꯕꯛ ꯈꯨꯗꯤꯡꯃꯛꯅꯦ ꯑꯩꯈꯣꯏꯅ ꯂꯣꯏꯅ ꯄꯥꯡꯊꯣꯛꯀꯗꯕꯅꯤ꯫ ꯁꯤ ꯂꯥꯛꯑꯣ, ꯁꯤ ꯏꯃꯨꯡꯗꯅꯦ ꯀꯣꯐꯤ ꯒꯤꯂꯥꯁ ꯑꯃ ꯊꯛꯎꯁꯦ꯫ ꯂꯥꯛꯑꯣꯕ꯫ ꯅꯪ ꯁꯤ ꯁꯥꯎꯍꯟꯕꯁꯤꯅꯅꯦ꯫ ꯂꯣꯇꯁ, ꯑꯩꯈꯣꯏꯅ ꯃꯐꯝ ꯑꯁꯤꯗ ꯂꯥꯛꯂꯤꯕꯁꯦ ꯃꯤꯁꯟ ꯑꯃꯒꯤꯅꯤ ꯍꯥꯏꯕꯁꯤ ꯅꯪ ꯍꯦꯛ ꯍꯦꯛ ꯀꯥꯎꯕꯒꯨꯝ ꯇꯧꯏꯀꯣ꯫ ꯑꯩꯁꯨ ꯃꯩꯇꯩ ꯅꯤꯉꯣꯜꯅꯤ꯫ ꯏꯃꯥꯅ ꯗꯤꯜꯂꯤ ꯅꯤꯉꯣꯜ ꯑꯣꯏꯖꯔꯕꯁꯨ ꯏꯄꯥꯅ ꯃꯩꯇꯩ꯫ ꯍꯧꯖꯤꯛꯇꯤ ꯑꯗꯨꯅ ꯑꯩ ꯃꯅꯤꯄꯨꯔꯁꯤꯗ ꯑꯗꯨꯝ ꯂꯩꯅꯤꯡꯉꯤ꯫ ꯆꯨꯝꯃꯦ꯫ ꯐ꯭ꯔꯥꯟꯁꯀꯤ ꯇ꯭ꯔꯦꯅꯤꯡ ꯃꯐꯝ ꯑꯗꯨꯗ ꯅꯪꯅ ꯏꯍꯥꯟ ꯍꯥꯟꯅ ꯑꯩꯉꯣꯟꯗ ꯃꯩꯇꯩꯂꯣꯟ ꯉꯥꯡꯈꯤꯕꯗꯣ ꯑꯩ ꯁ꯭ꯋꯥꯏ ꯂꯥꯎꯈꯤꯕꯅꯤ꯫ ꯇ꯭ꯔꯦꯅꯤꯡ ꯃꯅꯨꯡꯗ ꯑꯩꯈꯣꯏꯅ ꯃꯅꯤꯄꯨꯔ ꯂꯣꯟ ꯉꯥꯡꯅꯈꯤꯕꯗꯣ, ꯑꯗꯨꯗꯅꯤ ꯑꯩꯅ ꯃꯩꯇꯩꯂꯣꯟ ꯐꯖꯅ ꯉꯥꯡꯕ ꯉꯝꯍꯧꯔꯤꯁꯦ꯫ ꯃꯗꯨꯗꯅꯤ ꯑꯩꯒꯤ ꯄꯨꯟꯁꯤꯗ ꯈ꯭ꯋꯥꯏꯗꯒꯤ ꯅꯨꯡꯁꯤꯖꯕ ꯃꯔꯨꯞ ꯑꯃ ꯂꯩꯔꯦ ꯍꯥꯏꯅ ꯑꯩꯅ ꯈꯟꯖꯈꯤꯕꯗꯣ꯫ ꯑꯩꯁꯦ ꯃꯅꯤꯄꯨꯔꯗ ꯂꯥꯛꯂꯝꯗꯕꯅꯤꯅ ꯐꯕꯖꯥꯠꯅꯤ꯫ ꯀꯔꯤꯒꯤ? ꯃꯇꯝ ꯑꯃꯗ ꯅꯪꯉꯣꯟꯗꯒꯤ ꯍꯦꯟꯅ ꯅꯨꯡꯁꯤꯕ ꯃꯤꯁꯛ ꯑꯃꯠꯇ ꯂꯩꯔꯝꯗꯦ꯫ ꯉꯁꯤꯗꯤ? ꯅꯪꯉꯣꯟꯗꯒꯤ ꯍꯦꯟꯅ ꯅꯨꯡꯁꯤꯕ ꯃꯤꯁꯛ ꯑꯃ ꯃꯐꯝ ꯑꯁꯤꯗ ꯂꯩꯔꯝꯕꯁꯦ ꯑꯩ ꯋꯥꯈꯜ ꯌꯥꯝꯅ ꯋꯥꯏ꯫ ꯑꯩꯅ ꯆꯤꯡꯅꯔꯤꯕ ꯃꯤꯑꯣꯏꯁꯦ ꯑꯣꯏꯗꯣꯏꯔꯥ? ꯌꯦꯁ, ꯃꯥꯅꯤ꯫ I love Professor Nongpok. ꯀꯩꯅꯣ ꯅꯪ ꯉꯥꯡꯂꯤꯗꯨꯕꯣ? ꯄ꯭ꯂꯤꯖ, ꯑꯩꯒꯤ ꯊꯃꯣꯏꯁꯦ ꯑꯃꯨꯛꯇ ꯃꯅꯤꯡ ꯇꯝꯍꯟꯕꯤꯔꯣ꯫ ꯄꯨꯝꯅꯃꯛ ꯑꯣꯏꯗꯨꯅꯁꯨ ꯉꯁꯤꯁꯦ ꯁꯥꯔ ꯂꯩꯁꯦꯝꯕꯒꯤ ꯏꯂꯦꯛꯁꯟꯒꯤ ꯍꯥꯎꯁ ꯀꯦꯝꯄꯦꯟꯅꯤ꯫ ꯌꯨꯝ ꯑꯁꯤꯗ ꯂꯩꯔꯝꯕ ꯃꯤꯑꯣꯏ ꯈꯨꯗꯤꯡꯃꯛ ꯍꯥꯎꯁ ꯀꯦꯝꯄꯦꯟ ꯆꯠꯈꯤꯗꯨꯅ ꯏꯃꯨꯡꯁꯦ ꯏꯆꯤꯛ ꯆꯤꯛꯂꯤꯕꯁꯤꯅꯤ꯫ ꯑꯆꯤꯛꯄꯒꯤ ꯇꯥꯟꯖꯥ ꯉꯥꯏꯕ ꯃꯤꯐꯠꯇ ꯀꯌꯥ ꯑꯃ ꯂꯩꯕꯅꯤ꯫ ꯆꯦꯛꯁꯤꯟꯅ ꯂꯩꯒꯗꯕꯅꯤꯀꯣ꯫ ꯑꯩꯅꯁꯨ ꯅꯉꯣꯟꯗ ꯍꯥꯟꯅ ꯍꯥꯏꯖꯈ꯭ꯔꯦ, ꯉꯁꯤꯁꯦ ꯁꯥꯔ ꯂꯩꯁꯦꯝꯕꯒꯤ ꯍꯥꯎꯁ ꯀꯦꯝꯄꯦꯟ ꯆꯠꯄꯗ ꯂꯩꯕꯥꯛ ꯄ꯭ꯔꯖꯥ ꯃꯤꯌꯥꯝ ꯄꯨꯟꯅ ꯆꯠꯂꯕꯁꯨ ꯁꯥꯔ ꯂꯩꯁꯦꯝꯕꯒꯤꯗꯃꯛꯇ ꯑꯈꯟꯅꯕ ꯁꯦꯀ꯭ꯌꯨꯔꯤꯇꯤ ꯄꯥꯔꯁꯣꯅꯦꯜ ꯑꯣꯏꯅ ꯆꯠꯂꯣ ꯍꯥꯏꯅ꯫ ꯌꯦꯁ, ꯑꯩ ꯆꯠꯂꯨꯔꯦ꯫ ꯑꯗꯨꯕꯨ ꯁꯥꯔ ꯂꯩꯁꯦꯝꯕꯅ ꯑꯩꯁꯨ ꯌꯨꯝꯗ ꯑꯗꯨꯝ ꯂꯩꯔꯝꯃꯣ ꯍꯥꯏꯕꯗꯒꯤ ꯑꯩ ꯃꯐꯝ ꯑꯁꯤꯗ ꯑꯃꯨꯛ ꯍꯜꯂꯛꯈꯤꯕꯅꯤ꯫ ꯑꯩꯅ ꯑꯆꯤꯛꯄꯗ ꯐꯪꯖꯒꯗꯧꯔꯤꯕ ꯇꯥꯟꯖꯥ ꯑꯁꯦ ꯊꯨꯒꯥꯏꯕꯤꯗꯕ ꯑꯗꯨꯅꯤ ꯑꯁꯦꯡꯕ ꯃꯔꯨ ꯍꯥꯏꯕꯗꯣ꯫ ꯅꯪꯅ ꯍꯥꯏꯁꯤꯅꯗꯤ ꯑꯩꯅ ꯃꯐꯝ ꯑꯁꯤꯗ ꯑꯃꯨꯛ ꯍꯜꯂꯛꯄꯁꯦ ꯅꯪꯒꯤ ꯑꯆꯤꯛꯄꯒꯤ ꯇꯥꯟꯖꯥꯗꯨ ꯊꯨꯒꯥꯏꯔꯦ ꯁꯤ ꯅꯠꯇ꯭ꯔꯥ? ꯍꯩꯃꯥ, ꯃꯥ ꯂꯥꯛꯑꯦ꯫ ꯀꯪꯐꯥꯟ, ꯅꯪ ꯆꯠꯂꯣ꯫ ꯄ꯭ꯂꯤꯖ, 1 ꯃꯤꯅꯤꯠ꯫ ꯅꯪ ꯆꯠꯂꯣ, ꯀꯪꯐꯥꯟ꯫ 1 ꯃꯤꯅꯤꯠ꯫ ꯑꯦꯅꯤꯋꯦ, ꯏꯁꯥꯒꯤ ꯗ꯭ꯌꯨꯇꯤꯗꯤ ꯃꯁꯛ ꯈꯪꯅ ꯆꯠꯅꯁꯦ꯫ B alert. Okay. Lotus, Meitei ꯐꯤꯖꯣꯜ ꯁꯦꯠꯄꯁꯤ ꯑꯣꯟꯊꯣꯛꯅ ꯄꯛꯆꯈ꯭ꯔꯦ꯫ ꯀꯩꯅꯣ? ꯑꯩꯁꯨ ꯃꯩꯇꯩ ꯅꯤꯉꯣꯜꯅꯤ ꯀꯩꯅꯣ꯫ ꯃꯩꯇꯩ ꯅꯠꯇꯦ ꯍꯥꯏꯕ ꯅꯠꯇꯦ, ꯌꯥꯝꯅ ꯐꯖꯩ, ꯅꯤꯡꯊꯤꯖꯩ ꯍꯥꯏꯖꯕꯅꯤ꯫ ꯐꯤꯖꯣꯜ ꯆꯦꯟꯖ ꯇꯧꯖꯔꯕꯁꯨ ꯗ꯭ꯌꯨꯇꯤꯗꯤ ꯆꯦꯟꯖ ꯇꯧꯖꯗꯦ꯫ ꯑꯗꯣꯝꯕꯨ ꯁꯦꯟꯅꯖꯕ ꯂꯦꯞꯆꯗ꯭ꯔꯤ꯫ ꯑꯩꯒꯤ ꯂꯥꯏꯕꯛ ꯌꯥꯝꯅ ꯐꯕꯅꯤ, ꯑꯩꯒꯤ ꯄꯨꯟꯁꯤꯗꯤ ꯅꯍꯥꯛꯅ ꯀꯟꯕꯤꯈꯤꯕꯅꯤꯗꯅ꯫ ꯁꯣꯝꯕꯨ ꯄꯨꯟꯁꯤꯒꯤ ꯑꯣꯏꯅ ꯁꯦꯟꯅꯕꯒꯤ ꯈꯨꯗꯣꯡꯆꯥꯕꯗꯣ ꯑꯗꯣꯝꯅ ꯄꯤꯕꯤꯒꯗ꯭ꯔꯥ? ꯑꯩꯒꯤꯗꯤ ꯂꯥꯏꯕꯛ ꯌꯥꯝꯅ ꯐꯕꯅꯦ꯫ ꯁꯣꯔꯤ, ꯁꯥꯔ꯫ ꯃꯔꯨꯞ ꯅꯣꯡꯄꯣꯛ, ꯅꯪꯁꯨ ꯂꯤꯟꯅꯒ ꯆꯤꯛꯈ꯭ꯔꯕ꯭ꯔꯥ? ꯀꯔꯤ ꯋꯥꯍꯪꯅꯣ, ꯃꯔꯨꯞ? ꯃꯔꯨꯞ, ꯂꯤꯟꯒꯤ ꯍꯨꯗꯤ ꯃꯥꯏꯕ ꯃꯥꯏꯕꯤꯒꯤ ꯍꯤꯗꯥꯛ ꯊꯥꯔꯒ ꯀꯣꯛꯍꯟꯕ ꯉꯝꯃꯦ꯫ ꯑꯗꯨꯕꯨ ꯃꯔꯨꯞ, ꯅꯨꯡꯁꯤꯕꯒꯤ ꯍꯨꯗꯤ ꯈꯨꯠꯁꯦꯝꯒꯤ ꯍꯤꯗꯥꯛ ꯊꯥꯔ ꯊꯥꯔꯒ ꯃꯩꯆꯥꯛ ꯀꯟꯕ ꯍꯦꯜꯂꯤꯅꯦ, ꯃꯔꯨꯞ꯫ ꯃꯔꯨꯞ, ꯅꯨꯡꯁꯤꯕꯒꯤ ꯈꯔꯥꯏꯗ ꯍꯥꯞꯇꯨꯅ ꯄꯤꯔꯛꯂꯤꯕ ꯊꯃꯣꯏꯒꯤ ꯂꯩꯔꯥꯡ ꯑꯁꯤꯕꯨ ꯀꯔꯝꯅ ꯂꯠꯅꯒꯅꯤ, ꯃꯔꯨꯞ? ꯑꯩꯈꯣꯏꯅ ꯑꯉꯥꯡ ꯑꯣꯏꯔꯤꯉꯩ ꯂꯥꯏꯔꯤꯛ ꯇꯝꯐꯝꯗꯒꯤ ꯍꯜꯂꯛꯂꯒ, ꯂꯥꯏꯔꯤꯛ ꯈꯥꯎ ꯌꯥꯜꯂꯒ ꯍꯜꯂꯛꯈꯤꯕ ꯅꯨꯃꯤꯠ ꯑꯗꯣ ꯀ꯭ꯔꯤꯁꯅ ꯖꯔꯃ ꯅꯨꯃꯤꯠꯅꯤ꯫ ꯇꯅꯧꯔꯤꯉꯩꯗꯒꯤ ꯆꯤꯡꯂꯦꯝꯂꯕꯤ ꯁꯤꯡꯒꯥꯔꯩ, ꯂꯩ ꯃꯆꯨꯒꯤ ꯐꯅꯦꯛ ꯑꯃ ꯁꯦꯠ, ꯒꯨꯂꯥꯄꯤ ꯃꯆꯨꯒꯤ ꯏꯟꯅꯐꯤ ꯑꯃ ꯏꯟ, ꯂꯥꯏꯕꯛꯇ ꯑꯉꯥꯡꯕ ꯁꯤꯟꯗꯨꯔ, ꯏꯀꯥꯏꯊꯤꯕꯤ ꯃꯤꯅꯣꯛꯀ ꯂꯣꯏꯅꯅ ꯑꯩꯈꯣꯏ ꯑꯅꯤꯕꯨ ꯊꯠꯂꯒ ꯇꯅꯧꯔꯕꯤ ꯈꯨꯠꯁꯥ ꯑꯗꯨꯅ ꯑꯉꯥꯡꯕ ꯊꯝꯕꯥꯜ 108 ꯑꯩꯉꯣꯟꯗ ꯄꯤꯔꯛꯈꯤꯕ ꯅꯨꯃꯤꯠ ꯑꯗꯣ, ꯊꯝꯕꯥꯜ ꯃꯥꯟꯕꯤ ꯃꯥꯒꯤ ꯊꯃꯣꯏ ꯐꯨꯛꯇꯣꯛꯂꯒ ꯄꯤꯔꯛꯄꯗꯧꯅ ꯑꯩꯅ ꯈꯟꯈꯤ꯫ ꯑꯗꯨꯕꯨ ꯃꯔꯨꯞ, ꯉꯁꯤꯗꯤ ꯑꯩ ꯃꯥꯏꯊꯤꯔꯕ ꯅꯠꯇ꯭ꯔꯥ? ꯍꯥꯏꯌꯨ ꯃꯔꯨꯞ, ꯉꯁꯤꯗꯤ ꯑꯩ ꯃꯥꯏꯊꯤꯔꯕ ꯅꯠꯇ꯭ꯔꯥ? ꯅꯪ ꯃꯥꯏꯊꯤꯔꯦ ꯍꯥꯏꯗꯨꯅ ꯑꯩꯒꯤꯗꯃꯛ ꯐꯨꯒꯥꯏꯅ ꯁꯥꯒꯠꯂꯛꯂꯤꯕ ꯂꯩꯔꯥꯡ ꯑꯁꯤꯕꯨ ꯂꯩꯍꯤ ꯃꯍꯥꯎ ꯇꯪꯂꯔꯅꯨ ꯍꯥꯏꯕ꯭ꯔꯅꯤ ꯃꯔꯨꯞ? ꯃꯥꯏꯊꯤꯔꯦ ꯈꯪꯂꯕꯗꯤ ꯃꯥꯏ ꯄꯥꯛꯂꯕꯒꯤ ꯂꯝꯕꯤꯗ ꯈꯣꯡ ꯊꯥꯡꯖꯤꯟꯕꯗꯨꯅ ꯍꯦꯟꯅ ꯐꯔꯣꯏꯗ꯭ꯔꯅꯤ ꯃꯔꯨꯞ? ꯃꯄꯥꯅ ꯚꯣꯠ ꯂꯦꯞꯄꯗꯣ ꯁꯦꯟ ꯄꯨꯊꯕ, ꯁꯦꯟꯗꯣꯟ ꯀꯣꯛꯅꯕ ꯍꯣꯠꯅꯕꯗ ꯑꯩ ꯃꯥꯏꯊꯤꯈꯤꯕ ꯅꯠꯇ꯭ꯔꯅꯦ ꯃꯔꯨꯞ? ꯑꯩ ꯈꯪꯉꯤ ꯃꯔꯨꯞ꯫ ꯃꯔꯝ ꯑꯗꯨꯅꯅꯦ ꯑꯐꯕ ꯑꯆꯨꯝꯕ ꯂꯩꯉꯥꯛ ꯑꯃ ꯑꯣꯏꯅꯕ ꯍꯣꯠꯅꯕꯗ ꯑꯩꯈꯣꯏꯅ ꯊꯋꯥꯏ ꯈꯨꯕꯥꯛ ꯇꯥꯞꯇꯅ ꯍꯣꯠꯅꯔꯤꯕꯁꯤ꯫ ꯃꯔꯨꯞ꯫ ꯅꯪꯁꯨ ꯈꯪꯉꯤꯕ ꯅꯠꯇ꯭ꯔꯥ? ꯑꯩꯈꯣꯏ ꯄꯥꯕꯨꯡꯗꯣ ꯑꯣꯐꯤꯁꯥꯔꯅꯤ꯫ ꯁꯛꯈꯪꯗꯕꯁꯤꯡꯒꯤ ꯁꯦꯜꯒꯤ ꯗꯤꯃꯥꯟꯗ ꯑꯩꯒꯤ ꯅꯨꯡꯁꯤꯔꯕ ꯏꯃꯥ, ꯑꯩꯒꯤ ꯅꯨꯡꯁꯤꯔꯕ ꯄꯥꯕꯨꯡ ꯃꯤꯅꯨꯡꯁꯤ ꯂꯩꯇꯅ ꯍꯥꯠꯇꯣꯛꯄꯤꯈꯤꯕ ꯅꯠꯇ꯭ꯔꯥ ꯃꯔꯨꯞ? ꯃꯔꯨꯞ꯫ ꯃꯇꯝ ꯑꯗꯨ ꯑꯩ ꯀꯌꯥꯝ ꯄꯤꯛꯏ꯫ ꯑꯩꯒꯤꯗꯃꯛ ꯈꯟꯕꯗ ꯏꯆꯦꯅ ꯀꯌꯥꯝ ꯋꯥꯈꯤ, ꯀꯌꯥꯝ ꯀꯞꯈꯤ꯫ ꯃꯇꯝ ꯑꯗꯨꯒꯤ ꯄꯥꯜꯂꯤꯕ ꯂꯩꯉꯥꯛ ꯑꯗꯨꯅ ꯑꯩꯒꯤꯅꯤ ꯍꯥꯏꯗꯨꯅ, ꯑꯩꯒꯤ ꯏꯆꯦꯒꯤꯅꯤ ꯍꯥꯏꯗꯨꯅ ꯀꯔꯤ ꯇꯧꯕꯤꯈꯤꯕꯒꯦꯅꯦ ꯃꯔꯨꯞ? ꯈꯪꯅ ꯈꯪꯅ, ꯇꯥꯅ ꯇꯥꯅ, ꯎꯅ ꯎꯅ ꯎꯁꯤꯟꯅꯈꯤꯗꯕ ꯅꯠꯇ꯭ꯔꯥ ꯃꯔꯨꯞ? ꯃꯔꯨꯞ꯫ ꯑꯩ ꯍꯣꯠꯅꯈꯤꯒꯅꯤ꯫ ꯑꯩꯒꯤ ꯊꯋꯥꯏ ꯑꯁꯤꯅ ꯄꯣꯟꯊꯥ ꯑꯣꯏꯈ꯭ꯔꯕꯁꯨ, ꯑꯩꯈꯣꯏ ꯁꯥꯒꯤ ꯑꯆꯨꯝꯕ ꯂꯩꯉꯥꯛ ꯑꯁꯤꯗ ꯑꯩ ꯊꯋꯥꯏ ꯊꯥꯒꯅꯤꯅꯦ, ꯃꯔꯨꯞ꯫ ꯅꯠꯇꯦ, ꯅꯠꯇꯦ, ꯃꯔꯨꯞ, ꯅꯠꯇꯦ, ꯑꯩꯈꯣꯏ ꯑꯅꯤ ꯈꯠꯅꯔꯕ꯭ꯔꯥ? ꯍꯥ? ꯑꯩꯈꯣꯏ ꯑꯅꯤ ꯈꯠꯅꯔꯕ꯭ꯔꯥ? ꯅꯠꯇꯦ, ꯈꯠꯅꯒꯨꯝꯁꯤ, ꯈꯠꯅꯕ ꯌꯥꯗꯦ꯫ ꯁꯤꯡꯒꯥꯔꯩꯁꯨ ꯑꯩꯒꯤ ꯑꯃꯠꯇ ꯉꯥꯏꯔꯕ ꯅꯨꯡꯁꯤꯖꯕꯤ, ꯈ꯭ꯋꯥꯏꯗꯒꯤ ꯅꯨꯡꯁꯤꯖꯔꯕꯤ ꯃꯔꯨꯞ꯫ ꯑꯗꯨꯒ ꯅꯪꯅ ꯑꯩꯒꯤ ꯑꯃꯠꯇ ꯉꯥꯏꯔꯕ ꯅꯨꯡꯁꯤꯖꯔꯕ ꯃꯔꯨꯞ꯫ ꯃꯔꯨꯞ, ꯑꯩꯈꯣꯏ ꯈꯠꯅꯒꯨꯝꯁꯤ꯫ ꯃꯔꯨꯞ, ꯈꯠꯅꯕ ꯀꯥꯏꯅꯕꯒꯤ ꯋꯥꯗꯣ ꯑꯩꯉꯣꯟꯗ ꯍꯥꯏꯔꯛꯀꯅꯨꯅꯦ ꯃꯔꯨꯞ꯫ ꯅꯪꯒꯤ ꯐꯤꯃꯟ ꯁꯦꯠꯇꯨꯅ, ꯅꯪꯒꯤ ꯆꯥꯛꯂꯨꯛ ꯇꯪꯈꯥꯏ ꯆꯥꯃꯤꯟꯅꯗꯨꯅ, ꯄꯥꯕꯨꯡꯅ ꯅꯪꯒꯤꯗꯃꯛꯇ ꯂꯩꯕꯤꯔꯛꯄ ꯂꯥꯏꯔꯤꯛ ꯑꯩꯈꯣꯏ ꯑꯅꯤ ꯄꯨꯟꯅ ꯄꯥꯃꯤꯟꯅꯗꯨꯅ ꯑꯩ ꯉꯁꯤ ꯐꯤꯕꯝ ꯑꯁꯤ ꯌꯧꯔꯛꯈꯤꯕ ꯅꯠꯇ꯭ꯔꯥ ꯃꯔꯨꯞ? ꯃꯔꯨꯞ꯫ ꯑꯩꯗꯤ ꯂꯥꯏꯔꯕ ꯂꯝꯖꯥꯅꯤ꯫ ꯑꯩꯒꯤꯅꯦ ꯍꯥꯏꯕꯗ ꯂꯥꯏꯔꯕꯤ ꯏꯆꯦꯗꯨ ꯅꯠꯇꯅ ꯀꯅꯥꯁꯨ ꯂꯩꯇꯦ꯫ ꯑꯗꯨꯕꯨ ꯉꯁꯤꯗꯤ ꯑꯩꯒꯤ ꯏꯆꯦꯁꯨ ꯑꯣꯖꯥꯒꯤ ꯃꯄꯥꯜꯗꯒꯤ ꯑꯣꯖꯥ ꯃꯆꯥ ꯑꯃꯗꯤ ꯑꯣꯏꯕ ꯐꯪꯖꯔꯦꯗꯅ ꯃꯔꯨꯞ꯫ ꯃꯔꯨꯞ, ꯋꯥꯔꯤ ꯂꯦꯞꯄꯣ꯫ ꯅꯨꯡꯁꯤꯕ ꯍꯦꯟꯃꯟꯈꯤꯕꯅ ꯊꯃꯣꯏ ꯑꯁꯦ ꯄꯣꯛꯈꯥꯏꯔꯛꯀꯦ ꯇꯧꯏꯅꯦ꯫ ꯃꯔꯨꯞ, ꯅꯪꯇꯅ ꯑꯩꯕꯨ ꯄꯪꯊꯥꯗ ꯊꯥꯒꯠꯄ ꯌꯥꯕ꯭ꯔꯣ? ꯑꯩꯁꯨ ꯅꯪꯕꯨ ꯑꯃꯨꯛꯇꯪꯗꯤ ꯊꯥꯒꯠꯀꯦꯗꯅ꯫ ꯑꯩ ꯊꯥꯒꯠꯄ ꯌꯥꯏꯅꯦ ꯅꯪ꯫ ꯅꯪ ꯂꯩꯔꯝꯗ꯭ꯔꯕ ꯁꯤꯡꯒꯥꯔꯩꯒꯤ ꯂꯩꯁꯛ ꯂꯩꯅꯝ ꯈꯪꯂꯝꯃꯣꯏ꯫ ꯅꯪ ꯂꯩꯔꯝꯗ꯭ꯔꯕ ꯃꯔꯨꯞ, ꯅꯨꯡꯁꯤꯔꯕ ꯅꯪ ꯂꯩꯔꯝꯗ꯭ꯔꯕ ꯑꯩ ꯂꯩꯉꯥꯛ ꯑꯁꯤꯒꯤ ꯑꯣꯐꯤꯁꯥꯔ ꯑꯃ ꯑꯣꯏꯕ ꯉꯝꯂꯝꯂꯣꯏ꯫ ꯑꯗꯨꯅ ꯃꯔꯨꯞ, ꯉꯁꯤꯗꯒꯤꯗꯤ ꯑꯩ ꯅꯪꯅ ꯍꯥꯏꯕ ꯌꯥꯔꯒꯦ꯫ ꯑꯩ ꯅꯪꯅ ꯍꯥꯏꯕ ꯌꯥꯔꯒꯦ꯫ ꯑꯐꯕ ꯂꯩꯉꯥꯛ ꯑꯃꯒꯤꯗꯃꯛꯇ ꯑꯩ ꯏꯄꯥꯒꯤ ꯚꯣꯠ ꯌꯥꯎꯔꯒꯦꯅꯦ ꯃꯔꯨꯞ꯫ ꯑꯩ ꯉꯁꯤꯗꯤ ꯌꯥꯝꯅ ꯄꯦꯜꯂꯦ ꯃꯔꯨꯞ꯫ ꯑꯩ ꯌꯥꯝꯅ ꯅꯨꯡꯉꯥꯏꯔꯦ ꯃꯔꯨꯞ꯫ ꯑꯩ ꯉꯁꯤꯗꯤ ꯍꯥꯏꯅꯤꯡꯉꯥꯏ ꯂꯩꯇꯅ ꯅꯨꯡꯉꯥꯏꯔꯦ꯫ ꯅꯪꯅ ꯁꯤꯒꯗꯕ ꯃꯐꯝ, ꯑꯣꯖꯥꯅ ꯁꯤꯒꯗꯕ ꯃꯐꯝ, ꯑꯩ ꯍꯥꯟꯅ ꯊꯋꯥꯏ ꯊꯥꯕ ꯉꯝꯕ ꯑꯣꯏꯖꯒꯦꯀꯣ ꯃꯔꯨꯞ꯫ ꯀꯩꯅꯣ ꯃꯔꯨꯞ ꯅꯪꯅ ꯉꯥꯡꯉꯤꯗꯣ? ꯃꯔꯨꯞ, ꯉꯁꯤꯗꯤ ꯑꯩꯈꯣꯏ ꯆꯦꯁꯨ ꯂꯥꯛꯑꯦ꯫ ꯑꯩꯈꯣꯏ ꯆꯦꯅ ꯑꯩꯈꯣꯏꯒꯤ ꯆꯥꯛ ꯊꯣꯡꯉꯤ꯫ ꯅꯪ, ꯑꯩ, ꯑꯩꯈꯣꯏ ꯄꯨꯟꯅ ꯆꯥꯛ ꯆꯥꯃꯤꯟꯅꯈꯤꯗꯕꯁꯨ ꯀꯨꯏꯔꯦꯗꯅ꯫ ꯆꯥꯛ ꯆꯥꯃꯤꯟꯅꯔꯨꯁꯤꯀꯣ꯫ ꯆꯥꯃꯤꯟꯅꯁꯤ ꯃꯔꯨꯞ꯫ ꯀꯔꯤ ꯃꯇꯧꯅꯣ ꯅꯈꯣꯏ ꯑꯅꯤꯅ ꯇꯧꯔꯤꯕꯁꯤꯕꯣ? ꯑꯩꯒꯤ ꯂꯥꯏꯕꯛꯁꯤꯕꯨ ꯀꯔꯤꯅꯣ? ꯀꯅꯥ ꯀꯅꯥ ꯂꯩꯕꯒꯦ? ꯑꯩꯒꯤ ꯏꯄꯥꯅꯤꯒꯤ ꯊꯋꯥꯏ꯫ ꯃꯔꯨꯞ, ꯃꯔꯨꯞ, ꯅꯪ ꯀꯩꯗꯧꯔꯦ? ꯅꯪ ꯀꯩꯗꯧꯔꯦ, ꯃꯔꯨꯞ? ꯅꯪ ꯀꯩꯗꯧꯔꯦ? ꯑꯩ ꯀꯩꯁꯨ ꯀꯩꯁꯨ ꯇꯧꯗꯦ, ꯃꯔꯨꯞ꯫ ꯅꯪ ꯀꯩꯁꯨ ꯇꯧꯗꯦꯀꯣ, ꯃꯔꯨꯞ? ꯅꯪ ꯀꯩꯁꯨ ꯇꯧꯗꯦꯀꯣ? ꯑꯩꯈꯣꯏꯅ ꯚꯣꯠ ꯁꯣꯏꯗꯅ ꯃꯔꯨꯞ! ꯆꯤꯡꯈꯩ! ꯍꯜꯂꯣ, ꯀꯥꯏ ꯌꯧꯔꯛꯑꯒꯦ? ꯀꯔꯤ? ꯁꯣꯝꯗ ꯀꯣꯐꯤ ꯁꯦꯝꯕ ꯂꯣꯏꯖꯔꯦ꯫ ꯍꯣꯏ꯫ ꯄꯥꯎ ꯅꯨꯡꯉꯥꯏꯕ ꯌꯥꯝ ꯇꯥꯏꯀꯣ꯫ ꯑꯁꯣꯝꯒꯤ ꯀꯃꯤꯇꯤꯒꯤ ꯁꯦꯀ꯭ꯔꯦꯇꯔꯤꯗꯣ ꯇꯠꯂ ꯃꯥꯜꯂꯦꯅꯦ꯫ ꯑꯩꯈꯣꯏꯔꯣꯝꯗꯅ ꯈꯔ ꯐꯗꯧ ꯅꯠꯇ꯭ꯔꯣ? ꯃꯩꯅꯤꯀꯣ꯫ ꯀꯅꯥ ꯀꯅꯥ ꯂꯩ? ꯀꯅꯥꯝꯇ ꯂꯩꯇꯤꯌꯦ꯫ ꯀꯩꯗꯧꯔꯒꯦ? ꯂꯦꯝꯕ, ꯀꯩꯗꯧꯔꯒꯦ ꯅꯪꯕꯣ? ꯀꯩꯗꯧꯔꯒꯦ ꯍꯥꯏꯕꯅꯦ ꯅꯪꯕꯣ? ꯀꯩꯗꯧꯔꯒꯦ ꯍꯥꯏꯕ? ꯏꯇꯩꯃ꯫ ꯀꯩꯗꯧꯔꯒꯦ? ꯑꯩ ꯄꯣꯊꯥꯐꯝ ꯈꯪꯗꯦ꯫ ꯀꯔꯤꯒꯤ? ꯚꯣꯠ ꯀꯥꯅꯅꯕ ꯇꯧꯕ꯭ꯔꯥ ꯍꯥꯏꯕꯕꯨ ꯀꯥꯔꯣꯏꯗꯧꯔꯤꯕ꯭ꯔꯥ ꯀꯩꯅꯣꯝ ꯇꯧꯔꯤ꯫ ꯍꯥ? ꯅꯨꯃꯤꯠꯇꯣ ꯀꯦꯟꯗꯤꯗꯦꯠ ꯗꯥꯛꯇꯔ ꯂꯩꯁꯦꯝꯕꯒꯤ ꯍꯥꯎꯁ ꯀꯦꯝꯄꯦꯟ ꯆꯠꯄ ꯅꯨꯃꯤꯠꯅꯤ꯫ ꯀꯔꯤꯕ? ꯃꯤꯌꯥꯝꯒ ꯂꯣꯏꯅꯅ ꯍꯥꯎꯁ ꯀꯦꯝꯄꯦꯟ ꯆꯠꯂꯤꯉꯩ ꯃꯌꯨꯝꯗ ꯃꯆꯥꯅꯨꯄꯥ ꯆꯤꯡꯈꯩ ꯑꯃꯗꯤ ꯄ꯭ꯔꯣꯐꯦꯁꯔ ꯅꯣꯡꯄꯣꯛꯀ ꯆꯤꯛꯅ ꯋꯥꯇꯥꯟꯅꯔꯤꯉꯩ ꯑꯁꯤꯒꯨꯝꯕ ꯇꯥꯟꯖꯥꯗ ꯑꯩꯅ ꯃꯈꯣꯏꯕꯨ ꯑꯦꯇꯦꯛ ꯇꯧꯈꯤꯕꯅꯤ꯫ ꯃꯔꯥꯏꯕꯛ ꯐꯕꯗꯒꯤ ꯆꯤꯡꯈꯩ ꯍꯤꯡꯍꯧꯔꯒ ꯄ꯭ꯔꯣꯐꯦꯁꯔ ꯅꯣꯡꯄꯣꯛꯅ ꯎꯁꯤꯟ ꯑꯣꯏꯈ꯭ꯔꯦ꯫ ꯄ꯭ꯔꯣꯐꯦꯁꯔ ꯅꯣꯡꯄꯣꯛ ꯁꯤꯈꯤꯕꯒꯤ ꯃꯤꯅꯨꯡꯁꯤꯗ ꯀꯦꯟꯗ꯭ꯔꯁꯤꯒꯤ ꯃꯤꯄꯨꯝ ꯈꯨꯗꯤꯡꯃꯛ ꯂꯩꯁꯦꯝꯕꯒꯤ ꯃꯤꯆꯪꯗ ꯂꯣꯏꯅ ꯂꯩꯈ꯭ꯔꯦ꯫ ꯑꯩꯈꯣꯏꯒꯤ ꯃꯪꯂꯥꯟ ꯀꯥꯏꯔꯦ ꯍꯥꯏꯅ ꯂꯧꯕ ꯌꯥꯔꯦ꯫ ꯀꯔꯤꯒꯨꯝꯕ ꯚꯣꯠ ꯑꯁꯤ ꯂꯩꯁꯦꯝꯕꯅ ꯃꯥꯏ ꯄꯥꯛꯈꯤꯕ ꯊꯣꯛꯂꯕꯗꯤ, ꯊꯣꯛꯈꯤꯕ ꯊꯧꯗꯣꯛ ꯑꯁꯤꯒꯤ ꯃꯇꯥꯡꯗ ꯊꯤꯒꯠꯂꯛꯇꯨꯅ ꯑꯩꯈꯣꯏ ꯑꯋꯥꯐꯝꯗ ꯁꯣꯏꯗꯅ ꯇꯥꯒꯅꯤ꯫ ꯑꯗꯨꯗꯤ ꯑꯩꯈꯣꯏ ꯍꯧꯖꯤꯛ ꯀꯔꯤ ꯇꯧꯒꯅꯤ? ꯍꯤꯔꯝ ꯑꯁꯤꯗ ꯄꯨꯝꯅꯃꯛ ꯈꯪꯂꯤꯕꯗꯤ ꯅꯪ ꯈꯛꯇꯅꯤ꯫ ꯃꯔꯝ ꯑꯗꯨꯅ ꯑꯩ ꯃꯅꯤꯄꯨꯔ ꯊꯥꯗꯣꯛꯂꯒꯦ ꯍꯥꯏꯅ ꯈꯜꯂꯤ꯫ ꯅꯪꯕꯨ ꯃꯐꯝ ꯑꯁꯤꯗ ꯊꯝꯕ ꯑꯩ ꯄꯥꯝꯗꯦ꯫ ꯑꯩꯒꯤ ꯇꯨꯡ ꯏꯟꯗꯨꯅ ꯆꯠꯀꯗ꯭ꯔꯥ, ꯅꯠꯇ꯭ꯔꯒ ꯏꯇꯩꯃꯒꯤ ꯄꯨꯟꯁꯤ ꯂꯣꯏꯁꯤꯟꯖꯔꯝꯃꯣ ꯍꯥꯏꯕ꯭ꯔꯥ? ꯈꯨꯝꯃꯣ! ꯂꯦꯝꯕ, ꯁꯥꯎꯈꯤꯅꯨ, ꯀꯩꯗꯧꯔꯒꯦ? ꯑꯩ ꯅꯪꯅ ꯍꯥꯏꯕ ꯌꯥꯏ, ꯀꯩꯗꯧꯔꯒꯦ? ꯁꯥꯎꯈꯤꯅꯣꯕ꯫ ꯁꯥꯎꯒꯟꯕꯤꯁꯤꯅꯅꯦ꯫ ꯅꯪꯒꯤ ꯊꯃꯣꯏ ꯂꯦꯝꯕ ꯑꯩꯅ ꯈꯪꯏ꯫ ꯍꯩ! ꯂꯩꯔꯣ! ꯃꯐꯝ ꯑꯁꯦ ꯑꯣꯛꯇꯕ ꯑꯣꯛꯇꯕꯒꯤ ꯃꯐꯝ ꯅꯠꯇꯦ, ꯈꯪꯕ꯭ꯔꯥ? ꯍꯩ! ꯍꯩ! ꯂꯩꯔꯣ! ꯍꯩ! ꯏꯁꯥ ꯉꯥꯛꯊꯣꯛꯆꯅꯕ ꯄꯥꯏꯖꯔꯤꯕ ꯅꯣꯡꯃꯩ ꯑꯁꯦ ꯃꯤꯍꯥꯠ ꯈꯨꯠꯂꯥꯏ ꯑꯣꯏꯍꯟꯒꯅꯨ꯫ ꯆꯠꯈꯣ, ꯆꯠꯂꯣ! ꯅꯁꯛꯇꯨ ꯌꯦꯡꯅꯤꯡꯗꯦ! ꯊꯨꯏ! ꯍꯩ! ꯆꯠꯂꯣ! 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 ꯃꯤꯠꯅ ꯀꯨꯞꯄꯗ ꯑꯣꯏꯔꯛꯀꯗꯕ ꯑꯀꯣꯏꯕꯒꯤ ꯇꯝꯊꯤꯔꯕ ꯁꯛꯇꯝ ꯌꯦꯡꯗꯨꯅ ꯇꯥꯗꯨꯅ ꯂꯩꯔꯨꯕꯒꯤ ꯀꯔꯤ ꯀꯥꯟꯅꯕ ꯂꯩꯔꯤ? ꯀꯥꯏꯊꯔꯛꯄꯒꯤ ꯐꯖꯕ ꯁꯛꯇꯝꯅ ꯀꯔꯤꯅꯣ? ꯃꯥꯅꯦ! ꯑꯩ ꯍꯤꯡꯕꯗ ꯀꯥꯟꯅꯗ꯭ꯔꯕ ꯃꯤꯆꯤꯛꯅꯦ! ꯏꯕꯦꯝꯃ, ꯀꯗꯥꯏ? ꯅꯣꯡꯃꯩꯗꯣ ꯑꯩꯉꯣꯟꯗ ꯄꯤꯔꯣ꯫ ꯏꯄꯥ ꯍꯤꯡꯗ꯭ꯔꯦ꯫ ꯀꯗꯥꯏ? ꯀꯗꯥꯏ? ꯅꯣꯡꯃꯩꯗꯣ ꯑꯩꯉꯣꯟꯗ ꯄꯤꯔꯣ꯫ ꯏꯄꯥ ꯍꯤꯡꯗ꯭ꯔꯦ꯫ ꯀꯗꯥꯏ? ꯅꯤꯡꯕ ꯀꯥꯏꯕꯅ ꯊꯜꯂꯕ ꯏꯄꯥ ꯏꯆꯥꯒꯤ ꯄꯨꯟꯁꯤꯁꯦ ꯄꯨꯟꯅ ꯊꯋꯥꯏ ꯊꯥꯃꯤꯟꯅꯈ꯭ꯔꯁꯤꯔ, ꯄꯥꯕꯨꯡ? ꯃꯣꯠꯈ꯭ꯔꯕ ꯅꯨꯄꯥ ꯑꯃꯒꯤ ꯂꯨꯈꯥꯛ ꯑꯣꯏꯔꯨꯔꯕ ꯅꯆꯥꯒꯤ ꯄꯨꯟꯁꯤ, ꯂꯝꯂꯥꯟꯕ ꯀꯅꯥ ꯑꯃꯒ ꯄꯨꯟꯁꯤ ꯈꯣꯡꯂꯣꯏ ꯁꯦꯝꯂꯔꯣꯏ ꯂꯦꯞꯆꯈ꯭ꯔꯦ꯫ ꯅꯆꯥꯒꯤ ꯂꯦꯝꯍꯧꯔꯤꯕ ꯄꯨꯟꯁꯤ ꯑꯁꯦ ꯑꯄꯣꯛꯄ ꯏꯄꯥꯒꯤ ꯊꯧꯒꯜ ꯐꯪꯗꯨꯅ ꯍꯤꯡꯖꯔꯒꯦ ꯍꯥꯏꯗꯨꯅ ꯅꯆꯥ ꯂꯥꯛꯆꯔꯕꯅꯦ, ꯄꯥꯕꯨꯡ꯫ ꯐꯠꯇ꯭ꯔꯕ ꯃꯈꯣꯏꯒꯤ ꯑꯃꯣꯠꯄ ꯂꯥꯡꯗ ꯇꯨꯔꯨꯔꯕ ꯏꯄꯥꯅꯅꯦ, ꯏꯆꯥ ꯂꯩꯔꯤ ꯍꯥꯏꯕ ꯐꯥꯎꯕ ꯀꯥꯎꯔꯨꯔꯦ, ꯏꯄꯥꯒꯤ ꯏꯕꯦꯝꯃ, ꯏꯆꯥ ꯂꯩꯔꯤ ꯍꯥꯏꯕ ꯐꯥꯎꯕ ꯀꯥꯎꯔꯨꯔꯦꯀꯣ꯫ ꯊꯤꯔꯛꯏ꯫ ꯏꯆꯥꯒꯤꯗꯃꯛꯇ ꯏꯄꯥ ꯍꯤꯡꯈꯤꯒꯦ, ꯍꯤꯡꯈꯤꯅꯤ꯫ ꯏꯆꯥꯒꯤꯗꯃꯛꯇ ꯏꯄꯥ ꯍꯤꯡꯈꯤꯒꯦ, ꯍꯤꯡꯈꯤꯅꯤ꯫ ꯏꯆꯥꯒꯤꯗꯃꯛꯇ ꯏꯄꯥ ꯍꯤꯡꯈꯤꯒꯦ, ꯏꯄꯥꯒꯤ ꯏꯕꯦꯝꯃ꯫ ꯄꯥꯕꯨꯡ, ꯄꯥꯕꯨꯡ, ꯑꯩꯅ ꯑꯉꯥꯡ ꯑꯣꯏꯔꯤꯉꯩ ꯄꯥꯕꯨꯡꯅ ꯑꯩꯕꯨ ꯁ꯭ꯀꯨꯜꯗ ꯊꯤꯟꯕꯤꯕꯗ ꯏꯆꯥꯗꯤ ꯑꯣꯐꯤꯁꯥꯔ ꯑꯣꯏꯍꯟꯒꯅꯤ ꯍꯥꯏꯈꯤꯕꯗꯣ ꯅꯆꯥ ꯉꯁꯤꯁꯨ ꯀꯥꯎꯖꯗ꯭ꯔꯤꯌꯦ, ꯄꯥꯕꯨꯡ꯫ ꯑꯣ, ꯏꯄꯥ ꯈꯥꯡꯕ ꯉꯝꯗ꯭ꯔꯦ, ꯇꯣꯛꯑꯣ ꯌꯥꯔꯦ꯫ ꯏꯄꯥ ꯈꯥꯡꯕ ꯉꯝꯗ꯭ꯔꯦ꯫ ꯌꯦꯡꯕꯤꯌꯨ ꯄꯥꯕꯨꯡ, ꯉꯁꯤꯒꯤ ꯄꯦꯄꯔ ꯑꯁꯤꯗ MPSCꯒꯤ ꯄꯔꯤꯈ꯭ꯌꯥ ꯃꯥꯏ ꯄꯥꯛꯄꯒꯤ ꯀꯔꯤ? ꯅꯆꯥꯒꯤ ꯐꯣꯇꯣ ꯌꯦꯡꯕꯤꯌꯨ ꯄꯥꯕꯨꯡ꯫ ꯃꯤꯌꯥꯝ ꯁꯤꯟꯕ ꯊꯨꯡꯅ ꯈꯪꯂꯕ ꯏꯆꯥꯒꯤ ꯅꯨꯡꯉꯥꯏꯔꯕ ꯄꯥꯎ ꯏꯄꯥꯅ ꯍꯧꯖꯤꯛ ꯐꯥꯎꯕ ꯈꯪꯗ꯭ꯔꯕꯀꯣ? ꯏꯆꯥꯅ ꯅꯈꯣꯡꯅ ꯊꯣꯡꯅ ꯂꯥꯛꯂꯕ ꯈꯛꯇꯗ ꯏꯄꯥꯅ ꯈꯪꯂꯕꯀꯣ, ꯏꯄꯥꯒꯤ ꯏꯕꯦꯝꯃ? ꯍꯤꯛꯊꯔꯨꯔꯕ ꯏꯄꯥꯒꯤ ꯄꯨꯟꯁꯤ ꯑꯅꯧꯕ ꯄꯥꯡꯒꯜ ꯑꯃ ꯁꯥꯐꯣꯡꯂꯦ, ꯁꯥꯐꯣꯡꯂꯦ꯫ ꯏꯆꯥꯒꯤ ꯑꯄꯥꯝꯕ ꯀꯔꯤꯅꯣ? ꯏꯄꯥꯗ ꯍꯥꯏꯌꯨ꯫ ꯏꯆꯥꯒꯤ ꯑꯄꯥꯝꯕ ꯀꯔꯤꯅꯣ? ꯏꯄꯥꯗ ꯍꯥꯏꯌꯨ꯫ ꯄꯥꯕꯨꯡ, ꯅꯆꯥꯅ ꯉꯁꯤ ꯐꯪꯖꯔꯤꯕ ꯃꯤꯡꯆꯠ ꯑꯁꯦ ꯆꯤꯡꯈꯩꯕꯨ ꯃꯔꯨꯞ ꯑꯣꯏꯕ ꯐꯪꯖꯔꯨꯕꯒꯤꯅꯤ꯫ ꯁꯦꯟꯖꯥꯎ ꯄꯥꯏꯕꯁꯤꯡꯒꯤ ꯃꯈꯨꯠꯇ ꯑꯃꯨꯛ ꯍꯟꯅ ꯇꯥꯗꯅꯕ ꯚꯣꯠ ꯂꯦꯞꯄ ꯇꯣꯛꯄꯤꯔꯣ, ꯄꯥꯕꯨꯡ꯫ ꯉꯁꯤ ꯍꯥꯏꯕ ꯅꯨꯃꯤꯠꯇꯒꯤ ꯄꯩꯁꯥ ꯄꯥꯏꯖꯗꯕ, ꯁꯪꯒ ꯂꯩꯖꯗꯕ, ꯂꯥꯏꯔꯤꯛ ꯂꯥꯏꯁꯨ ꯃꯇꯤꯛ ꯆꯥꯅ ꯍꯩꯖꯗꯕ ꯏꯄꯥꯁꯦ ꯚꯣꯠ ꯂꯦꯞꯄ ꯇꯣꯛꯂꯒꯦ꯫ ꯉꯁꯤ ꯍꯥꯏꯕ ꯅꯨꯃꯤꯠꯇꯒꯤ ꯆꯤꯡꯈꯩꯒꯤ ꯃꯄꯥ ꯂꯩꯁꯦꯝꯕꯒꯤ ꯃꯤꯆꯪ ꯑꯣꯏꯔꯒꯦꯀꯣ, ꯏꯄꯥꯒꯤ ꯏꯕꯦꯝꯃ꯫ ꯏꯃꯥ ꯁꯤꯒꯤ ꯍꯜꯂꯛꯇꯦ, ꯏꯄꯥ ꯁꯤꯒꯤ ꯍꯜꯂꯛꯇꯦ, ꯏꯆꯦ ꯅꯨꯄꯥ ꯁꯤꯒꯤ ꯍꯜꯂꯛꯇꯦ꯫ ꯍꯜꯂꯛꯑꯔꯣꯏ ꯍꯥꯏꯁꯦ ꯈꯟꯕꯗ ꯑꯩ ꯁꯨꯛꯁꯤ ꯁꯤꯅꯤꯡꯗꯦꯀꯣ꯫ ꯁꯤꯅꯤꯡꯗꯕꯒꯤ ꯆꯥꯡꯁꯦ ꯌꯨꯝ ꯄꯥꯜꯂꯒ ꯑꯃꯨꯛ ꯍꯦꯜꯂꯦ꯫ ꯑꯗꯨ ꯆꯨꯝꯖꯥꯠꯅꯤꯀꯣ꯫ ꯍꯧꯖꯤꯛꯄꯨ ꯑꯩ ꯁꯤꯔꯤꯅꯦ, ꯁꯤꯔꯣꯅꯦ꯫ ꯍꯧꯖꯤꯛ ꯂꯩꯔꯤꯕ ꯊꯥꯕꯜꯂꯩꯁꯤꯅ ꯁꯤ ꯐꯤꯕꯝꯁꯦ ꯂꯩꯍꯧꯔꯣꯕ꯫ ꯑꯩꯅ, ꯍꯣ, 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 ꯍꯣ꯫ ꯇꯥ ꯊꯝꯕꯧ, ꯌꯥꯑꯣꯡ ꯏꯟꯅꯦꯅ ꯏꯜꯂꯗꯤ ꯐꯖꯅ ꯏꯜꯂꯨꯀꯣ꯫ ꯅꯪ ꯁꯤꯈꯤꯕꯒ ꯌꯥꯔꯣꯏ ꯍꯥꯏꯔꯤꯁꯤꯅꯤ꯫ ꯁꯤꯅꯤꯡꯗꯗꯅ ꯄꯣꯔꯣꯛ ꯁꯣꯜꯂꯤꯁꯤꯗ ꯀꯔꯤꯅꯣ ꯅꯪ ꯉꯥꯡꯉꯤ? ꯑꯁ, ꯊꯥꯕꯜꯂꯩ, ꯅꯪꯁꯦ ꯂꯤꯖꯔꯁꯨꯅꯦ, ꯑꯗꯨꯝ ꯐꯖꯔꯤ꯫ ꯅꯪꯒꯤ ꯆꯍꯤꯁꯦ ꯀꯩꯅꯣ? ꯄꯨꯔꯥ ꯔꯦꯇꯤ ꯃꯌꯥꯅꯤꯅꯦ꯫ ꯑꯗꯨꯕꯨꯅꯦ, ꯍꯧꯖꯤꯛꯁꯦ ꯑꯩꯈꯣꯏꯅ ꯂꯨꯍꯣꯡꯉꯕꯅꯦꯅ ꯏꯆꯥ ꯑꯃꯒ ꯐꯪꯖꯗꯣꯔꯤꯁꯦ ꯃꯩꯗ ꯃꯆꯦꯠ ꯑꯃ ꯂꯩꯔꯝꯕꯩꯅꯤꯀꯣ, ꯅꯪ ꯑꯗꯨ ꯀꯥꯎꯅꯨꯀꯣ꯫ ꯇꯥ ꯊꯝꯕꯧ, ꯃꯩꯒꯤ ꯋꯥꯗꯣ ꯑꯩꯉꯣꯟꯗ ꯑꯅꯤꯔꯛ ꯁꯨꯅ ꯄꯜꯂꯛꯀꯅꯨ꯫ ꯑꯩ ꯌꯥꯝ ꯁꯥꯎꯅꯤꯡꯉꯤ꯫ ꯅꯪꯅ ꯑꯩꯕꯨ ꯈꯖꯤꯛꯇꯪ ꯉꯟꯅ ꯂꯧꯕꯤꯔꯝꯂꯕꯗꯤ ꯑꯩꯒꯤ ꯏꯄ꯭ꯋꯥꯗꯣ ꯁꯤꯔꯝꯃꯣꯏꯗꯕꯅꯦ꯫ ꯏꯆꯦꯒꯤ ꯅꯣꯡꯄꯣꯛ! ꯀꯟꯅ ꯀꯞꯀꯅꯨ꯫ ꯃꯃꯥ ꯀꯞꯄꯗꯤ ꯃꯆꯥ ꯀꯞꯄꯦ ꯍꯥꯏꯅꯕꯅꯤ꯫ ꯍꯥ? ꯍꯧꯖꯤꯛꯇꯤ ꯌꯨꯝ ꯀꯩ ꯄꯥꯜꯂꯕꯅꯤꯅ ꯑꯩꯈꯣꯏꯁꯦ ꯏꯆꯥꯏ ꯈꯔ ꯈꯜꯂꯁꯦꯕ꯫ ꯅꯪ ꯀꯞꯀꯅꯨꯀꯣ꯫ ꯍꯣꯏ꯫ ꯁꯣ ꯀꯞꯀꯅꯨ꯫ ꯀꯩꯗꯧꯕꯩ ꯀꯞꯇꯣꯏꯅꯣ ꯍꯧꯖꯤꯛꯄꯣ? ꯚꯣꯠ ꯀꯥꯔꯦ, ꯃꯟꯇ꯭ꯔꯤ ꯑꯣꯏꯔꯦ, ꯑꯩ ꯍꯧꯖꯤꯛ PRO ꯑꯣꯏꯔꯦ꯫ ꯑꯩꯈꯣꯏ ꯀꯩꯗꯧꯕꯩ ꯀꯞꯄꯩ ꯃꯇꯝꯂꯣ? ꯑꯩꯈꯣꯏ ꯍꯧꯖꯤꯛ ꯇꯦꯛꯈꯠꯄꯩ ꯃꯇꯝꯅꯦ ꯍꯧꯖꯤꯛ꯫ ꯑꯗꯨ ꯇꯥ ꯊꯝꯕꯧ, ꯀꯩꯅꯣ? ꯉꯁꯤ ꯑꯣꯐꯤꯁ ꯆꯠꯄꯤꯔꯣꯏꯗ꯭ꯔꯣ? ꯑꯩ ꯆꯠꯀꯦ ꯇꯧꯕꯅꯦ꯫ ꯑꯩꯗ ꯃꯟꯇ꯭ꯔꯤꯅ ꯂꯥꯛꯈꯤꯅꯨ ꯍꯥꯏꯔꯤ ꯍꯧꯖꯤꯛꯁꯦ꯫ ꯀꯔꯤꯒꯤ? ꯃꯥ ꯁꯤꯗ ꯂꯥꯛꯈꯤꯅꯤ꯫ ꯃꯥꯗꯤ ꯑꯩꯈꯣꯏꯗ ꯀꯩꯗꯧꯕ? ꯅꯪꯒꯤ ꯐꯤꯕꯝꯁꯨ ꯌꯦꯡꯁꯤꯟꯅꯤ꯫ ꯑꯗꯒꯤ ꯅꯨꯄꯥ ꯅꯨꯄꯥꯒꯤ ꯐꯣꯇꯣ ꯂꯥꯟꯅ ꯊꯧꯔꯝ ꯅꯨꯃꯤꯠꯇ ꯀꯠꯈꯤꯕꯗ ꯂꯩ ꯃꯌꯥꯝꯅ ꯂꯩ ꯀꯠꯅꯕ ꯐꯣꯇꯣꯗꯣ ꯃꯥꯅ ꯃꯟꯇ꯭ꯔꯤ ꯑꯣꯏꯔꯃꯤꯅ ꯍꯧꯖꯤꯛ ꯂꯧꯈꯠꯈ꯭ꯔꯅꯤ꯫ ꯑꯗꯨꯒ ꯃꯥꯒꯤ ꯑꯣꯐꯤꯁꯇ ꯊꯦꯠꯀꯅꯤꯌꯦ꯫ ꯑꯗꯨꯅ ꯃꯥꯅ ꯅꯨꯡꯁꯤ ꯅꯨꯡꯁꯤꯕ ꯁꯤꯒꯤ ꯁꯤꯈꯤꯕ ꯃꯌꯥꯝꯒꯗꯣ ꯐꯖꯅ ꯍꯌꯦꯡꯁꯦ ꯀꯩꯅꯣꯝ ꯇꯧ꯫ ꯍꯌꯦꯡꯁꯦ ꯅꯨꯄꯥ ꯅꯨꯄꯥꯒꯤ ꯕꯥꯔꯗꯦꯅꯤꯅꯦ, ꯃꯄꯣꯛ ꯀꯨꯝꯑꯣꯟ ꯇꯥꯏꯌꯦꯅ ꯍꯥꯏꯅꯦ꯫ ꯃꯥꯅꯤ꯫ ꯑꯗ ꯃꯌꯥꯝ ꯆꯪꯉ ꯂꯩ ꯀꯠꯍꯟꯗꯣꯔꯤꯅꯦ ꯃꯥꯏ ꯐꯣꯇꯣꯗ꯫ ꯀꯥꯂꯦꯟꯒꯤ ꯇ꯭ꯔꯤꯇꯤꯌꯥ, ꯁꯒꯣꯜꯁꯦꯟ ꯅꯨꯃꯤꯠ, ꯑꯩꯒꯤ ꯏꯄ꯭ꯋꯥꯒꯤ ꯃꯄꯣꯛ ꯅꯨꯃꯤꯠꯅꯦ꯫ ꯏꯆꯦꯒꯤ ꯅꯨꯄꯥ! ꯑꯉꯥꯡꯒꯤ ꯈꯤꯇꯗꯤ ꯈꯜꯂꯣꯃꯤ ꯅꯪꯕꯨ꯫ ꯍꯩꯃꯥ, ꯀꯥꯎꯋꯦ꯫ ꯍꯩꯃꯥ, ꯃꯟꯇ꯭ꯔꯤ ꯂꯥꯛꯑꯦ! ꯑꯩ ꯍꯥꯏꯒꯦ, ꯍꯥꯏꯒꯦ꯫ ꯑꯩ ꯍꯥꯏꯒꯦ꯫ ꯊꯝꯕꯧ, ꯊꯥꯕꯜꯂꯩ, ꯑꯩꯈꯣꯏ ꯃꯟꯇ꯭ꯔꯤ ꯑꯣꯏꯔꯦꯅꯦꯍꯦ, ꯑꯩꯈꯣꯏ ꯃꯟꯇ꯭ꯔꯤ ꯑꯣꯏꯔꯦꯅꯦ꯫ ꯑꯩꯈꯣꯏ ꯂꯩꯉꯥꯛꯀꯤ ꯊꯕꯛ ꯍꯧꯔꯁꯤ, ꯂꯩꯉꯥꯛꯀꯤ ꯊꯕꯛ ꯍꯧꯔꯁꯤ꯫ ꯃꯟꯇ꯭ꯔꯤ ꯑꯣꯏꯔꯦ ꯅꯪ ꯉꯁꯥꯏ ꯍꯥꯏꯗ꯭ꯔꯥ? ꯑꯩꯈꯣꯏ ꯂꯩꯉꯥꯛꯀꯤ ꯊꯕꯛ ꯍꯧꯔꯁꯤ꯫ ꯀꯗꯥꯏ? ꯀꯗꯥꯏ? ꯏꯆꯥ ꯄꯤꯌꯨ꯫ ꯀꯗꯥꯏꯅꯣꯅꯦ ꯏꯆꯥ ꯄꯤꯌꯨꯅꯦ? ꯑꯩꯅ ꯍꯥꯏꯈꯤꯗꯣ ꯅꯪ ꯀꯥꯎꯔꯕ꯭ꯔꯣ? ꯏꯆꯥꯒꯤ, ꯏꯆꯥ ꯅꯣꯡꯄꯣꯛꯀꯤ ꯐꯣꯇꯣ ꯄꯤꯔꯛꯑꯣ꯫ ꯂꯩꯉꯥꯛꯀꯤ ꯊꯕꯛ ꯍꯧꯔꯒꯦ꯫ ꯄꯨꯊꯣꯔꯛꯑꯣꯅꯦ, ꯆꯠꯂꯣꯅꯦ꯫ ꯑꯩ ꯑꯃꯨꯛꯇ ꯂꯧꯊꯣꯛꯆꯔꯛꯀꯦ꯫ ꯅꯨꯄꯥ ꯅꯨꯄꯥꯒꯤ ꯐꯣꯇꯣꯗꯨ ꯄꯨꯔꯛꯑꯣꯅꯦ꯫ ꯃꯥꯅ ꯈꯣꯂꯥꯡꯗ ꯂꯩ ꯑꯀꯪꯕ ꯃꯔꯛꯇ ꯂꯩꯗꯧ ꯅꯠꯇꯦꯅꯦ ꯍꯧꯖꯤꯛ꯫ ꯋꯥꯈꯜ ꯅꯨꯡꯉꯥꯏꯔꯀꯥꯟꯁꯤꯗ ꯑꯩꯈꯣꯏ ꯊꯝꯕꯧ꯫ ꯄꯦꯟꯊꯣꯛꯁꯤ, ꯑꯣꯖꯥ꯫ ꯑꯩ ꯑꯃꯔꯣꯝꯗ ꯅꯨꯡꯉꯥꯏꯔꯦ꯫ ꯂꯩꯕꯥꯛꯀꯤ ꯊꯧꯒꯜ ꯐꯪꯗꯣꯔꯦ꯫ ꯑꯗꯨꯕꯨ ꯑꯩ ꯋꯥꯈꯜꯁꯤ ꯄꯣꯊꯥꯐꯝ ꯈꯪꯗ꯭ꯔꯦꯅꯦ꯫ ꯀꯩꯅꯣ ꯑꯣꯖꯥ ꯍꯧꯖꯤꯛꯄꯨ? ꯅꯪꯒꯤ ꯅꯅꯥꯎ ꯆꯤꯡꯈꯩ ꯃꯥꯒꯤ ꯃꯔꯨꯞ ꯅꯣꯡꯄꯣꯛ ꯀꯥꯏꯅꯕꯗꯒꯤ ꯉꯥꯎꯔꯦꯅꯦ꯫ ꯃꯥꯅ ꯍꯥꯏꯗꯤ ꯌꯥꯝ ꯆꯥꯛꯄ ꯑꯃ ꯌꯥꯎꯏꯅꯦ꯫ ꯀꯩꯅꯣ? ꯃꯥ ꯃꯅꯤꯄꯨꯔꯗ ꯂꯩꯔꯔꯣꯏ ꯍꯥꯏꯅꯦ꯫ ꯃꯥ ꯍꯧꯖꯤꯛꯁꯦ ꯃꯥꯅ ꯇ꯭ꯔꯥꯟꯁꯐꯔ ꯇꯧꯔꯤꯁꯦ ꯃꯥꯅ ꯋꯥꯅꯣꯝꯖꯕꯅꯤ꯫ ꯑꯔꯨꯅꯥꯆꯜ ꯄ꯭ꯔꯗꯦꯁꯇ ꯃꯥꯁꯦ ꯇꯦꯛꯁꯦꯁꯟ ꯀꯃꯤꯁꯅꯔ ꯑꯣꯏꯗꯣꯏꯅꯤ꯫ ꯑꯗꯨꯅ ꯑꯩꯅ ꯅꯪꯕꯨ ꯑꯩ ꯅꯨꯡꯁꯤꯗ꯭ꯔꯕꯣ? ꯆꯠꯈꯤꯅꯨ ꯍꯥꯏꯌꯦꯕꯀꯣ꯫ ꯑꯁ ꯅꯨꯡꯁꯤꯗꯦ ꯑꯩꯁꯦ꯫ ꯑꯗꯨꯝ ꯆꯠꯈ꯭ꯔꯅꯤ ꯃꯥ ꯍꯥꯏꯕ꯫ ꯁꯣꯟꯅꯍꯜꯂꯣꯏ ꯁꯤꯅꯤꯅꯦ꯫ ꯁꯣꯟꯅꯍꯜꯂꯣꯏ ꯄꯨꯟꯁꯤꯒꯤ ꯑꯣꯏꯅ ꯍꯥꯏ ꯃꯥ꯫ ꯑꯩꯅ ꯊꯦꯝꯕꯁꯨ ꯌꯥꯗ꯭ꯔꯦ꯫ ꯑꯗꯣ ꯃꯥꯁꯤ ꯀꯅꯥꯅꯣ ꯑꯃꯨꯛꯇꯪꯗꯤ ꯊꯦꯝꯒꯗꯒꯦ? ꯑꯩꯅ ꯍꯥꯏꯕ ꯌꯥꯒꯗ꯭ꯔꯣ? ꯍꯥꯏꯌꯨꯅꯦ, ꯇꯥꯟꯅꯁꯤꯅꯦ꯫ ꯑꯩꯅ ꯍꯥꯏꯕꯁꯦ ꯅꯣꯏꯅ ꯍꯦꯛꯇ ꯂꯥꯏꯊꯣꯛꯄꯤꯕ ꯑꯗꯨꯝ꯫ ꯍꯥꯏꯌꯣꯃꯤ, ꯅꯪꯅ ꯍꯥꯏꯕꯗ ꯑꯩꯅ ꯌꯥꯗꯕ ꯀꯔꯝꯕ ꯃꯇꯝ ꯃꯥꯅ ꯌꯥꯎꯒꯦ? ꯆꯠꯅꯦ ꯇꯧꯔꯤꯁꯦ ꯆꯞ ꯂꯦꯞꯀꯗꯕ ꯃꯤ ꯂꯩ ꯍꯥꯏꯕꯗ꯫ ꯀꯅꯥꯅꯣ ꯍꯥꯏꯌꯨꯅꯦ꯫ ꯑꯗ ꯆꯥꯎꯈꯠꯂꯤ ꯆꯥꯎꯈꯠꯇꯦꯅ ꯑꯃꯨꯛ ꯇꯧꯔꯛꯀꯅꯤ, ꯑꯗꯨꯗ ꯑꯩ ꯍꯩꯅꯗꯦꯕ ꯑꯩ ꯇꯧꯔꯤꯁꯦ꯫ ꯁꯤꯡꯒꯥꯔꯩꯗꯣ ꯃꯥ ꯊꯦꯝꯍꯟꯁꯦ꯫ ꯍꯌꯦꯡ ꯂꯩ ꯀꯠꯄꯒꯤ ꯊꯧꯔꯝ ꯑꯁꯤꯗ ꯑꯩ ꯑꯩꯒꯤ ꯏꯆꯥ ꯁꯤꯡꯒꯥꯔꯩꯒꯤ ꯃꯅꯥꯛꯇ ꯆꯠꯂꯒ ꯑꯩ ꯁꯣꯏꯗꯅꯃꯛꯀꯤ ꯍꯥꯏꯖꯔꯨꯒꯅꯤ꯫ ꯃꯥ ꯊꯦꯝꯍꯜꯂꯁꯦ꯫ ꯍꯣꯏ, ꯍꯣꯏ꯫ ꯅꯪꯅ ꯍꯥꯏꯗꯨꯅ ꯆꯨꯝꯒꯗꯧꯕ ꯃꯥꯜꯂꯤ꯫ ꯑꯣꯖꯥ, ꯑꯩꯒꯤ ꯏꯄ꯭ꯋꯥ ꯑꯣꯖꯥꯅ ꯁꯦꯝꯕꯤꯔꯛꯄꯅꯤ꯫ ꯃꯥꯅ ꯑꯉꯥꯡ ꯑꯣꯏꯔꯤꯉꯩ ꯁ꯭ꯀꯨꯜ ꯆꯠꯂꯝꯗꯥꯏ ꯃꯆꯦ ꯑꯩꯉꯣꯟꯗ ꯈꯣꯏꯔꯝꯃꯤ꯫ ꯑꯩꯅꯁꯨ ꯏꯃꯥ ꯁꯛꯇꯨꯅ ꯃꯥꯕꯨ ꯃꯅꯝ ꯅꯝꯕꯤꯗꯨꯅ ꯃꯥꯅ ꯆꯠꯈꯤꯕ ꯊꯕꯛ ꯈꯨꯗꯤꯡꯃꯛ ꯃꯥꯏ ꯄꯥꯛꯇꯨꯅ ꯂꯥꯛꯈꯤꯕ ꯉꯥꯛꯇꯅꯦ ꯑꯣꯖꯥ꯫ ꯉꯁꯤ ꯑꯣꯖꯥꯒꯤ ꯃꯐꯝꯗ ꯁꯤꯟꯅꯔꯝꯗꯥꯏ ꯃꯤꯀꯨꯞ ꯑꯩꯒꯤ ꯏꯄ꯭ꯋꯥꯁꯦ ꯑꯃꯨꯛꯇ ꯆꯦꯠꯅ ꯀꯣꯟꯁꯤꯟꯖꯍꯧꯒꯦꯀꯣ ꯑꯣꯖꯥ꯫ ꯏꯆꯦꯒꯤ ꯅꯣꯡꯄꯣꯛ, ꯅꯪꯕꯨ ꯑꯣꯖꯥꯅ ꯂꯧꯕ ꯂꯥꯛꯑꯦ꯫ ꯅꯪ ꯏꯆꯦꯕꯨ ꯋꯥꯔꯧꯒꯅꯨꯀꯣ, ꯏꯆꯦꯒꯤ ꯏꯕꯨꯡꯉꯣ꯫ ꯏꯄꯥꯒꯤ ꯅꯣꯡꯄꯣꯛ, ꯅꯪꯅ ꯇꯧꯔꯤꯕꯁꯤ ꯀꯩꯗꯧꯔꯤꯅꯣ, ꯍꯥ? ꯀꯔꯤꯒꯤꯅꯣ ꯅꯪꯅ ꯑꯩꯈꯣꯏ ꯃꯌꯥꯝꯁꯦ ꯊꯥꯗꯣꯛꯑꯒ ꯆꯠꯂꯤꯕꯁꯦ? ꯍꯥ? ꯅꯪꯒꯤ ꯃꯔꯨꯞ ꯆꯤꯡꯈꯩ ꯉꯥꯎꯔꯦꯅꯦꯍꯦ꯫ ꯅꯪ ꯑꯝꯇ ꯊꯦꯝꯃꯣ ꯂꯥꯛꯑꯣꯅꯦ꯫ ꯅꯪ ꯌꯨꯝ ꯑꯁꯤ ꯊꯥꯗꯣꯛꯇꯨꯅꯁꯨ ꯆꯠꯂꯅꯤ ꯍꯥꯏꯔꯦ꯫ ꯑꯩ ꯄꯦꯟꯈꯤꯗ꯭ꯔꯦꯗꯀꯣ꯫ ꯊꯝꯕꯂꯩ, ꯊꯝꯕꯧ, ꯅꯈꯣꯏꯒꯤ ꯄꯤꯒꯤ ꯃꯔꯣꯜ ꯑꯩ ꯈꯪꯉꯤ꯫ ꯑꯩꯅ ꯉꯁꯤ ꯅꯈꯣꯏꯒꯤ ꯅꯐꯝꯗ ꯋꯥꯁꯛꯂꯤ꯫ ꯑꯩꯈꯣꯏꯒꯤ ꯈꯨꯟꯅꯥꯏ ꯑꯁꯦ ꯑꯅꯧꯕ ꯌꯥꯑꯣꯜꯒꯤ ꯑꯆꯨꯝꯕ ꯂꯩꯉꯥꯛ ꯑꯃ ꯄꯨꯔꯛꯅꯕ ꯍꯣꯠꯅꯕꯗ ꯑꯩꯒꯤ ꯄꯨꯟꯁꯤ ꯑꯁꯦ ꯊꯋꯥꯏ ꯀꯠꯀꯅꯤ꯫ ꯏꯄꯥꯒꯤ ꯅꯣꯡꯄꯣꯛ ꯂꯥꯎ, ꯏꯄꯥꯒ ꯆꯠꯂꯁꯤ꯫ ꯂꯩꯉꯥꯛꯀꯤ ꯑꯆꯨꯝꯕ ꯊꯕꯛ ꯍꯧꯔꯨꯔꯁꯦ꯫ ꯂꯥꯎ꯫ ꯑꯣꯏ, ꯐꯣꯇꯣ ꯄꯨꯈ꯭ꯔꯦ꯫ ꯑꯩꯗꯤ ꯐꯥꯒꯤꯔꯦꯅ ꯈꯜꯂꯤꯅꯦꯕ꯫ ꯐꯣꯇꯣ ꯄꯨꯔꯦ꯫ ꯃꯥꯗꯤ ꯌꯥꯝ ꯅꯨꯡꯁꯤꯕꯖꯥꯠꯅꯤꯗ, ꯑꯩꯈꯣꯏ ꯑꯉꯥꯡꯁꯦ ꯃꯥꯅ ꯌꯥꯝ ꯅꯨꯡꯁꯤꯖꯕ ꯍꯥꯏꯇꯥꯔꯦ꯫ ꯃꯥꯅ ꯃꯥꯒꯤꯗꯃꯛꯇ ꯊꯋꯥꯏ ꯀꯠꯆꯔꯤꯅꯤ ꯀꯥꯏꯅ ꯀꯠꯄꯗꯨ ꯌꯥꯏꯌꯦ꯫ ꯃꯥ ꯁꯨꯃꯥꯏꯅ ꯃꯟꯇ꯭ꯔꯤꯒ ꯑꯣꯏꯔꯒ ꯃꯥꯏ ꯋꯥꯀꯔꯁꯦ ꯁꯨꯃꯥꯏꯅ ꯂꯨꯅ ꯇꯧꯅꯤ ꯀꯥꯏꯅ ꯈꯜꯂꯝꯃꯗꯤꯕꯣ, ꯑꯩ ꯑꯣꯏꯅ ꯁꯤꯔꯝꯒꯗꯕꯅꯤ꯫ ꯍꯩꯃꯥ, ꯇꯥ ꯊꯝꯕꯧ ꯍꯥꯏꯍꯩꯗꯤꯌꯦ꯫ ꯏꯁ, ꯑꯩ ꯁꯤꯅꯤꯡꯉꯤ ꯁꯤ ꯌꯧꯔꯗꯤ꯫ ꯍꯩꯃꯥ꯫ ꯅꯠꯇꯦ, ꯑꯩꯈꯣꯏ ꯆꯦꯟꯃꯤꯟꯅꯔꯤꯕ ꯆꯣꯡꯃꯤꯟꯅꯔꯤꯕ ꯃꯌꯥꯝ ꯄꯨꯝꯅꯃꯛꯇꯨꯅ ꯃꯟꯇ꯭ꯔꯤ ꯑꯣꯏꯔꯒ ꯁꯤꯒꯤ ꯅꯥꯒꯤ ꯄꯨꯝꯅꯃꯛꯇꯤ ꯐꯠ ꯐꯠꯀ ꯀꯥꯎꯊꯣꯛ ꯈꯣꯠꯇꯣꯛ ꯇꯧꯕꯗ ꯑꯩ ꯊꯃꯣꯏ ꯌꯥꯝ ꯆꯥꯛꯈꯤꯑꯕ꯫ ꯑꯗꯣ ꯃꯥꯅ ꯀꯥꯎꯕꯤꯗꯗꯅ ꯑꯩꯈꯣꯏ ꯑꯉꯥꯡꯁꯤꯒꯤ ꯐꯣꯇꯣꯗꯨꯒ ꯂꯧꯔꯀꯥꯟꯗ ꯏꯆꯦ ꯅꯨꯄꯥꯒꯤ ꯐꯣꯇꯣꯗꯨ ꯐꯣꯂꯥꯡꯗꯒ ꯊꯦꯠꯂꯀꯥꯟꯗ, ꯑꯗꯒꯤ ꯃꯥꯅ ꯊꯕꯛ ꯁꯨꯅꯤꯒ ꯍꯥꯏꯁꯤ, ꯁ꯭ꯋꯥꯏꯁꯤ ꯌꯧꯔꯗꯤ ꯑꯩ ꯑꯣꯏꯅ, ꯑꯩ ꯁꯤꯅꯤꯡꯉꯦ! ꯊꯝꯕꯧ, ꯅꯪꯕꯨ ꯍꯥꯏꯍꯩꯗꯦ ꯍꯥꯏꯕꯅꯦ! ꯑꯩ ꯁꯤꯅꯤꯡꯉꯦ! ꯂꯩꯄꯥꯛꯀꯤ ꯂꯨꯆꯤꯡꯕꯁꯤꯡꯅꯕꯨ ꯑꯩꯈꯣꯏ ꯂꯨꯅ ꯇꯧꯅꯤ, ꯑꯩꯈꯣꯏꯒꯤ ꯃꯃꯜ ꯄꯤꯅꯤ ꯍꯥꯏꯇꯥꯔꯒꯗꯤ ꯑꯩ ꯁꯤꯅꯤꯡꯉꯦ! ꯀꯥꯏꯗꯩꯅꯣ? ꯍꯤꯡꯂꯤꯉꯩ ꯃꯇꯝꯗ ꯇꯧꯔꯝꯕ ꯊꯕꯛ ꯈꯨꯗꯤꯡ ꯂꯩꯈꯤꯗ꯭ꯔꯕ ꯃꯇꯨꯡ ꯂꯩ ꯀꯠꯄꯅ ꯈꯪꯅꯩ꯫ ꯅꯪꯗꯤ ꯂꯩ ꯀꯠꯄꯁꯤ ꯌꯥꯎꯔꯣꯏꯗ꯭ꯔꯥ? ꯑꯩꯗꯤ ꯀꯠꯂꯔꯣꯏ꯫ ꯀꯔꯤꯒꯤ? ꯅꯪꯗꯤ ꯃꯥꯕꯨ ꯌꯥꯝꯅ ꯅꯨꯡꯁꯤ ꯍꯥꯏꯈꯤꯕꯗꯥꯏꯅꯦ? ꯑꯩꯒꯤꯗꯤ ꯀꯠꯅꯤꯡꯉꯥꯏ ꯀꯔꯤꯁꯨ ꯂꯩꯇ꯭ꯔꯦ꯫ ꯃꯉꯣꯟꯗ ꯂꯣꯏꯅ ꯄꯤꯊꯣꯛꯈ꯭ꯔꯦ꯫ ꯑꯩꯒꯤ ꯍꯥꯡꯂꯕ ꯊꯃꯣꯏ ꯑꯁꯤꯕꯨ ꯃꯦꯟꯁꯤꯟꯕꯤꯅꯕ ꯄꯤꯕ ꯉꯝꯕ ꯃꯤꯁꯛ ꯑꯃꯗꯒꯤ ꯄꯣꯠꯁꯛ ꯑꯃ ꯈꯤꯇꯪ ꯅꯤꯒꯦ ꯍꯥꯏꯗꯨꯅ ꯑꯩ ꯉꯥꯏꯔꯤꯕꯅꯤ꯫ ꯀꯔꯝꯕ ꯄꯣꯠꯁꯛ? ꯅꯪꯗꯤ ꯄꯤꯕ ꯉꯝꯃꯣꯏ꯫ ꯏꯆꯥ꯫ ꯑꯣꯖꯥ꯫ ꯉꯁꯤꯁꯤꯃꯛ ꯅꯈꯣꯏ ꯅꯨꯡꯁꯤꯔꯕ ꯏꯃꯥ ꯂꯩꯕꯥꯛ ꯏꯔꯝꯗꯝ ꯑꯁꯤꯕꯨ ꯊꯥꯗꯣꯛꯇꯨꯅ ꯆꯠꯄ ꯇꯥꯔꯕ꯭ꯔꯥ? ꯍꯣꯏ ꯑꯣꯖꯥ, ꯉꯁꯤꯃꯛ ꯅꯨꯡꯁꯤꯔꯕ ꯏꯔꯩꯄꯥꯛ ꯑꯁꯤ ꯊꯥꯗꯣꯛꯇꯨꯅ ꯑꯩꯈꯣꯏ ꯆꯠꯄ ꯇꯥꯔꯦ꯫ ꯑꯗꯨꯗꯤ ꯅꯈꯣꯏꯅ ꯆꯠꯂꯝꯗꯥꯏꯒꯤ ꯃꯤꯀꯨꯞ ꯑꯁꯤꯗ ꯏꯄꯥꯗꯒꯤ ꯀꯔꯤ ꯑꯄꯥꯝꯕ ꯑꯅꯤꯡꯕ ꯂꯩ? ꯑꯩꯅ ꯄꯤꯕ ꯉꯝꯕ ꯑꯣꯏꯔꯒꯗꯤ ꯁꯣꯏꯗꯅ ꯄꯤꯒꯅꯤ꯫ ꯍꯥꯏꯌꯨ ꯅꯈꯣꯏꯒꯤ ꯑꯄꯥꯝꯕ꯫ ꯑꯣꯖꯥ, ꯑꯩꯈꯣꯏꯅ ꯃꯤꯔꯝꯗ ꯂꯩꯈ꯭ꯔꯕ ꯃꯇꯝꯗ ꯏꯔꯝꯗꯝ ꯏꯈꯨꯟꯅꯥꯏ ꯑꯁꯤꯒꯤ ꯅꯨꯡꯁꯤꯕ ꯆꯥꯟꯅꯕ, ꯃꯣꯠ ꯃꯥꯟꯅꯕ, ꯆꯥꯎꯈꯠꯄꯒꯤ ꯑꯣꯏꯕ ꯄꯥꯎꯇꯃꯛ ꯇꯥꯍꯟꯕꯤꯔꯛꯎ꯫ ꯌꯦꯁ꯫ ꯑꯗꯨꯒ ꯑꯣꯖꯥ, ꯃꯤꯔꯝꯗ ꯁꯤꯟꯗꯥꯡꯗꯨꯅ ꯂꯩꯔꯤꯕ ꯑꯩꯈꯣꯏꯅ ꯏꯔꯝꯗꯝ ꯑꯁꯤꯗ ꯑꯃꯨꯛ ꯍꯟꯖꯔꯛꯄ ꯃꯇꯝꯗ ꯑꯩꯈꯣꯏꯒ ꯆꯥꯟꯅꯕ ꯈꯨꯠꯁꯨ ꯄꯤꯅꯕꯤꯌꯨꯅꯦ ꯑꯣꯖꯥ꯫ ꯔꯥꯏ, ꯏꯈꯨꯟꯅꯥꯏ ꯑꯁꯤꯒꯤ ꯇꯦꯂꯦꯟ ꯂꯩꯔꯕ ꯑꯩꯈꯣꯏꯒꯤ ꯅꯍꯥꯔꯣꯜ ꯀꯌꯥ ꯃꯤꯔꯝꯗ ꯈꯨꯂꯪ ꯈꯨꯅꯦꯛ ꯁꯨꯍꯜꯂꯣꯏ꯫ ꯑꯣꯖꯥ꯫ ꯑꯩꯈꯣꯏꯒꯤ ꯁꯤꯟꯊꯥꯅ ꯅꯈꯣꯏꯕꯨ ꯇꯔꯥꯝꯅ ꯉꯥꯏꯗꯨꯅ ꯂꯩꯔꯝꯒꯅꯤ꯫ ꯉꯟꯅ ꯍꯜꯂꯛꯎ ꯑꯩꯈꯣꯏ ꯏꯆꯥ꯫ ꯊꯥꯒꯠꯆꯔꯤ ꯑꯣꯖꯥ꯫ ꯑꯣꯖꯥ, ꯑꯩ ꯀꯔꯤꯒꯨꯝꯕ ꯑꯝꯇ ꯅꯤꯖꯒꯦ ꯑꯣꯖꯥ꯫ ꯍꯥꯏꯌꯨ, ꯑꯩꯅ ꯄꯤꯕ ꯉꯝꯕ ꯑꯣꯏꯔꯒꯗꯤ ꯁꯣꯏꯗꯅꯃꯛꯀꯤ ꯄꯤꯒꯅꯤ꯫ ꯃꯤꯌꯥꯝꯅ ꯂꯩ ꯀꯠꯅꯔꯤꯕ ꯐꯣꯇꯣ ꯑꯁꯦ ꯑꯩꯉꯣꯟꯗ ꯄꯤꯕꯤꯌꯨ꯫ ꯑꯩ ꯂꯧꯖꯔꯒꯦ ꯁꯥꯔ꯫ ꯌꯦꯁ, ꯄꯨꯈꯣ꯫ ꯐꯣꯇꯣꯁꯦ ꯅꯪ ꯄꯨꯈ꯭ꯔꯣ, ꯅꯪ ꯂꯧꯖꯔꯣ꯫ ꯑꯗꯨꯒ ꯐꯣꯇꯣꯁꯤꯗ ꯅꯠꯇꯅ ꯐꯣꯇꯣꯁꯤꯗ ꯀꯜꯂꯤꯕ ꯂꯩ ꯃꯌꯥꯝꯁꯤꯡ ꯑꯁꯤꯁꯨ ꯂꯣꯏꯅ ꯈꯣꯝꯂꯕ ꯄꯨꯈꯣ꯫ ꯑꯗꯨꯒ ꯃꯥꯂꯦꯝꯒꯤ ꯄꯥꯛꯂꯕ ꯏꯄꯥꯛꯁꯤꯗ ꯆꯥꯏꯊꯔꯝꯃꯣ, ꯂꯤꯔꯝꯃꯨ ꯋꯥꯔꯤ꯫ ꯃꯔꯩꯕꯥꯛ ꯃꯔꯝꯗꯝꯕꯨ ꯑꯑꯣꯟꯕ ꯑꯆꯨꯝꯕ ꯈꯨꯟꯅꯥꯏ ꯑꯃ ꯁꯥꯒꯠꯅꯕ ꯍꯣꯠꯅꯕꯗ ꯄꯨꯟꯁꯤ ꯄꯤꯈꯝꯅꯈ꯭ꯔꯕ ꯀꯌꯥꯒꯤ ꯋꯥꯔꯤ ꯃꯌꯦꯛ ꯁꯦꯡꯅ ꯂꯤꯔꯝꯃꯨ ꯂꯩꯔꯥꯡꯁꯤꯡ ꯑꯁꯤꯅ꯫ ꯄꯨꯈꯣ, ꯐꯣꯇꯣꯁꯤ ꯄꯨꯈꯣ꯫ ꯑꯗꯨꯗꯤ ꯑꯣꯖꯥ, ꯑꯩꯈꯣꯏ ꯑꯃꯨꯛ ꯆꯠꯂꯨꯈꯤꯒꯦ꯫ God bless you. ꯄꯥꯕꯨꯡ, ꯅꯆꯥ ꯆꯠꯆꯔꯨꯈꯤꯒꯦ꯫ ꯏꯄꯥꯅ ꯑꯍꯤꯡ ꯆꯨꯞꯄ ꯑꯃ ꯅꯃꯥꯕꯨ ꯅꯤꯡꯁꯤꯡꯗꯨꯅ ꯀꯥꯏꯔꯕ ꯊꯃꯣꯏꯒꯤ ꯋꯥꯔꯤ ꯃꯌꯥꯝ ꯑꯃ ꯂꯤꯗꯨꯅ ꯅꯪꯕꯨ ꯊꯦꯝꯈꯤꯕꯗꯨꯒꯤ ꯄꯥꯎꯈꯨꯝ ꯃꯗꯨꯔꯥ? ꯑꯩ ꯆꯠꯂꯨꯈꯤꯒꯦ, ꯑꯁꯤ ꯅꯠꯇ꯭ꯔꯥ? ꯑꯔꯦ, ꯌꯥꯔꯔꯣꯏ꯫ ꯑꯩ ꯏꯆꯥ ꯈꯥꯝꯕ ꯌꯥꯔꯔꯣꯏ꯫ ꯑꯩ ꯏꯆꯥ ꯏꯃꯧ ꯂꯩꯈꯥꯝ꯫ ꯍꯥꯏꯈꯤꯕ ꯋꯥ ꯍꯣꯡꯗꯕ, ꯂꯦꯞꯈꯤꯕ ꯐꯤꯔꯦꯞꯅ ꯑꯔꯦꯞꯄ ꯑꯣꯏꯕ ꯑꯩꯒꯤ ꯏꯆꯥꯅꯤ꯫ ꯑꯗꯨꯗꯤ ꯑꯩꯒꯤ ꯏꯆꯥ ꯀꯅꯥꯅ ꯈꯥꯝꯕꯤꯒꯅꯤ? ꯍꯥ? ꯏꯄꯥꯒꯤ ꯁꯤꯡꯒꯥꯔꯩ, ꯂꯥꯎ! ꯑꯩꯒꯤ ꯏꯆꯥꯕꯨ ꯈꯥꯝꯕ ꯂꯥꯎ! ꯌꯥꯔꯜ ꯄꯥꯠꯇꯅ ꯄꯨꯕꯤꯔꯦ ꯌꯥꯏꯊꯥꯒꯤꯅ ꯊꯝꯕꯥꯜ, ꯄꯥꯃꯦꯜ ꯎꯁꯥꯗꯅ ꯈꯣꯡꯒꯨꯟ ꯃꯦꯜꯂꯦ, ꯂꯩꯀꯪꯂꯥꯗꯕꯨ ꯀꯔꯝꯕ ꯂꯩꯔꯥꯡꯅꯣ? ꯂꯩꯀꯪꯂꯥꯗꯕꯨ ꯀꯔꯝꯕ ꯂꯩꯔꯥꯡꯅꯣ? ꯏꯄꯥꯒꯤ ꯁꯤꯡꯒꯥꯔꯩ, ꯑꯩꯒꯤ ꯏꯆꯥꯕꯨ ꯆꯠꯍꯟꯈꯤꯕ ꯅꯠꯇ꯭ꯔꯒ ꯑꯃꯨꯛ ꯍꯜꯍꯟꯕ ꯍꯥꯏꯕꯁꯦ ꯅꯪꯒꯤ ꯅꯈꯨꯠꯇ ꯁꯤꯟꯅꯔꯕꯅꯤ꯫ ꯆꯠꯍꯟꯈꯤꯕ ꯇꯥꯔꯕꯁꯨ ꯇꯔꯥꯏ ꯇꯔꯥꯏꯅ ꯆꯠꯍꯟꯈꯤꯒꯅꯨ꯫ ꯅꯈꯣꯏ ꯑꯅꯤꯃꯛ ꯌꯦꯠꯀ ꯑꯣꯏꯒ ꯌꯨꯝꯒꯤ ꯂꯥꯏꯅꯤꯡꯊꯧ ꯂꯩꯃꯔꯦꯟꯕꯨ ꯈꯨꯔꯨꯝꯃꯤꯟꯅꯧ꯫ ꯑꯗꯨꯒ ꯐꯛꯂꯥꯡꯗ ꯊꯦꯠꯂꯤꯕ ꯅꯃꯥꯒꯤ ꯐꯣꯇꯣ ꯑꯁꯤꯗꯁꯨ ꯈꯨꯔꯨꯝꯃꯤꯟꯅꯧ꯫ ꯁꯣꯠꯊꯔꯕ, ꯀꯥꯡꯈꯣꯡ ꯆꯥꯏꯔꯕ, ꯂꯝꯖꯤꯡꯕꯤꯅꯕ ꯂꯩꯇꯅ ꯀꯉꯥꯎꯅꯔꯕ ꯈꯨꯟꯅꯥꯏ ꯑꯃꯕꯨ ꯃꯄꯨꯡ ꯐꯥꯅ ꯁꯦꯝꯒꯠꯄ ꯍꯥꯏꯕꯁꯦ ꯃꯇꯝ ꯁꯥꯡꯅ ꯁꯣꯏꯅꯥꯏꯗꯨꯅ ꯂꯥꯛꯂꯕ ꯏꯃꯨꯡꯁꯤꯡꯕꯨ ꯁꯦꯝꯒꯠꯄ ꯑꯗꯨꯅꯤ꯫ ꯆꯤꯡꯈꯩ꯫ ꯐꯤꯖꯣꯜ ꯑꯁꯦ ꯄꯥꯕꯨꯡꯅ ꯑꯩꯉꯣꯟꯗ ꯉꯁꯤꯇ ꯁꯤꯟꯅꯕꯤꯕꯅꯤ꯫ ꯄꯥꯕꯨꯡꯅ ꯑꯩꯕꯨ ꯑꯁꯨꯝꯅ ꯅꯨꯡꯁꯤꯕꯤꯔꯝꯒꯅꯤ ꯍꯥꯏꯕ ꯑꯩ ꯊꯥꯖꯔꯨꯗꯦ꯫ ꯄꯥꯕꯨꯡꯒꯤ ꯅꯨꯡꯁꯤꯕꯅ ꯁꯦꯡꯗꯣꯛꯄꯤꯗꯨꯅ ꯃꯣꯠꯂꯕ ꯂꯩꯈꯣꯝꯗꯒꯤ ꯊꯝꯕꯥꯜ ꯂꯩꯔꯥꯡ ꯑꯣꯜꯍꯟꯕꯤꯔꯦ ꯑꯩꯕꯨ꯫ ꯃꯪꯗꯨꯅꯇ ꯂꯩꯔꯝꯕ ꯑꯃꯝꯕ ꯅꯣꯡ ꯃꯀꯨꯝ ꯃꯊꯥ ꯐꯅ ꯑꯣꯏꯗꯨꯅꯁꯨ ꯑꯃꯨꯛꯇ ꯇꯥꯔꯛꯈꯤꯗ꯭ꯔꯕꯗ ꯈꯧꯒꯪꯅꯔꯕ ꯃꯥꯂꯦꯝ ꯑꯁꯦ ꯎꯐꯨꯜ ꯍꯧꯔꯕ ꯂꯩꯀꯪꯂꯥ ꯑꯣꯏꯔꯛꯂꯦ꯫ ꯂꯩꯀꯪꯂꯥꯗꯕꯨ ꯂꯩꯔꯥꯡ ꯊꯝꯕꯥꯜ꯫ ꯑꯩ ꯉꯁꯤꯗꯤ ꯇꯥꯏꯕꯪꯄꯥꯜ ꯑꯁꯤꯗꯒꯤ ꯑꯄꯥꯝꯕ ꯑꯃꯠꯇ ꯂꯩꯇ꯭ꯔꯦ꯫ ꯄꯨꯟꯁꯤꯒꯤ ꯌꯨꯝ ꯄꯥꯜꯂꯔꯣꯏ ꯍꯥꯏꯕꯒꯤ ꯐꯤꯔꯦꯞ ꯂꯧꯈ꯭ꯔꯦ꯫ ꯐꯤꯔꯦꯞ ꯑꯗꯨꯗꯤ ꯆꯞ ꯃꯥꯟꯅꯩ꯫ ꯑꯗꯨꯕꯨ ꯀꯅꯥꯅꯁꯨ ꯁꯣꯛꯄ ꯉꯝꯗ꯭ꯔꯕ ꯊꯋꯥꯏ ꯑꯃꯁꯨꯡ ꯊꯃꯣꯏꯗꯤ ꯅꯪꯒꯤ ꯑꯣꯏꯔꯤꯗꯅ꯫ ꯁꯦ, ꯁꯤꯃꯨꯛꯇ ꯂꯧꯁꯤꯟꯕꯤꯌꯨ꯫ ꯀꯔꯤꯅꯣ? ꯑꯩꯅ MCS ꯐꯪꯂꯕꯗꯤ ꯅꯉꯣꯟꯗ ꯄꯤꯒꯦ ꯈꯟꯈꯤꯕ ꯈꯨꯗꯣꯜꯄꯣꯠꯅꯦ꯫ ꯀꯔꯤ ꯈꯨꯗꯣꯜ? ꯐꯤꯅꯦ꯫ ꯀꯔꯤ ꯐꯤ? ꯂꯨꯍꯣꯡꯕ ꯅꯨꯃꯤꯠꯇꯒꯤꯅ ꯃꯉꯥꯅꯤ ꯆꯥꯛꯀꯧꯕ ꯐꯥꯎꯕ ꯅꯨꯄꯥꯅ ꯁꯦꯠꯄ ꯈꯨꯗꯩ ꯍꯪꯒꯥꯝ ꯃꯄꯥꯟ, ꯅꯨꯄꯤꯅ ꯁꯦꯠꯄ ꯈ꯭ꯋꯥꯡꯒꯤ ꯐꯅꯦꯛ ꯑꯅꯤꯗꯨꯅꯦ꯫ ꯃꯁꯤꯅ ꯎꯄꯨꯗ ꯄꯨꯟꯅ ꯂꯩꯕꯗ ꯅꯪ ꯑꯩ ꯄꯨꯟꯅ ꯂꯩꯃꯤꯟꯅꯔꯕꯅꯦ꯫ ꯋꯥꯔꯧꯕꯤꯅꯨ, ꯐꯤ ꯑꯗꯨ ꯑꯩ ꯂꯧꯕ ꯉꯝꯖꯔꯣꯏ꯫ ꯑꯗꯣꯝꯒꯤ ꯎꯄꯨꯗ ꯆꯦꯛꯁꯤꯟꯅ ꯊꯝꯕꯤꯌꯨ꯫ ꯑꯩꯒꯤ ꯂꯝꯆꯠ ꯅꯥꯏꯗꯕ ꯁꯥꯖꯠ ꯑꯗꯨꯒꯤꯗꯃꯛ ꯍꯧꯖꯤꯛꯁꯨ ꯑꯩꯕꯨ ꯋꯥꯔꯧꯕꯤꯔꯤꯕ꯭ꯔꯣ? ꯁꯤꯡꯒꯥꯔꯩ, ꯍꯧꯈꯤꯕ ꯊꯧꯗꯣꯛ ꯑꯗꯣ ꯑꯁꯦꯡꯕ ꯑꯆꯨꯝꯕ ꯅꯠꯇꯦ ꯍꯥꯏꯕꯁꯦ ꯑꯩꯒꯤ ꯅꯨꯡꯁꯤꯖꯔꯕ ꯑꯃꯠꯇ ꯉꯥꯏꯔꯕ ꯃꯔꯨꯞ, ꯂꯥꯏꯑꯣꯏꯈ꯭ꯔꯕ ꯅꯣꯡꯄꯣꯛꯇꯒꯤ ꯈꯪꯈꯤ꯫ ꯊꯧꯗꯣꯛ ꯑꯗꯨꯅ ꯑꯩꯕꯨ ꯀꯌꯥꯝ ꯌꯥꯝꯅ ꯋꯥꯔꯧꯔꯝꯂꯒꯗꯦ ꯈꯜꯂꯨꯕꯗ ꯂꯧꯖꯈꯤꯕ ꯐꯤꯔꯦꯞꯅꯤ꯫ ꯐꯤꯔꯦꯞ ꯑꯗꯨꯗꯤ ꯍꯣꯡꯕꯤꯒꯅꯨ꯫ ꯑꯗꯨꯕꯨ ꯑꯩꯅ ꯍꯥꯏꯖꯕꯁꯨ ꯈꯔ ꯇꯥꯕꯤꯌꯨ꯫ ꯅꯠꯇ꯭ꯔꯕꯗꯤ ꯅꯪꯅ ꯍꯥꯏꯕꯗꯒꯤ ꯑꯣꯏꯈꯤꯕ MCS ꯑꯩ ꯂꯧꯔꯣꯏ, ꯆꯤꯡꯈꯩ꯫ ꯍꯥꯏꯌꯨ ꯁꯤꯡꯒꯥꯔꯩ, ꯑꯩꯅ ꯆꯠꯂꯝꯗꯥꯏꯁꯤꯗ ꯅꯪꯒꯤ ꯑꯄꯥꯝꯕꯗꯣ ꯍꯥꯏꯌꯨ꯫ ꯅꯨꯃꯤꯠ ꯈꯨꯗꯤꯡꯒꯤ ꯆꯥꯛ ꯆꯥꯏ, ꯆꯥꯗꯦ, ꯊꯕꯛ ꯀꯥꯏ, ꯀꯥꯗꯦ ꯐꯣꯟ ꯇꯧꯕꯤꯔꯛꯎ꯫ ꯑꯩꯅꯁꯨ ꯅꯪꯅ ꯑꯩꯕꯨ ꯊꯤꯟꯕꯤꯈꯤꯕ ꯑꯍꯤꯡ ꯑꯗꯨꯗ ꯏꯟꯕꯤꯈꯤꯕ ꯐꯤ ꯑꯗꯨꯅ ꯀꯣꯛ ꯀꯨꯞꯂꯒ ꯐꯣꯟ ꯇꯧꯔꯛꯀꯅꯤ꯫ ꯎꯅꯕ ꯎꯅꯗꯕ ꯍꯥꯏꯕꯗꯨꯅ ꯊꯃꯣꯏ ꯑꯅꯤꯒꯤ ꯃꯔꯤꯅꯦ꯫ ꯍꯥꯏꯌꯨ, ꯅꯪ ꯑꯩꯒꯤ ꯐꯣꯟ ꯔꯤꯁꯤꯚ ꯇꯧꯒꯅꯤ ꯇꯧꯔꯣꯏ? ꯈꯨꯝꯃꯨ ꯆꯤꯡꯈꯩ, ꯅꯪ ꯑꯩꯒꯤ ꯐꯣꯟ ꯑꯣꯛꯀꯅꯤ ꯑꯣꯛꯑꯣꯏ? ꯍꯥꯏꯌꯨ꯫ ꯑꯣꯛꯀꯅꯤ꯫ ꯂꯥꯛꯂꯤꯕ ꯑꯩꯒꯤ ꯕꯔꯊꯗꯦꯗ ꯅꯪ ꯌꯥꯎꯗꯕ ꯌꯥꯔꯣꯏ꯫ ꯑꯩꯅ ꯐꯤꯖꯣꯜ ꯑꯁꯤ ꯁꯦꯠꯂꯒ ꯅꯪꯕꯨ ꯉꯥꯏꯔꯝꯒꯅꯤ꯫ ꯍꯥꯏꯌꯨ, ꯅꯪ ꯑꯩꯒꯤ ꯕꯔꯊꯗꯦ ꯌꯥꯎꯒꯅꯤ ꯌꯥꯎꯔꯣꯏ? ꯈꯨꯝꯃꯨ ꯆꯤꯡꯈꯩ, ꯅꯪ ꯑꯩꯒꯤ ꯕꯔꯊꯗꯦ ꯂꯥꯛꯀꯅꯤ ꯂꯥꯛꯑꯣꯏ? ꯍꯥꯏꯌꯨ ꯆꯤꯡ꯫ ꯑꯩ ꯁꯣꯏꯗꯅ ꯂꯥꯛꯀꯅꯤ꯫ ꯈꯨꯟꯒꯅꯤ ꯏꯈꯨꯠꯅ ꯆꯣꯏꯈ꯭ꯔꯕꯁꯨ ꯂꯩꯃꯥꯏꯗ ꯁꯦꯝꯒꯅꯤ ꯅꯁꯨ ꯆꯤꯟꯒꯅꯤ ꯅꯝꯗꯅ꯫ ꯁꯥꯟꯅꯕ ꯀꯨꯝꯍꯩ ꯂꯣꯏꯔꯦ, ꯃꯤꯌꯥꯝꯒꯤ ꯊꯧꯒꯜ꯫